ꯊꯥꯏꯅ ꯃꯃꯥꯡꯉꯩꯒꯤ ꯃꯇꯝꯗ ꯅꯤꯡꯊꯧ ꯀꯣꯅꯨꯡꯗꯒꯤ ꯌꯥꯝꯅ ꯂꯥꯞꯅ ꯂꯩꯕ ꯃꯐꯝ ꯑꯃꯗ ꯇꯣꯃꯥꯜ ꯀꯧꯕ ꯅꯨꯄꯥ ꯑꯃꯒ ꯏꯕꯦꯝꯆꯥ ꯀꯧꯕ ꯑꯃꯒ ꯃꯇꯩ ꯃꯅꯥꯎ ꯑꯃ ꯑꯣꯏꯅ ꯂꯩꯔꯝꯃꯤ꯫ ꯃꯈꯣꯏꯒꯤ ꯃꯆꯥ 5ꯅꯤ, ꯅꯨꯄꯥ 2 ꯑꯗꯨꯒ ꯅꯨꯄꯤ 3ꯒꯅꯤ꯫ ꯂꯥꯏꯔꯕ ꯏꯃꯨꯡ ꯑꯣꯏꯔꯕꯁꯨ ꯌꯥꯝꯅ ꯅꯨꯡꯁꯤ ꯆꯥꯟꯅꯅ ꯂꯩꯔꯝꯃꯤ꯫ ꯃꯃꯥ ꯃꯄꯥ ꯑꯃꯗꯤ ꯃꯆꯥꯁꯤꯡ ꯑꯗꯨ ꯄꯨꯟꯅ ꯅꯨꯡꯁꯤ ꯆꯥꯟꯅꯅ ꯍꯤꯡꯃꯤꯟꯅꯔꯝꯃꯤ꯫ ꯃꯌꯥꯝ ꯃꯔꯛꯇꯒꯤ ꯈ꯭ꯋꯥꯏꯗꯒꯤ ꯏꯇꯣꯟ ꯇꯣꯟꯕꯤꯅꯤ ꯂꯩꯃꯇꯣꯝꯕꯤ꯫ ꯃꯕꯨꯡ 2ꯅꯁꯨ ꯌꯥꯝꯅ ꯅꯨꯡꯁꯤꯅ ꯍꯣꯠꯅꯕꯤꯔꯝꯃꯤ, ꯃꯆꯦꯅꯁꯨ ꯑꯗꯨ ꯃꯉꯥꯏ꯫ ꯅꯣꯡꯃꯗꯤ ꯃꯃꯥꯅ ꯀꯩꯊꯦꯜ ꯀꯨꯝꯂꯛꯄꯗ ꯃꯈꯣꯏ ꯃꯆꯤꯜ ꯃꯅꯥꯎꯒꯤ ꯀꯕꯣꯛ 5 ꯂꯩꯔꯛꯂꯝꯃꯤ꯫ ꯃꯆꯥꯅꯨꯄꯥ ꯑꯍꯜ ꯑꯗꯨꯗꯤ ꯄ꯭ꯔꯞ ꯆꯥꯗꯨꯅ ꯂꯣꯏꯊꯣꯛꯈ꯭ꯔꯦ꯫ ꯃꯆꯜ ꯑꯇꯣꯝꯕꯤ ꯂꯩꯃꯇꯣꯝꯕꯤꯅ, "ꯗꯥꯗꯥ, ꯁꯦ ꯑꯩꯒꯤꯁꯦ ꯇꯪꯈꯥꯏ ꯑꯃ ꯆꯥꯔꯣ, ꯑꯩ ꯇꯪꯈꯥꯏ ꯑꯃ ꯆꯥꯔꯒꯦ." "ꯌꯥꯔꯅꯤ, ꯅꯪ ꯆꯥꯖꯔꯣ." "ꯌꯥꯗꯦ, ꯁꯤ ꯂꯧꯋꯣ." ꯑꯁꯤ ꯍꯥꯏꯔꯒ ꯃꯥꯒꯤ ꯀꯕꯣꯛ ꯇꯪꯈꯥꯏ ꯑꯃ ꯃꯈꯨꯠ ꯃꯆꯥ ꯑꯗꯨꯅ ꯐꯛꯂꯒ ꯃꯕꯨꯡꯗ ꯄꯤꯔꯝꯃꯤ꯫ ꯃꯆꯥꯁꯤꯡꯒꯤ ꯃꯇꯧ ꯎꯕꯗ ꯃꯃꯥ ꯃꯄꯥ ꯑꯅꯤꯗꯨ ꯌꯥꯝꯅ ꯍꯔꯥꯎꯖꯔꯝꯃꯤ꯫ ꯃꯇꯝꯅ ꯁꯨꯝ ꯍꯧꯈꯤꯕꯅ ꯃꯕꯨꯡꯁꯤꯡ ꯑꯗꯨ ꯄꯥꯈꯪ ꯄꯨꯡꯀꯛ ꯐꯥꯔꯛꯂꯦ꯫ ꯊꯕꯛ ꯁꯨꯕ ꯅꯣꯝꯕꯁꯨ ꯌꯥꯝꯅ ꯀꯜꯂꯤ꯫ ꯅꯣꯡꯃꯁꯨ ꯃꯕꯨꯡ ꯑꯅꯤꯗꯨ ꯂꯥꯡꯐꯩ ꯆꯠꯂꯨꯔꯒ ꯍꯜꯂꯛꯂꯝꯃꯤ꯫ "ꯏꯃꯥ, ꯕꯥꯕꯥ, ꯑꯩꯈꯣꯏ ꯂꯥꯛꯑꯦ." ꯃꯃꯥꯅ ꯆꯔꯨ ꯈꯔ ꯄꯨꯊꯣꯛꯇꯨꯅ ꯃꯩ ꯑꯣꯛꯊꯣꯛꯂꯦ꯫ ꯂꯩꯃꯇꯣꯝꯕꯤ ꯍꯔꯥꯎꯅ, "ꯇꯥꯆꯧ, ꯑꯩꯒꯤ ꯀꯔꯤ ꯂꯩꯔꯛꯀꯦ?" ꯃꯕꯨꯡ ꯑꯍꯜꯅ, "ꯁꯦ ꯏꯆꯜꯒꯤ ꯐꯖꯕ ꯏꯅꯐꯤ ꯑꯃ ꯂꯩꯔꯛꯑꯦ, ꯁꯤ ꯄꯥꯝꯕ꯭ꯔꯥ ꯌꯦꯡꯉꯨꯁꯦ." ꯌꯥꯝ ꯍꯔꯥꯎꯅ ꯐꯤꯗꯣ ꯂꯧꯔꯝꯃꯤ, ꯑꯗꯨꯒ ꯑꯃꯨꯛ ꯃꯕꯨꯡ ꯌꯥꯏꯃꯗ ꯑꯣꯟꯁꯤꯟꯗꯨꯅ, ꯗꯌꯥꯏꯗꯤ ꯀꯔꯤ ꯂꯩꯔꯛꯀꯦ?" ꯃꯆꯦ ꯑꯍꯜꯅ, "ꯃꯤꯒꯤꯗꯤ ꯃꯕꯨꯡ 2 ꯂꯩꯖꯕ ꯀꯥꯏꯁꯦ ꯑꯅꯤꯃꯛꯇꯒ ꯄꯣꯠ ꯇꯞꯄꯤꯀꯣ." ꯃꯌꯥꯝꯗꯣ ꯍꯔꯥꯎ ꯃꯊꯣꯏ ꯀꯥꯟꯅꯔꯤ꯫ ꯃꯕꯨꯡ ꯌꯥꯏꯃꯅ, "ꯁꯦ ꯏꯆꯜꯒꯤ ꯈꯨꯖꯤꯁꯦ ꯄꯥꯝꯕ꯭ꯔꯥ ꯄꯥꯝꯗꯕ꯭ꯔꯗꯤ ꯈꯪꯗꯦ, ꯑꯩꯗꯤ ꯂꯩꯕꯁꯨ ꯍꯩꯇꯦ." ꯃꯆꯜꯅ ꯌꯥꯝꯅ ꯄꯥꯝꯅ ꯂꯧꯈ꯭ꯔꯦ ꯈꯨꯖꯤ ꯑꯗꯨꯁꯨ꯫ ꯃꯆꯥꯅꯨꯄꯥ ꯑꯍꯜꯅ ꯃꯄꯥꯗ, "ꯕꯥꯕꯥ, ꯏꯃꯥ, ꯁꯤꯗꯒꯤꯗꯤ ꯈꯔ ꯄꯣꯊꯥꯕꯤꯔꯣ, ꯑꯩꯒ ꯌꯥꯏꯃꯒꯅ ꯂꯣꯏꯅ ꯍꯣꯠꯅꯔꯒꯗꯕꯅꯤ꯫ ꯑꯗꯨꯒ ꯌꯥꯝ ꯅꯨꯡꯉꯥꯏꯕ ꯄꯥꯎ ꯑꯃꯁꯨ ꯇꯝꯒꯦ. ꯑꯩꯈꯣꯏꯅ ꯅꯍꯥꯟ ꯑꯩꯈꯣꯏꯒꯤ ꯏꯪꯈꯣꯜꯒꯤ ꯃꯅꯥ ꯃꯁꯤꯡ ꯈꯔ ꯄꯨꯕꯗꯣ, ꯊꯪꯅꯕ ꯂꯩꯕꯥꯛꯇ ꯂꯂꯣꯟ ꯏꯇꯤꯛ ꯇꯧꯕ ꯑꯍꯜ ꯑꯃꯅ ꯃꯥ ꯑꯗꯨꯝ ꯂꯧꯒꯦ, ꯑꯋꯥꯃꯁꯨ ꯌꯥꯝꯅ ꯄꯤꯒꯦ ꯍꯥꯏꯔꯛꯑꯦ. ꯏꯪꯈꯣꯜꯒꯤ ꯄꯣꯠꯊꯣꯛꯁꯦ ꯌꯥꯝꯅ ꯄꯨꯊꯣꯛꯅꯕ ꯌꯥꯏꯃꯒ ꯑꯩꯈꯣꯏ 2 ꯀꯟꯅ ꯍꯣꯠꯅꯔꯒꯦ. ꯑꯗꯨꯒ ꯀꯣꯅꯨꯡꯒꯤ ꯃꯅꯥꯛꯇ ꯂꯩꯕ ꯀꯩꯊꯦꯜ ꯃꯆꯥꯗ ꯂꯂꯣꯟꯕ ꯑꯍꯜ ꯑꯗꯨꯒꯤ ꯄꯣꯠꯐꯝꯗ ꯄꯤꯅꯅꯕ." ꯃꯃꯥꯒ ꯃꯄꯥꯒꯅ, "ꯑꯗꯨꯗꯤ ꯌꯥꯝ ꯐꯩꯅꯤꯍꯦ, ꯑꯩꯈꯣꯏ ꯃꯌꯥꯝ ꯆꯪꯗꯅ ꯍꯣꯠꯅꯕ ꯍꯥꯏꯕꯗꯨꯅꯤ. ꯑꯗꯣ ꯏꯕꯨꯡꯉꯣ, ꯃꯅꯥ ꯃꯁꯤꯡꯗꯨꯕꯨ ꯃꯤ ꯑꯇꯩꯁꯨ ꯃꯥꯒꯤ ꯌꯨꯝꯗ ꯂꯣꯏꯅ ꯍꯧꯅꯔꯝꯒꯅꯤ. ꯅꯈꯣꯏꯅ ꯌꯣꯟꯒꯅꯤ ꯍꯥꯏꯔꯤꯕꯁꯤꯕꯨ ꯃꯤꯅꯕꯨ ꯂꯩꯕꯤꯒꯗ꯭ꯔꯥꯅꯦ?" ꯃꯆꯥꯅꯨꯄꯥ ꯑꯍꯜꯅ, "ꯕꯥꯕꯥ, ꯏꯃꯥ, ꯊꯪꯅꯕ ꯂꯩꯕꯥꯛ ꯃꯐꯝ ꯑꯌꯥꯝꯕ ꯏꯁꯤꯡ ꯏꯆꯥꯎ ꯊꯣꯛꯈꯤꯕꯅ ꯃꯅꯥ ꯃꯁꯤꯡ ꯏꯟꯁꯥꯡ ꯅꯥꯄꯤ ꯑꯃꯠꯇ ꯍꯧꯅꯗ꯭ꯔꯦ. ꯃꯐꯝ ꯈꯔꯗ ꯈꯖꯤꯛꯈꯛ ꯐꯪꯕ ꯅꯠꯇꯅ, ꯑꯗꯨꯅ ꯍꯧꯖꯤꯛꯇꯤ ꯂꯂꯣꯟꯕ ꯑꯍꯜꯁꯦ ꯃꯥꯒꯤ ꯃꯔꯤ ꯃꯇꯥ ꯊꯪꯅꯕ ꯂꯩꯕꯥꯛꯇ ꯂꯩ ꯍꯥꯏ. ꯑꯩꯈꯣꯏꯒꯤ ꯑꯣꯏꯅꯁꯨ ꯂꯥꯏꯕꯛ ꯌꯥꯝꯅ ꯐꯔꯕꯅꯦ ꯍꯥꯏꯅ ꯈꯜꯂꯦ ꯑꯩꯗꯤ. ꯏꯪꯈꯣꯜ ꯆꯥꯎꯏ, ꯂꯩꯍꯥꯎ ꯂꯩ, ꯑꯗꯨꯒ ꯂꯧꯕꯨꯛꯁꯨ ꯂꯩꯔꯤ. ꯃꯅꯥ ꯃꯁꯤꯡ ꯐꯧ ꯆꯦꯡꯁꯦ ꯍꯦꯛꯇ ꯐꯖꯅ ꯍꯣꯠꯅꯔꯒꯦ ꯈꯜꯂꯦ." ꯏꯃꯨꯡꯒꯤ ꯃꯤꯑꯣꯏ ꯄꯨꯝꯅꯃꯛꯁꯨ ꯌꯥꯝꯅ ꯂꯥꯏꯕꯛ ꯐꯕ ꯍꯥꯏꯕꯗꯣ ꯑꯣꯏꯔꯦ ꯈꯟꯗꯨꯅ ꯍꯔꯥꯎꯅꯔꯤ꯫ ꯑꯁꯨꯝꯅ ꯃꯈꯣꯏꯒꯤ ꯏꯪꯈꯣꯜꯗ ꯍꯥꯟꯅꯗꯒꯤ ꯍꯧꯖꯕ ꯃꯅꯥ ꯃꯁꯤꯡ ꯈꯔ ꯍꯥꯟꯅ ꯂꯂꯣꯟꯕ ꯑꯍꯜ ꯑꯗꯨꯗ ꯄꯤꯕ ꯍꯧꯔꯦ꯫ ꯃꯗꯨꯒꯤ ꯃꯃꯜ ꯃꯇꯤꯛ ꯆꯥꯅ ꯄꯤꯔꯝꯃꯤ꯫ ꯅꯣꯡꯃꯗꯤ ꯃꯕꯨꯡ 2ꯗꯨ ꯀꯩꯊꯦꯜ ꯀꯥꯔꯨꯔꯒ ꯍꯜꯂꯛꯄꯗ ꯃꯆꯟꯅꯨꯄꯤ 3 ꯑꯗꯨ ꯏꯪꯈꯣꯜꯒꯤ ꯅꯧꯅ ꯊꯥꯕ ꯄꯣꯠꯁꯤꯡ ꯑꯗꯨ ꯏꯁꯤꯡ ꯆꯥꯏꯗꯨꯅ ꯂꯩꯔꯝꯃꯤ꯫ ꯃꯕꯨꯡ ꯌꯥꯏꯃꯅ, "ꯅꯣꯏ 3ꯗꯤ ꯀꯩꯗꯧꯔꯤꯕ?" ꯂꯩꯃꯇꯣꯝꯕꯤꯅ, "ꯗꯌꯥꯏ, ꯏꯁꯤꯡ ꯆꯥꯏꯔꯤꯅꯦ. ꯅꯨꯡꯁꯥꯁꯤꯅ ꯂꯣꯏꯅ ꯈꯨꯏꯔꯦꯗꯅ ꯇꯦꯛꯈꯠꯅꯕ ꯏꯁꯤꯡ ꯆꯥꯏꯕꯤꯔꯤꯕ." ꯃꯕꯨꯡ ꯑꯍꯜꯅ ꯑꯃꯨꯛ ꯍꯥꯏꯔꯛꯏ, "ꯃꯔꯝ ꯃꯣꯛꯏꯗ, ꯌꯥꯔꯦ, ꯑꯩꯈꯣꯏ ꯉꯥꯏꯍꯥꯛ ꯂꯩꯔꯒ ꯆꯥꯏꯔꯒꯦ. ꯏꯁꯤꯡ ꯆꯥꯏꯁꯤꯟ 2ꯗꯪ ꯄꯨꯊꯣꯔꯛꯎꯁꯦ." "ꯍꯩꯉꯥꯟꯁꯨ ꯂꯩꯔꯛꯄꯅꯤ, ꯀꯕꯣꯛꯁꯨ, ꯁꯦ, ꯋꯥꯔꯝꯃꯅꯤ ꯆꯥꯔꯣ." ꯂꯩꯃꯇꯣꯝꯕꯤ ꯀꯕꯣꯛ ꯑꯃ ꯆꯥꯔꯒ ꯏꯁꯤꯡ ꯂꯧꯕ ꯆꯪꯈ꯭ꯔꯦ꯫ ꯃꯕꯨꯡ ꯌꯥꯏꯃꯅ ꯃꯆꯜ 2 ꯑꯗꯨꯗ, "ꯕꯦꯝꯃꯥ, ꯍꯌꯦꯡꯈꯩꯗꯤ ꯏꯪꯈꯣꯜꯒꯤ ꯊꯕꯛꯀꯅꯦ ꯁꯨꯕ ꯅꯣꯝꯕ ꯌꯥꯎꯒꯅꯨ. ꯐꯤꯗꯨꯝ ꯁꯥꯎ. ꯈꯨꯜꯒꯤ ꯂꯩꯁꯥꯕꯤ ꯃꯌꯥꯝ ꯃꯔꯛꯇꯒꯤ ꯈ꯭ꯋꯥꯏꯗꯒꯤ ꯍꯦꯟꯅ ꯍꯩꯕꯤ ꯐꯤ ꯁꯥꯕꯤ ꯑꯣꯏꯅꯅꯕ. ꯃꯤꯅ ꯏꯆꯜꯒꯤ ꯐꯤꯕꯨ ꯑꯣꯏꯔꯕꯗꯤ ꯄꯥꯝꯃꯤ ꯍꯥꯏꯅꯕ. ꯏꯟꯅꯐꯤꯒꯨꯝꯕꯗꯤꯅꯦ ꯑꯩꯈꯣꯏꯅ ꯂꯂꯣꯟꯕ ꯆꯠꯄꯗ ꯄꯨꯕꯤꯔꯁꯨ ꯑꯗꯨꯝ ꯌꯥꯅꯤꯅꯦ." ꯃꯆꯜ ꯅꯨꯄꯤ ꯑꯍꯜ ꯑꯗꯨꯅ, "ꯗꯌꯥꯏ, ꯋꯥꯗꯦꯗ. ꯏꯁꯤꯡ ꯆꯥꯏꯕꯕꯨ ꯀꯌꯥꯝ ꯋꯥꯕ ꯄꯣꯠꯅꯣ. ꯁꯨꯝꯕ ꯃꯆꯥ ꯃꯁꯨ ꯈꯔꯗꯤ ꯃꯇꯦꯡ ꯄꯥꯡꯅꯗ꯭ꯔꯗꯤ ꯀꯩꯅꯣ." ꯂꯩꯃꯇꯣꯝꯕꯤ ꯏꯁꯤꯡ ꯄꯨꯊꯣꯔꯛꯂꯒ, "ꯇꯥꯆꯧ, ꯗꯌꯥꯏ, ꯁꯦ ꯏꯁꯤꯡ. ꯑꯩꯁꯨ ꯐꯤ ꯁꯥꯕ ꯍꯩꯔꯦ. ꯑꯩꯅ ꯁꯥꯕ ꯐꯤꯗꯨꯁꯨ ꯄꯨꯕꯤꯌꯨꯀꯣ." ꯃꯕꯨꯡ ꯌꯥꯏꯃꯅ ꯅꯣꯛꯂꯒ, ꯐꯤ ꯁꯥꯕꯕꯨꯗꯤ ꯌꯥꯝ ꯍꯩꯗ, ꯂꯪ ꯇꯠꯂꯒ ꯁꯝꯕ ꯍꯩꯇꯕꯒꯤ ꯋꯥꯅꯤ, ꯅꯠꯇ꯭ꯔꯅꯦ?"
ꯃꯌꯥꯝꯗꯨ ꯋꯥ ꯂꯥꯎꯅ ꯅꯣꯛꯏ ꯂꯩꯃꯇꯣꯝꯕꯤ ꯁꯥꯎꯔꯞꯅ ꯏꯁ ꯃꯔꯨ ꯑꯣꯏꯔꯤꯁꯦ ꯀꯩꯅꯣꯕ ꯅꯠꯇꯦ ꯐꯤ ꯁꯥꯕꯗꯨꯔꯥ ꯂꯪ ꯁꯝꯕꯗꯨꯔꯣ ꯂꯪ ꯁꯝꯕꯗꯨꯗꯤꯅꯦ ꯑꯍꯩꯕ ꯑꯃꯗ ꯀꯧꯔꯒ ꯀꯣꯛ ꯁꯝꯍꯜꯂ ꯂꯣꯏꯔꯦ ꯐꯤ ꯁꯥꯕꯗꯨꯅꯤ ꯃꯔꯨ ꯑꯣꯏꯔꯤꯁꯦ ꯃꯃꯥꯡꯒꯤ ꯏꯅꯝꯃ ꯊꯦꯝꯕꯤꯗꯣ ꯂꯪ ꯇꯠꯄ ꯁꯝꯕ ꯌꯥꯝ ꯍꯩꯕꯅꯦ ꯐꯤ ꯁꯥꯕꯗꯤ ꯇꯜꯂꯤꯅꯤ ꯈꯪꯗꯦ ꯍꯩꯇ꯭ꯔꯤꯅꯤ ꯈꯪꯗे ꯁꯨꯛꯁꯥ ꯁꯥꯗꯕꯅꯦ ꯇꯟꯖꯥ ꯑꯗꯨꯗ ꯃꯃꯥꯅ ꯍꯩ ꯐꯖꯅ ꯍꯥꯏꯌꯨꯅꯤꯍꯦ ꯅꯕꯨꯡꯅ ꯍꯥꯏꯔꯤꯁꯦ ꯆꯨꯝꯂꯤꯕꯅꯤ ꯐꯤ ꯁꯥꯒꯦ ꯍꯥꯏꯔꯕꯗꯤ ꯂꯪ ꯇꯠꯄ ꯁꯝꯕ ꯐꯤ ꯀꯣꯠꯄ ꯂꯣꯏꯅ ꯍꯩꯕ ꯇꯥꯏ ꯀꯔꯤꯒꯨꯝꯕ ꯑꯁꯣꯏꯕ ꯑꯃ ꯌꯥꯎꯔꯛꯄꯗ ꯁꯦꯝꯕ ꯍꯩꯕ ꯇꯥꯏ ꯅꯪꯗꯤ ꯐꯤ ꯁꯥꯔꯒ ꯂꯪ ꯇꯠꯄ ꯈꯨꯗꯤꯡꯒꯤ ꯅꯆꯦ ꯀꯧꯔꯕꯗꯤ ꯀꯗꯥꯏꯗꯒꯤ ꯌꯥꯔꯗꯒꯦ ꯃꯃꯥꯅ ꯑꯁꯨꯝꯅ ꯉꯥꯡꯂꯛꯄꯁꯤꯗ ꯂꯩꯃꯇꯣꯟꯕꯤ ꯄꯦꯔꯤ ꯄꯦꯔꯤ ꯂꯨꯛꯊꯔꯒ ꯂꯩꯈ꯭ꯔꯦ ꯃꯗꯨ ꯎꯕꯗ ꯃꯕꯨꯡ ꯑꯍꯜꯅ ꯑꯁ ꯑꯩꯈꯣꯏ ꯃꯥꯁꯤꯗꯤꯕ ꯉꯥꯏꯍꯥꯛ ꯁꯨꯝ ꯐꯥꯒꯤ ꯇꯧꯅꯕꯁꯤꯕꯨ ꯑꯁꯦꯡꯕ ꯑꯣꯏꯅ ꯍꯦꯛꯇ ꯉꯥꯡꯉꯤ ꯑꯉꯥꯡꯁꯤꯗꯕꯨ ꯌꯥꯝ ꯑꯉꯥꯡ ꯑꯣꯏꯔꯤꯗ ꯑꯗꯨꯝ ꯍꯩꯖꯔꯛꯀꯅꯤ ꯃꯕꯨꯡ ꯌꯥꯏꯃꯅꯁꯨ ꯐꯥꯒꯤ ꯉꯥꯏꯍꯥꯛ ꯁꯨꯝ ꯇꯧꯕꯁꯤꯗ ꯑꯩꯈꯣꯏ ꯃꯥꯁꯤꯗꯤꯕ ꯃꯃꯥꯅ ꯑꯃꯨꯛ ꯍꯥꯏꯔꯛꯏ ꯀꯜꯂꯛꯏꯗꯀꯣ ꯃꯤꯒꯤꯗꯤ ꯃꯤꯆꯪ ꯆꯪꯕꯤꯅꯕ ꯌꯥꯝ ꯂꯩꯀꯣ ꯃꯄꯥꯗꯤ ꯅꯣꯛꯐꯦꯠ ꯇꯧꯗꯨꯅ ꯂꯩ ꯋꯥ ꯑꯝꯇ ꯍꯥꯏꯗꯦ ꯑꯁꯨꯝꯅ ꯍꯥꯟꯅꯗꯒꯤ ꯈꯔ ꯁꯥꯐꯔꯛꯂꯦ ꯃꯈꯣꯏꯒꯤ ꯏꯃꯨꯡ ꯑꯗꯨꯁꯨ ꯃꯆꯤꯜ ꯃꯅꯥꯎ ꯑꯅꯤꯗꯣ ꯂꯂꯣꯟꯕ ꯑꯍꯜ ꯑꯗꯨꯅꯁꯨ ꯌꯥꯝꯅ ꯂꯨꯅ ꯇꯧꯕꯤꯔꯝꯃꯤ ꯃꯈꯣꯏꯕꯨ ꯃꯆꯥꯒꯨꯝꯅ ꯌꯥꯝꯅ ꯂꯨꯅꯁꯨ ꯇꯧꯕꯤꯔꯝꯃꯤ ꯅꯣꯡꯃꯁꯨ ꯃꯅꯥ ꯃꯁꯤꯡ ꯃꯌꯥꯝ ꯑꯗꯨ ꯄꯨꯗꯨꯅ ꯂꯥꯛꯄꯗ ꯑꯍꯜ ꯑꯗꯨꯅ ꯏꯆꯥꯁꯥ ꯉꯁꯤꯗꯤ ꯏꯄꯥꯒꯤꯗ ꯆꯥꯛ ꯆꯥꯈ꯭ꯔꯁꯤꯒ ꯅꯣꯏꯁꯨ ꯂꯝ ꯂꯥꯞꯅ ꯂꯥꯛꯄꯒꯤ ꯋꯥꯔꯝꯂꯅꯤ ꯑꯃꯨꯛ ꯄ꯭ꯔꯞ ꯍꯟꯕꯗꯣ ꯋꯥꯅꯅꯕꯅꯤ ꯅꯆꯟꯅꯨꯄꯤꯒ ꯅꯃꯥꯒꯗꯅꯦ ꯆꯥꯛ ꯍꯥꯞꯄꯨ ꯍꯥꯏꯈ꯭ꯔꯕꯅꯤ ꯃꯆꯤꯜ ꯃꯅꯥꯎ ꯑꯅꯤꯗꯨꯁꯨ ꯍꯣꯏ ꯍꯥꯏꯗꯨꯅ ꯍꯔꯥꯎ ꯌꯥꯔꯦ ꯑꯁꯨꯝꯅ ꯆꯥꯕ ꯊꯛꯄ ꯂꯣꯏꯔꯒ ꯋꯥꯔꯤ ꯋꯥꯇꯥꯏ ꯉꯥꯏꯍꯥꯛ ꯁꯥꯔꯤꯉꯩ ꯃꯇꯝ ꯑꯗꯨ ꯊꯦꯡꯖꯤꯟꯈ꯭ꯔꯦ ꯍꯥꯏꯗꯨꯅ ꯃꯌꯨꯝꯗ ꯍꯜꯂꯛꯏ ꯃꯌꯨꯝ ꯍꯦꯛ ꯌꯧꯕꯒ ꯂꯩꯃꯇꯣꯝꯕꯤꯅ ꯇꯥꯆꯧ ꯇꯌꯥꯏ ꯀꯩꯅꯣ ꯉꯁꯤꯗꯤ ꯌꯥꯝ ꯊꯦꯡꯉꯤꯅ ꯀꯩꯗꯧꯕ ꯌꯥꯎꯔꯖꯥꯠꯅꯣꯅ ꯑꯩꯈꯣꯏꯗꯤ ꯈꯜꯂꯨꯔꯦ ꯃꯃꯥꯒ ꯃꯄꯥꯒꯅꯁꯨ ꯄꯥꯈꯠꯅ ꯍꯣꯏꯅꯦ ꯑꯩꯈꯣꯏꯗꯤ ꯄꯥꯈꯠꯂꯨꯔꯦꯅꯦ ꯀꯔꯤꯒꯤꯅꯣ ꯉꯁꯤꯗꯤ ꯅꯍꯥꯟꯈꯩꯒꯤ ꯃꯇꯝꯒ ꯃꯥꯟꯅꯗꯦꯅ ꯃꯕꯨꯡ ꯑꯅꯤꯅ ꯄꯥꯎꯈꯨꯝ ꯄꯤꯕ ꯅꯪꯗ꯭ꯔꯤꯉꯩꯗ ꯂꯩꯃꯇꯣꯝꯕꯤꯅ ꯍꯛꯆꯥꯡ ꯁꯦꯡꯗꯣꯛꯎꯔꯣ ꯆꯥꯛ ꯊꯥꯡꯗꯣꯔꯛꯑꯒꯦ ꯃꯆꯥꯅꯨꯄꯥ ꯑꯍꯜꯅ ꯃꯃꯥꯒ ꯃꯄꯥꯒꯗ ꯌꯦꯡꯗꯨꯅ ꯕꯥꯕꯥ ꯏꯃꯥ ꯀꯩꯁꯨ ꯊꯣꯏꯗꯣꯛꯄ ꯇꯧꯗꯦꯗ ꯑꯩꯈꯣꯏꯒꯤ ꯂꯂꯣꯟꯄꯣꯠ ꯄꯤꯅꯅꯕ ꯑꯍꯜ ꯑꯗꯨꯅ ꯉꯁꯤꯗꯤ ꯃꯈꯣꯏꯗ ꯑꯣꯏꯅ ꯆꯥꯛ ꯆꯥꯈ꯭ꯔꯁꯦꯗꯅ ꯆꯥꯛ ꯆꯥꯔꯛꯄ ꯑꯗꯨꯒꯤ ꯈꯔ ꯊꯦꯡꯈꯤꯕꯅꯤ ꯂꯩꯃꯇꯣꯝꯕꯤꯗꯨ ꯃꯊ꯭ꯋꯥꯏ ꯏꯅꯨꯡ ꯅꯨꯡꯉꯥꯏꯇꯅ ꯑꯗꯨꯗꯤ ꯆꯥꯛ ꯆꯥꯅꯤꯡꯉꯝꯃꯔꯣꯏꯀꯣ ꯃꯕꯨꯡ ꯌꯥꯏꯃꯅ ꯅꯣꯛꯐꯦꯠ ꯇꯧꯔꯒ ꯀꯔꯤ ꯏꯟꯖꯥꯡ ꯊꯣꯡꯒꯦ ꯂꯩꯃꯇꯣꯝꯕꯤ ꯋꯥꯔꯧꯔꯞ ꯇꯧꯅ ꯉꯔꯥꯡ ꯅꯨꯃꯤꯗꯥꯡꯗ ꯏꯟꯖꯥꯡ ꯍꯥꯎꯇꯦ ꯍꯥꯏꯕꯗꯨꯗ ꯉꯁꯤꯗꯤ ꯏꯕꯨꯡ ꯑꯅꯤꯅ ꯄꯥꯝꯖꯕ ꯉꯁꯥꯡꯒ ꯃꯣꯔꯣꯛ ꯑꯇꯦꯛꯄꯒ ꯊꯣꯡꯉꯤ ꯀꯩꯗꯧꯒꯦ ꯍꯥꯏꯅꯣ ꯅꯕꯨꯛ ꯊꯜꯂꯕꯗꯨꯕꯨ ꯆꯥꯁꯨ ꯆꯥꯔꯣꯏꯗꯕꯗ ꯍꯪꯕꯤꯔꯤꯗꯨꯕꯨ ꯃꯕꯨꯡ ꯑꯍꯜꯅ ꯑꯃꯨꯛ ꯍꯥꯏꯔꯛꯏ ꯑꯩꯈꯣꯏꯅ ꯆꯥꯔꯣꯏ ꯍꯥꯏꯈꯤꯕ꯭ꯔꯅꯦ ꯃꯤꯅ ꯆꯥꯛ ꯆꯥꯁꯤ ꯍꯥꯏꯔꯛꯄꯗꯨꯗ ꯅꯨꯡꯉꯥꯏꯔꯔꯣꯏ ꯈꯟꯗꯨꯅ ꯈꯔ ꯆꯥꯔꯛꯏ ꯃꯗꯨꯗ ꯊꯦꯡꯗꯣꯛꯈ꯭ರೆ ꯍꯥꯏꯕꯅꯤꯗ ꯆꯣ ꯄꯨꯊꯣꯔꯣ ꯆꯥꯛ ꯄꯨꯛꯀ ꯊꯜꯂꯛꯇꯦ ꯆꯥꯊꯣꯛꯑꯁꯤꯁꯦ ꯃꯕꯨꯡ ꯌꯥꯏꯃꯅꯁꯨ ꯑꯁꯦꯡꯕ ꯌꯨꯝꯗ ꯆꯥꯗ꯭ꯔꯤꯈꯩ ꯆꯥꯛꯁꯦ ꯄꯨꯛ ꯁꯨꯛꯊꯟ ꯊꯟꯗꯦ ꯑꯁꯨꯝꯅ ꯍꯔꯥꯎ ꯋꯥꯔꯤ ꯋꯥꯇꯥꯏ ꯁꯥꯗꯨꯅ ꯆꯥꯃꯤꯟꯅꯔꯦ ꯂꯂꯣꯟꯕ ꯑꯍꯜ ꯑꯗꯨꯒꯤ ꯌꯨꯝꯗꯁꯨ ꯃꯔꯛ ꯆꯠꯂꯤ ꯑꯗꯨꯒ ꯑꯌꯥꯝꯕꯗꯤ ꯀꯣꯅꯨꯡ ꯃꯅꯥꯛꯀꯤ ꯀꯩꯊꯦꯜ ꯃꯆꯥꯗ ꯇꯣꯏꯅ ꯂꯥꯛꯂꯕꯗꯤ ꯈꯪꯅ ꯆꯥꯟꯅꯕ ꯂꯩꯔꯛꯄ ꯍꯥꯏꯕꯁꯤ ꯍꯧꯅꯁꯥꯅꯤ ꯀꯩꯊꯦꯜ ꯃꯆꯥꯒꯤ ꯃꯅꯥꯛ ꯑꯗꯨꯋꯥꯏꯗꯒꯤ ꯁꯦꯟꯖꯥꯎ ꯄꯥꯏꯕ ꯅꯨꯄꯥ ꯑꯅꯤꯈꯛ ꯂꯩꯔꯝꯃꯤ ꯃꯈꯣꯏꯅ ꯂꯩꯃꯇꯣꯝꯕꯤꯒꯤ ꯃꯕꯨꯡ ꯑꯅꯤ ꯑꯗꯨꯒꯤ ꯃꯔꯝ ꯃꯣꯛꯄ ꯃꯇꯧ ꯑꯗꯨꯗ ꯌꯥꯝꯅ ꯅꯨꯡꯁꯤꯖꯔꯝꯃꯤ ꯅꯣꯡꯃꯗꯤ ꯑꯍꯜ ꯑꯅꯤ ꯑꯗꯨꯅ ꯂꯩꯃꯇꯣꯝꯕꯤ ꯍꯣꯏꯒꯤ ꯌꯨꯝꯗ ꯂꯥꯛꯂꯒ ꯃꯃꯥꯒ ꯃꯄꯥꯒ ꯎꯅꯔꯝꯃꯤ ꯑꯍꯜ ꯑꯅꯤꯗꯨꯒꯤ ꯃꯔꯛꯇꯒꯤ ꯑꯃꯅ ꯑꯩꯈꯣꯏꯅ ꯂꯥꯛꯆꯔꯤꯕꯁꯦ ꯁꯨꯝ ꯋꯥꯐꯝ ꯑꯃꯇ ꯇꯥꯟꯅꯖꯒꯦ ꯍꯥꯏꯗꯨꯅ ꯁꯨꯝꯗꯧꯕꯅꯤ ꯏꯇꯥꯎ ꯍꯥꯏꯅ ꯍꯦꯛꯇ ꯍꯥꯏꯖꯔꯛꯀꯦ ꯏꯇꯥꯎꯒꯤ ꯏꯆꯥꯅꯨꯄꯥ ꯑꯅꯤꯗꯣ ꯃꯣꯏꯁꯨ ꯂꯂꯣꯟꯄꯣꯠ ꯃꯅꯥ ꯃꯁꯤꯡꯅ ꯑꯌꯥꯝꯕ ꯄꯨꯊꯣꯛ ꯄꯨꯁꯤꯟꯕꯨꯗꯤ ꯇꯧꯏ ꯑꯗꯣ ꯑꯩꯈꯣꯏꯅ ꯑꯃꯨꯛ ꯆꯦꯡꯒꯨꯝꯕ ꯑꯗꯒꯤ ꯃꯃꯜ ꯌꯥꯝꯕ ꯄꯣꯠ ꯆꯩꯒꯨꯝꯕ ꯈꯔ ꯁꯨꯝ ꯂꯂꯣꯟꯕꯅꯤ ꯑꯗ ꯅꯨꯄꯥ ꯃꯆꯥ ꯑꯅꯤꯁꯦ ꯑꯩꯈꯣꯏꯒꯁꯨ ꯃꯔꯛꯇ ꯄꯨꯟꯁꯤ ꯍꯥꯏꯒꯦ ꯍꯥꯏꯗꯅ ꯂꯥꯛꯆꯕꯅꯤ ꯂꯩꯃꯇꯣꯝꯕꯤꯒꯤ ꯃꯄꯥꯅ ꯇꯥꯛꯄꯤꯔꯤꯕꯗꯣ ꯌꯥꯝꯅ ꯂꯥꯏꯕꯛ ꯐꯕꯅꯤ ꯑꯗꯣ ꯑꯩꯅꯗꯤ ꯀꯔꯤꯃꯇ ꯍꯥꯏꯕ ꯉꯝꯖꯗꯦ ꯏꯆꯥꯁꯤꯡꯗ ꯃꯈꯣꯏꯒꯤ ꯑꯄꯥꯝꯕꯗꯣ ꯍꯪꯖꯔꯛꯈꯤꯒꯦ ꯃꯣꯏꯅꯕꯨ ꯌꯥꯔꯒꯗꯤ ꯑꯩꯒꯤꯗꯤ ꯍꯥꯏꯅꯤꯡꯉꯥꯏ ꯀꯩꯁꯨ ꯂꯩꯇꯦꯗ ꯍꯧꯖꯤꯛꯇꯤ ꯃꯣꯏ ꯑꯅꯤꯁꯨ ꯃꯁꯥꯁꯨ ꯑꯃꯠꯇ ꯂꯩꯇꯦꯅꯦ ꯇꯧꯔꯤꯁꯦ ꯂꯧꯕꯨꯛꯇ ꯃꯅꯥ ꯃꯁꯤꯡ ꯍꯦꯛꯄ ꯆꯠꯈꯤ ꯃꯈꯣꯏ ꯍꯜꯂꯛꯂꯒ ꯑꯩ ꯁꯣꯏꯗꯅ ꯄꯥꯎ ꯇꯝꯂꯒꯦ ꯑꯁꯨꯝꯅ ꯉꯥꯏꯍꯥꯛ ꯋꯥꯔꯤ ꯋꯥꯇꯥꯏ ꯁꯥꯟꯅꯔꯕ ꯃꯇꯨꯡ ꯂꯥꯛꯂꯤꯕ ꯑꯍꯜ ꯑꯅꯤꯗꯨꯁꯨ ꯂꯩꯃꯇꯣꯝꯕꯤ ꯍꯣꯏꯗꯒꯤ ꯊꯣꯔꯛꯂꯦ ꯈꯔ ꯂꯥꯞꯊꯣꯛꯂꯒ ꯋꯥꯔꯤ ꯁꯥꯟꯅꯩ ꯑꯅꯤꯗꯨꯁꯨ ꯅꯨꯄꯥ ꯃꯆꯥ ꯑꯅꯤꯁꯦ ꯐꯅ ꯒ꯭ꯌꯥꯟ ꯇꯥꯕ ꯃꯥꯜꯂꯤ ꯑꯩꯈꯣꯏꯗꯤ ꯁꯅꯥ ꯂꯨꯄꯥ ꯐꯥꯎꯕ ꯀꯔꯕꯥꯔ ꯇꯧꯕꯅꯤꯅ ꯈꯔ ꯊꯃꯣꯏ ꯁꯦꯡꯕ ꯄꯥꯝꯃꯤ ꯑꯇꯣꯞꯄ ꯑꯍꯜ ꯑꯗꯨꯅ ꯑꯃꯨꯛ ꯍꯥꯏꯔꯛꯏ
ꯑꯗꯨꯅꯤ ꯏꯇꯥꯎ, ꯑꯩꯗꯤ ꯏꯆꯥꯅꯨꯄꯤꯕꯨ ꯄꯤꯔꯁꯤꯔ ꯈꯜꯂꯤꯕꯅꯤꯅꯦ. ꯃꯔꯝ ꯃꯣꯛꯄ ꯅꯨꯄꯥ ꯍꯥꯏꯕꯁꯦ ꯄꯥꯛꯅ ꯍꯦꯛꯇ ꯐꯪꯕ ꯅꯠꯇꯦ. ꯑꯗꯨꯅ ꯇꯟꯖꯥ ꯆꯥꯔꯤꯉꯩ ꯑꯩꯗꯤ ꯍꯦꯛꯇ ꯈꯨꯗꯣꯡꯆꯥꯕ ꯂꯧꯔꯒꯦ ꯈꯜꯂꯦ. ꯑꯍꯜ ꯑꯃꯅ ꯑꯃꯨꯛ ꯍꯥꯏꯔꯛꯏ. ꯍꯩꯁ, ꯅꯪꯒꯤ ꯋꯥꯗꯣ ꯌꯥꯝ ꯐꯩꯅꯦ. ꯅꯪꯗ ꯅꯠꯇꯦ, ꯑꯩꯒꯤꯁꯨ ꯏꯆꯥꯅꯨꯄꯤ ꯃꯁꯛ ꯐꯖꯕꯤ ꯑꯃ ꯂꯩ. ꯌꯥꯝ ꯊꯨꯅ ꯂꯨꯍꯣꯡꯊꯣꯛꯇꯕ ꯌꯥꯗꯦ. ꯑꯗꯨꯒ ꯑꯩꯈꯣꯏꯒ ꯃꯔꯤꯁꯨ ꯅꯛꯅꯔꯅꯤ. ꯑꯗꯨ ꯑꯣꯏꯔꯗꯤ ꯑꯩꯈꯣꯏꯒꯤ ꯂꯂꯣꯟꯕꯗꯁꯨ ꯃꯈꯣꯏꯅ ꯆꯥꯎꯅ ꯃꯇꯦꯡ ꯑꯣꯏꯔꯅꯤ. ꯍꯩꯁ, ꯑꯣꯟꯊꯣꯛꯅ ꯅꯨꯡꯉꯥꯏꯔꯦꯗ. ꯌꯥꯝ ꯊꯨꯅ ꯊꯕꯛꯇꯣ ꯑꯣꯟꯊꯣꯛꯇꯕ ꯌꯥꯗꯦ. ꯑꯗꯣ ꯉꯥꯏꯈꯣ ꯏꯇꯥꯎ, ꯅꯨꯄꯥ ꯃꯆꯥ ꯑꯅꯤꯗꯨꯒꯤ ꯋꯥꯗꯤ ꯑꯝꯇ ꯇꯥꯗ꯭ꯔꯤ. ꯅꯠꯇꯦꯅꯦ, ꯑꯩꯈꯣꯏꯅ ꯁꯣꯝꯗ ꯃꯣꯟꯗ꯭ꯔꯪ ꯁꯥꯟꯅꯕ ꯑꯣꯏꯅ ꯊꯣꯛꯑꯣꯏꯗ꯭ꯔꯣ? ꯑꯇꯣꯞꯄ ꯑꯍꯜ ꯑꯗꯨꯅ ꯍꯥꯏꯔꯛꯏ. ꯍꯦꯔꯥ, ꯍꯦꯟꯅ ꯑꯋꯥꯃꯜ ꯐꯪꯒꯗꯕ ꯂꯂꯣꯟꯕꯔꯣꯝꯗ ꯆꯠꯄ ꯍꯥꯏꯕꯁꯦ ꯃꯤꯄꯨꯝ ꯈꯨꯗꯤꯡꯃꯛꯅ ꯄꯥꯝꯅꯔꯤꯕꯅꯤ, ꯐꯪꯗꯕꯒꯤ ꯋꯥꯅꯤ. ꯏꯇꯥꯎ, ꯀꯩꯁꯨ ꯍꯦꯟꯖꯤꯟꯅ ꯈꯜꯂꯨꯅꯨ. ꯑꯩꯅ ꯍꯥꯏꯕ ꯊꯥꯖꯧꯅꯤ ꯏꯇꯥꯎ. ꯑꯍꯜ ꯑꯅꯤꯗꯨ ꯌꯥꯝꯅ ꯃꯣꯟꯗꯥ ꯅꯨꯡꯉꯥꯏꯅ ꯋꯥꯔꯤ ꯁꯥꯔꯗꯨꯅ ꯆꯠꯃꯤꯟꯅꯈ꯭ꯔꯦ. ꯁꯣꯝꯗꯁꯨ ꯂꯩꯃꯇꯣꯝꯕꯤꯒꯤ ꯃꯕꯨꯡ ꯑꯅꯤꯗꯨ ꯍꯦꯛ ꯍꯜꯂꯛꯄꯒ ꯉꯁꯥꯏꯒꯤ ꯋꯥꯔꯤꯁꯤꯡ ꯑꯗꯨ ꯂꯣꯏꯅ ꯇꯝꯂꯦ. ꯃꯃꯥ ꯃꯄꯥꯅꯁꯨ ꯑꯆꯧꯕ ꯂꯂꯣꯟꯕꯔꯣꯝꯗ ꯌꯥꯎꯕꯅ ꯐꯒꯅꯤ ꯍꯥꯏꯔꯦ. ꯑꯗꯨꯒ ꯍꯥꯟꯅ ꯌꯥꯎꯔꯝꯕ ꯃꯅꯥ ꯃꯁꯤꯡꯒꯤ ꯊꯕꯛ ꯑꯗꯨꯁꯨ ꯃꯤꯔꯥꯏꯕ ꯌꯥꯗꯦ ꯍꯥꯏꯗꯨꯅ ꯐꯖꯅ ꯁꯤꯟꯅꯔꯦ ꯃꯆꯥꯅꯨꯄꯥ ꯑꯅꯤꯗ. ꯑꯁꯨꯝꯅ ꯃꯇꯝ ꯈꯔ ꯍꯧꯈ꯭ꯔꯦ. ꯂꯩꯀꯥꯏꯒꯤ ꯃꯤꯑꯣꯏꯁꯤꯡꯅꯁꯨ ꯂꯩꯃꯇꯣꯝꯕꯤ ꯍꯣꯏꯒꯤ ꯏꯃꯨꯡ ꯑꯁꯤ ꯀꯂꯛ ꯈꯝꯕꯟꯕ ꯍꯥꯏꯕꯗꯨ ꯑꯣꯏꯔꯦ. ꯅꯣꯡꯃ ꯂꯩꯀꯥꯏꯒꯤ ꯅꯨꯄꯤ ꯈꯔꯅ ꯂꯩꯃꯇꯣꯝꯕꯤ ꯍꯣꯏꯗ ꯃꯅꯥ ꯃꯁꯤꯡ ꯂꯩꯕ ꯂꯥꯛꯂꯝꯃꯤ. ꯅꯨꯄꯤ ꯑꯃꯅ ꯂꯩꯃꯇꯣꯝꯕꯤꯒꯤ ꯃꯃꯥꯗ, ꯏꯅꯝꯃ, ꯅꯣꯏꯗꯤ ꯅꯔꯥꯏꯕꯛ ꯑꯣꯟꯊꯣꯛꯅ ꯐꯈ꯭ꯔꯦꯗ. ꯅꯆꯥꯅꯨꯄꯥ ꯑꯅꯤꯈꯛ ꯄꯣꯛꯄꯗꯣ ꯀꯌꯥꯗ ꯃꯔꯝ ꯃꯣꯛꯏꯕꯅꯣ ꯌꯦꯡꯉꯨꯅꯦ. ꯃꯣꯏꯅ ꯐꯔꯕꯅꯤꯅ ꯏꯅꯝꯃ ꯍꯣꯏꯁꯨ ꯂꯣꯏꯅ ꯅꯨꯡꯉꯥꯏꯅ ꯂꯩꯔꯦ. ꯍꯩꯃ, ꯅꯪꯒꯤꯁꯨ ꯅꯆꯥꯅꯨꯄꯥꯗꯣ ꯑꯗꯨ ꯃꯔꯝ ꯃꯣꯛꯏꯗꯨꯗꯤ? ꯍꯣꯅꯦ, ꯏꯄꯥꯝꯂꯣꯝꯗ ꯑꯩꯈꯣꯏ ꯏꯕꯨꯡꯒꯤ ꯃꯆꯥꯅꯨꯄಾ ꯃꯔꯤꯗꯣ ꯃꯔꯤꯃꯛ ꯃꯊꯣꯡ ꯑꯃꯠꯇ ꯆꯥꯗꯦ. ꯃꯊꯥ ꯁꯥꯕꯅ ꯑꯁ ꯑꯩꯗꯤ ꯇꯜꯂꯤꯗ. ꯂꯩꯃꯇꯣꯝꯕꯤꯒꯤ ꯃꯃꯥꯅ, ꯍꯩꯃ, ꯀꯩꯅꯣꯅꯦ ꯍꯥꯏꯔꯤꯁꯤꯕꯣ? ꯀꯩꯗꯧꯕ ꯌꯥꯎꯔꯒꯦ? ꯑꯣ, ꯏꯌꯥ ꯅꯨꯄꯥ ꯑꯍꯜꯗꯨꯅꯅꯦ, ꯅꯨꯄꯤ ꯑꯃ ꯅꯨꯃꯤꯗꯥꯡ ꯋꯥꯏꯔꯝꯗ ꯐꯤꯕꯨꯟ ꯅꯝꯃꯒ ꯐꯥꯔꯨꯗꯅ ꯏꯃꯥꯏꯄꯦꯝꯃ ꯃꯌꯥꯝ ꯆꯪꯗꯅ ꯐꯨꯕꯤꯗꯅ ꯍꯧꯖꯤꯛ ꯐꯥꯎꯕ ꯐꯠꯇ꯭ꯔꯤ. ꯌꯥꯏꯃꯗꯨꯅꯅꯦ ꯇꯣꯅꯥꯟꯕ, ꯊꯕꯛ ꯑꯃꯠꯇ ꯁꯨꯗꯦ. ꯑꯍꯥꯎꯕꯅ ꯆꯥꯅꯤꯡꯉꯤꯕ. ꯑꯁ ꯑꯩꯗꯤ ꯇꯜꯂꯤꯗ. ꯑꯇꯣꯝꯕ ꯑꯅꯤꯗꯨꯅꯅꯦ ꯅꯨꯃꯤꯗꯥꯡꯗ ꯃꯤꯒꯤ ꯌꯨꯝꯗ ꯁꯒꯨꯟ ꯇꯧꯔꯨꯕꯒꯤ ꯑꯗꯨꯁꯨꯅꯦ ꯃꯌꯥꯝ ꯆꯪꯗꯅ ꯐꯨꯕꯤꯗꯅ ꯁꯣꯏꯅꯥꯏꯗꯦꯗ ꯈꯥꯛꯏ. ꯃꯃꯥꯏ ꯃꯃꯤꯠꯇꯣ ꯄꯨꯡꯄꯣꯞ ꯄꯣꯞꯄꯦ. ꯏꯍꯦ, ꯑꯉꯥꯡ ꯑꯣꯏꯔꯤ ꯇꯧꯔꯤꯅꯤꯗ. ꯈꯔ ꯂꯩꯔꯒꯅꯦ ꯑꯗꯨꯝ ꯐꯖꯔꯛꯀꯅꯤ. ꯑꯁ ꯀꯗꯥꯏꯗꯒꯤ ꯐꯔꯛꯄꯅꯣꯗ ꯏꯅꯝꯃ. ꯑꯩꯈꯣꯏ ꯇꯥꯗꯒ ꯏꯅꯝꯃꯒꯗꯨꯗꯤꯅꯦ ꯃꯤꯃꯥꯡ ꯐꯝꯃꯤ. ꯏꯀꯥꯏꯕꯅ ꯃꯄꯥꯟꯒꯅꯦ ꯅꯤꯡꯊꯤ ꯅꯨꯡꯉꯥꯏꯅ ꯊꯣꯛꯄ ꯉꯝꯗ꯭ꯔꯦꯗꯅ. ꯈꯪꯗꯦꯗ, ꯃꯣꯏꯒꯤ ꯈꯟꯕꯗ ꯑꯩ. ꯂꯥꯛꯃꯤꯟꯅꯕ ꯑꯃꯗꯨꯅ ꯃꯈꯥ ꯁꯝꯊꯔꯛꯏ. ꯏꯆꯦ ꯍꯣꯏꯒꯤꯗꯤ ꯌꯦꯡꯉꯨ, ꯈꯨꯜ ꯑꯁꯤꯗ ꯅꯤꯡꯊꯧꯒ ꯆꯞ ꯃꯥꯟꯅꯔꯦꯗꯅ. ꯏꯆꯥ ꯅꯨꯄꯤ ꯑꯣꯏꯒꯦꯔꯥ ꯅꯨꯄꯥ ꯑꯣꯏꯒꯦꯔꯥ, ꯏꯆꯥ ꯐꯕ ꯍꯥꯏꯕꯁꯦ ꯃꯃꯥ ꯃꯄꯥ ꯑꯣꯏꯕ ꯑꯩꯈꯣꯏꯒꯤꯗꯤ ꯋꯥꯈꯜ ꯌꯥꯝꯅ ꯅꯨꯡꯉꯥꯏꯕꯅꯤ. ꯑꯁꯨꯝꯅ ꯋꯥꯔꯤ ꯋꯥꯇꯥꯏ ꯉꯥꯏꯍꯥꯛ ꯁꯥꯟꯅꯔꯕ ꯃꯇꯨꯡꯗ ꯃꯈꯣꯏꯁꯨ ꯆꯠꯈ꯭रे꯫ ꯅꯨꯃꯤꯗꯥꯡꯗꯨ ꯆꯥꯛ ꯏꯁꯤꯡ ꯆꯥꯕ ꯂꯣꯏꯔꯕ ꯃꯇꯨꯡꯗ ꯂꯩꯃꯇꯣꯝꯕꯤꯒꯤ ꯃꯕꯨꯡ ꯑꯍꯜꯅ, ꯕꯥꯕꯥ, ꯏꯃꯥ, ꯑꯩꯈꯣꯏ ꯑꯅꯤ ꯃꯇꯝ ꯈꯔꯗꯤ ꯈꯔ ꯂꯥꯞꯅ ꯆꯠꯄ ꯇꯥꯔꯤ. ꯊꯥ ꯑꯃꯃꯨꯛ ꯑꯗꯨꯃꯥꯏꯅ. ꯑꯗꯨꯅ ꯐꯧ ꯆꯦꯡ ꯋꯥꯅꯅꯕ ꯑꯗꯒꯤ ꯏꯃꯨꯡꯒꯤ ꯑꯔꯩ ꯂꯩꯇ ꯁꯤꯖꯤꯟꯅꯅꯕ ꯁꯅꯥ ꯂꯨꯄꯥ ꯈꯔꯁꯦ ꯃꯁꯤ ꯊꯅꯝꯃꯒꯦ. ꯑꯗꯨꯒ ꯑꯩꯈꯣꯏꯁꯨ ꯑꯥꯗ ꯀꯣꯅꯨꯡ ꯃꯅꯥꯛꯇ ꯌꯨꯝꯐꯝ ꯑꯃꯁꯨ ꯌꯦꯡꯕꯅꯤ. ꯑꯩꯈꯣꯏꯅ ꯍꯦꯛ ꯍꯜꯂꯛꯄꯒ ꯃꯗꯨ ꯆꯞ ꯆꯥꯅ ꯍꯥꯏꯅꯔꯒ ꯑꯩꯈꯣꯏꯁꯨ ꯑꯥꯗ ꯍꯣꯡꯂꯁꯦ. ꯏꯃꯥ, ꯀꯣꯅꯨꯡ ꯃꯅꯥꯛꯀꯤ ꯄꯨꯟꯁꯤ ꯃꯍꯤꯡ ꯑꯗꯨꯁꯨ ꯑꯃꯨꯛ ꯌꯦꯡꯉꯁꯦ. ꯃꯐꯝꯁꯤꯗꯁꯨ ꯃꯔꯛ ꯃꯔꯛ ꯂꯥꯛꯁꯦ. ꯏꯕꯨꯡꯉꯣ, ꯅꯣꯏꯒꯤ ꯑꯅꯧꯕ ꯑꯍꯜ ꯑꯅꯤꯗꯨꯗꯤ ꯃꯕꯨꯡ ꯃꯄꯥꯎ ꯐꯕ꯭ꯔꯥ? ꯀꯝꯗꯧꯏ? ꯃꯆꯥꯅꯨꯄꯥ ꯌꯥꯏꯃꯅ, ꯏꯃꯥ, ꯌꯥꯝ ꯐꯩ. ꯍꯌꯦꯡ ꯆꯠꯇꯣꯏꯁꯤꯁꯨ ꯑꯋꯥꯃꯜ ꯍꯦꯟꯅ ꯄꯤꯔꯤ. ꯌꯥꯝ ꯐꯩꯗ. ꯍꯥꯟꯅꯒꯤ ꯃꯅꯥ ꯃꯁꯤꯡꯗꯣ ꯑꯗꯨꯗꯒꯤꯗꯤ ꯍꯟꯗꯛꯀꯤ ꯆꯦꯡ ꯆꯥꯛꯀꯤꯁꯤꯅ ꯀꯥꯟꯅꯕ ꯌꯥꯝꯅ ꯍꯦꯜꯂꯤ. ꯑꯁꯨꯝꯅ ꯋꯥꯔꯤ ꯁꯥꯟꯅꯔꯝꯃꯤ. ꯃꯌꯥꯝꯗꯣ ꯌꯥꯝꯅ ꯍꯔꯥꯎꯅꯔꯦ. ꯃꯊꯪꯒꯤ ꯅꯨꯃꯤꯠꯇ ꯂꯩꯃꯇꯣꯝꯕꯤꯒꯤ ꯃꯕꯨꯡ ꯑꯅꯤꯗꯣ ꯑꯊꯥꯞꯄ ꯃꯐꯝꯗ ꯂꯂꯣꯟꯕ ꯆꯠꯈ꯭रे꯫ ꯁꯣꯝꯗꯁꯨ ꯐꯧ ꯆꯦꯡ ꯂꯂꯣꯟꯕ ꯑꯍꯜ ꯑꯅꯤ ꯑꯗꯨꯁꯨ ꯀꯨꯞꯅ ꯋꯥ ꯈꯟꯅꯔꯤ꯫ ꯑꯍꯜ ꯑꯃꯅ, ꯏꯇꯥꯎ, ꯑꯩꯗꯤ ꯅꯨꯄꯥ ꯃꯆꯥ ꯑꯅꯤꯁꯦ ꯃꯔꯝꯁꯨ ꯌꯥꯝꯅ ꯃꯣꯛꯏ. ꯍꯧꯖꯤꯛꯇꯤ ꯑꯩꯈꯣꯏꯒꯤ ꯀꯔꯕꯥꯔ ꯑꯁꯤꯗ ꯌꯥꯎꯕꯗꯒꯤ ꯃꯈꯣꯏꯁꯨ ꯐꯖꯅꯗꯤ ꯀꯥꯟꯅꯔꯦ. ꯑꯗꯨꯅ ꯃꯤꯅ ꯍꯥꯟꯗ꯭ꯔꯤꯉꯩꯗ ꯍꯟꯗꯛꯀꯤ ꯆꯠꯈꯤꯕ ꯈꯣꯡꯆꯠ ꯑꯗꯨ ꯍꯦꯛ ꯍꯜꯂꯛꯄꯒ ꯏꯆꯥꯅꯨꯄꯤꯁꯦ ꯍꯦꯛꯇ ꯆꯦꯜꯍꯜꯂꯒꯦ ꯈꯜꯂꯤ꯫ ꯑꯇꯣꯞꯄ ꯑꯃꯗꯨꯁꯨ ꯅꯣꯛꯐꯦꯠ ꯇꯧꯔꯒ, ꯃꯗꯨꯃꯛꯅꯤ ꯑꯩꯅ ꯈꯜꯂꯤꯕꯁꯤꯁꯨ. ꯑꯩꯈꯣꯏꯒꯤ ꯏꯆꯥꯅꯨꯄꯥ ꯑꯣꯏꯗꯅ ꯏꯃꯧ ꯅꯨꯄꯤ ꯍꯥꯏꯕ ꯆꯠꯀꯅꯤ ꯍꯥꯏꯕꯁꯨ ꯅꯠꯇ꯭ꯔꯦꯗ. ꯏꯆꯥꯅꯨꯄꯤ ꯄꯣꯛꯂꯨꯔꯕꯅꯤꯅ
ꯆꯦꯜꯍꯟꯕ ꯅꯠꯇꯅ ꯎꯄꯥꯏ ꯂꯩꯇ꯭ꯔꯦ꯫ ꯑꯇꯣꯞꯄ ꯑꯍꯜ ꯑꯗꯨꯅꯁꯨ ꯅꯣꯛꯂꯒ ꯏꯇꯥꯎ ꯑꯩꯈꯣꯏ ꯑꯅꯤꯁꯦ ꯑꯣꯟꯊꯣꯛꯅ ꯋꯥꯈꯜꯂꯣꯟ ꯃꯥꯟꯅꯅ ꯈꯟꯈ꯭ꯔꯦꯗꯀꯣ꯫ ꯑꯗꯣ ꯏꯇꯥꯎꯒꯤ ꯋꯥꯈꯜꯂꯣꯟꯗꯤ ꯀꯔꯝꯕꯅꯣ? ꯌꯥꯑꯣꯡ ꯏꯜꯍꯟꯒꯗꯧꯔꯤꯕ꯭ꯔꯥ ꯅꯠꯇ꯭ꯔꯒ ꯁ꯭ꯋꯥꯏꯗ ꯊꯝꯕꯤꯒꯗ꯭ꯔꯥ? ꯑꯇꯣꯞꯄ ꯑꯍꯜ ꯑꯗꯨꯅ ꯋꯥꯈꯜ ꯍꯥꯏꯐꯦꯠ ꯈꯜꯂꯒ ꯑꯩꯒꯤ ꯑꯣꯏꯅꯗꯤ ꯌꯥꯍꯣꯡꯏꯜꯍꯟꯕꯗꯤ ꯄꯥꯝꯗꯦ꯫ ꯑꯥꯗ ꯅꯨꯄꯥ ꯃꯌꯨꯝꯗ ꯑꯗꯨꯝ ꯂꯩꯖꯁꯅꯨ꯫ ꯃꯌꯨꯝ ꯃꯀꯩꯁꯨ ꯐꯖꯅ ꯏꯆꯥꯅ ꯂꯩꯕꯗ ꯅꯨꯡꯉꯥꯏꯅꯕ ꯁꯦꯝꯖꯤꯟꯕꯤꯔꯒ ꯂꯣꯏꯔꯦ꯫ ꯑꯇꯣꯞꯄ ꯑꯍꯜ ꯑꯗꯨꯅ ꯑꯃꯨꯛ ꯍꯥꯏꯔꯛꯏ ꯃꯗꯨꯁꯨ ꯌꯥꯏ꯫ ꯑꯗꯨꯕꯨ ꯑꯩꯗꯤ ꯏꯆꯥꯅꯨꯄꯤꯗ ꯍꯪꯈꯤꯅꯤ꯫ ꯃꯇꯝꯗꯤ ꯁꯨꯝ ꯍꯧꯈꯤ꯫ ꯅꯣꯡꯃ ꯅꯣꯡꯃꯒꯤ ꯊꯥ ꯑꯃ ꯐꯥꯖꯤꯜꯂꯛꯀꯗꯧꯔꯦ꯫ ꯁꯣꯝꯗ ꯂꯩꯃꯇꯣꯝꯕꯤꯗꯤ ꯃꯕꯨꯡꯁꯤꯡ ꯍꯜꯂꯛꯀꯅꯤ ꯍꯥꯏꯗꯨꯅ ꯍꯔꯥꯎꯔꯤ꯫ ꯏꯆꯦ ꯍꯜ, ꯀꯩ ꯏꯟꯖꯥꯡ ꯊꯣꯡꯗꯣꯏꯅꯣ? ꯑꯩ ꯁꯦꯝꯕ ꯌꯥꯎꯕꯤꯒꯦ꯫ ꯍꯪꯒꯥꯝ ꯑꯣꯏꯅ ꯊꯣꯡꯉꯒꯦ꯫ ꯂꯩꯃꯇꯣꯝꯕꯤꯅ ꯏꯆꯦ ꯌꯥꯏ, ꯑꯩ ꯏꯟꯖꯥꯡ ꯁꯦꯝꯕ ꯂꯣꯏꯔꯒ ꯐꯤ ꯁꯥꯕꯤꯗꯣꯏꯅꯦ꯫ ꯃꯆꯦ ꯌꯥꯏꯃꯅ ꯅꯣꯛꯐꯦꯠ ꯇꯧꯔꯒ ꯏꯁ ꯌꯥꯝ ꯃꯔꯝ ꯃꯣꯛꯈꯠꯂꯛꯏꯗ꯫ ꯑꯩꯗꯤ ꯃꯔꯝ ꯈꯪꯉꯤ꯫ ꯍꯣ ꯐꯤ ꯁꯥꯗ꯭ꯔꯕꯁꯨꯅꯦ, ꯏꯟꯁꯥꯡ ꯁꯦꯝꯕ ꯌꯥꯎꯗ꯭ꯔꯕꯁꯨ ꯅꯪꯕꯨꯗꯤ ꯑꯗꯨꯝ ꯃꯔꯝ ꯃꯣꯛꯑꯦ ꯍꯥꯏꯗꯅ ꯏꯅꯥꯎꯅ ꯍꯦꯟꯅ ꯑꯍꯥꯎ ꯑꯊꯨꯝ ꯐꯪꯗꯧꯕ ꯂꯩꯔꯗꯨꯗꯤ꯫ ꯂꯩꯃꯇꯣꯝꯕꯤ ꯅꯣꯛꯅꯤꯡꯕ ꯈꯥꯡꯕꯒꯤ ꯃꯆꯤꯟ ꯑꯗꯣ ꯆꯤꯡꯂꯞ ꯇꯧꯔꯒ ꯏꯁ ꯃꯇꯦꯡ ꯄꯥꯡꯕꯤꯒꯦ ꯇꯧꯕꯅꯤ ꯀꯩꯅꯣ꯫ ꯍꯣ ꯌꯥꯖꯔꯦ, ꯈꯪꯖꯔꯦ꯫ ꯊꯥ ꯑꯃ ꯈꯔꯗꯤ ꯍꯦꯜꯂꯛꯂꯤ꯫ ꯂꯩꯃꯇꯣꯝꯕꯤ ꯌꯥꯝꯅ ꯈꯧꯔꯥꯡꯅ ꯃꯕꯨꯡꯁꯤꯡꯕꯨ ꯉꯥꯏꯖꯔꯤ꯫ ꯂꯥꯡꯇꯛꯅꯅ ꯃꯃꯥꯗ ꯍꯪꯖꯩ, ꯏꯃꯥ, ꯑꯩꯈꯣꯏ ꯇꯥꯆꯧꯒ ꯇꯌꯥꯏꯒꯗꯣ ꯍꯜꯂꯛꯇꯧ ꯀꯌꯥꯝ ꯋꯥꯠꯂꯤꯖꯥꯠꯅꯣ? ꯊꯥ ꯑꯃꯒꯤ ꯈꯣꯡꯆꯠꯅꯤ ꯍꯥꯏꯕ ꯅꯠꯇ꯭ꯔꯕ? ꯍꯩ ꯇꯧꯍꯩꯗꯦ, ꯑꯗꯨꯃꯥꯏꯅ ꯍꯥꯏꯒꯅꯨ ꯍꯥꯏꯕꯅꯤꯅꯦ ꯅꯪꯕꯣ꯫ ꯑꯗꯨꯝ ꯍꯟꯖꯔꯛꯀꯅꯤ꯫ ꯂꯝ ꯆꯠꯈꯤꯕ ꯃꯤꯅ ꯍꯜꯂꯛꯇ꯭ꯔꯤꯉꯩꯗ ꯑꯗꯨꯃꯥꯏꯅ ꯍꯥꯏꯕ ꯐꯠꯇꯦ ꯍꯥꯏꯔꯒ꯫ ꯅꯨꯃꯤꯠ ꯈꯔꯅꯤꯒꯤ ꯃꯇꯨꯡꯗ ꯂꯩꯃꯇꯣꯝꯕꯤꯒꯤ ꯃꯕꯨꯡ ꯑꯅꯤꯃꯛ ꯅꯨꯄꯤ ꯆꯦꯜꯂꯛꯂꯦ ꯍꯥꯏꯗꯨꯅ ꯃꯌꯨꯝꯗ ꯌꯥꯝꯅ ꯍꯔꯥꯎꯅꯔꯦ꯫ ꯅꯨꯄꯤ ꯃꯌꯨꯝꯂꯣꯝꯅꯁꯨ ꯌꯥꯝꯅ ꯆꯥꯎꯅ ꯁꯤꯟꯗꯨꯅ ꯂꯨꯍꯣꯡꯈ꯭ꯔꯦ꯫ ꯂꯨꯍꯣꯡꯂꯕ ꯃꯇꯨꯡ ꯂꯩꯃꯇꯣꯝꯕꯤꯒꯤ ꯃꯅꯝꯃ ꯑꯅꯤꯗꯨꯁꯨ ꯂꯝ ꯀꯣꯏꯕ ꯆꯠꯄ ꯌꯥꯎꯔꯨꯒꯦ ꯍꯥꯏꯗꯨꯅ ꯆꯠꯈ꯭ꯔꯦ꯫ ꯅꯣꯡꯃ ꯂꯩꯃꯇꯣꯝꯕꯤꯒꯤ ꯃꯃꯥꯒ ꯃꯄꯥꯒ ꯋꯥꯔꯤ ꯁꯥꯟꯅꯔꯝꯃꯤ꯫ ꯃꯃꯥꯅ ꯅꯨꯄꯥ, ꯑꯉꯥꯡꯁꯤꯡꯗꯣ ꯐꯅꯗꯤ ꯀꯨꯏꯔꯦ ꯂꯝ ꯀꯣꯏꯕ ꯆꯠꯀꯅꯤ ꯍꯥꯏꯗꯨꯅ ꯆꯠꯈꯤꯕ꯫ ꯍꯜꯂꯛꯂꯕ꯭ꯔꯥ ꯍꯜꯂꯛꯇ꯭ꯔꯤꯕ꯭ꯔꯥ ꯃꯋꯥ ꯃꯄꯥꯎꯁꯨ ꯑꯃꯠꯇ ꯍꯥꯏꯔꯛꯇꯦ꯫ ꯑꯩꯈꯣꯏꯕꯨ ꯍꯥꯏꯐꯦꯠ ꯆꯠꯂꯒ ꯍꯪꯉꯨꯕꯅ ꯐꯔꯣꯏꯗ꯭ꯔꯣ? ꯍꯜꯂꯛꯂꯕ ꯖꯥꯠꯂꯥ ꯅꯠꯇ꯭ꯔꯒ ꯀꯔꯤ ꯈꯨꯗꯣꯡꯊꯤꯕ ꯌꯥꯎꯔꯕ ꯖꯥꯠꯅꯣ? ꯍꯜꯂꯛꯇ꯭ꯔꯤꯕ ꯍꯥꯏꯕꯗꯨꯔꯥ ꯍꯥꯏꯐꯦꯠ ꯈꯪꯗꯣꯛꯄꯗꯤ ꯐꯩꯗꯅ꯫ ꯑꯁꯨꯝꯅ ꯍꯥꯏꯅꯗꯨꯅ ꯃꯊꯪꯒꯤ ꯅꯨꯃꯤꯠ ꯅꯣꯡ ꯍꯦꯛ ꯉꯥꯟꯕꯒ ꯃꯈꯣꯏ ꯑꯅꯤ ꯂꯩꯃꯇꯣꯝꯕꯤꯁꯨ ꯌꯥꯎꯅ ꯃꯕꯨꯡꯍꯣꯏꯒ ꯄꯨꯟꯕ ꯂꯂꯣꯟꯕ ꯑꯍꯜ ꯑꯅꯤꯗꯨꯒꯤ ꯃꯅꯥꯛꯇ ꯂꯥꯛꯂꯝꯃꯤ꯫ ꯑꯍꯥꯟꯕꯒꯤ ꯑꯍꯜ ꯑꯃꯒꯤ ꯌꯨꯝꯗ ꯍꯥꯟꯅ ꯆꯪꯗꯨꯅ ꯍꯪꯂꯨꯕꯗ ꯑꯍꯜ ꯑꯗꯨꯅ ꯏꯍꯦ ꯀꯔꯤꯅꯣꯅꯦ, ꯃꯈꯣꯏꯕꯨ ꯍꯜꯂꯛꯈꯤꯕꯗꯤ ꯀꯨꯏꯔꯕꯅꯤ, ꯉꯁꯤ ꯐꯥꯎꯕ ꯌꯨꯝꯗ ꯂꯥꯛꯇ꯭ꯔꯤꯕꯔꯣ? ꯂꯩꯃꯇꯣꯝꯕꯤꯒꯤ ꯃꯃꯥꯅ パꯈꯠꯅ ꯍꯩꯃꯥ, ꯑꯗꯨꯗꯤ ꯃꯈꯣꯏꯗꯤ ꯀꯗꯥꯏꯗ ꯂꯩꯔꯝꯒꯅꯤ? 이해, 이철리베마 ꯑꯃꯨꯛꯇ ꯇꯞꯊꯕꯤꯌꯨ, ꯑꯃꯨꯛꯇ ꯉꯥꯏꯕꯤꯌꯨ. ꯃꯈꯣꯏꯒꯤ ꯑꯅꯧꯕ ꯌꯨꯝꯐꯝ ꯑꯃ ꯂꯧꯔꯕꯅꯤ. ꯍꯟꯗꯛ ꯍꯦꯛ ꯍꯜꯂꯛꯄꯒ ꯃꯗꯨꯗ ꯂꯩꯔꯝꯒꯅꯤ. ꯂꯥꯛꯑꯣ, ꯑꯗꯣꯝꯗ ꯑꯣꯏꯅ ꯍꯦꯛꯇ ꯆꯠꯂꯁꯤ. ꯃꯈꯣꯏꯅ ꯃꯐꯝ ꯑꯗꯨ ꯌꯧꯕꯗ ꯃꯃꯧ ꯅꯨꯄꯤ ꯑꯅꯤ ꯑꯗꯨ ꯌꯥꯝꯅ ꯅꯨꯡꯁꯤ ꯆꯥꯟꯅꯅ ꯍꯔꯥꯎ ꯍꯔꯥꯎꯅ ꯃꯥꯡꯒꯣꯜꯗ ꯂꯩꯔꯝꯕꯗꯨ ꯎꯕꯗ ꯂꯩꯃꯇꯣꯝꯕꯤꯒꯤ ꯃꯄꯥꯒ ꯃꯃꯥꯒꯗꯨ ꯌꯥꯝꯅ ꯄꯨꯛꯅꯤꯡ ꯄꯦꯟꯕ ꯍꯥꯏꯕꯗꯨ ꯑꯣꯏꯔꯝꯃꯤ. ꯃꯃꯧ ꯅꯨꯄꯤ ꯑꯍꯜꯅ ꯍꯩꯃꯥ, ꯄꯥꯕꯥ, ꯏꯃꯥ, ꯌꯥꯝ ꯊꯥꯖꯗꯤꯌꯦ, ꯀꯥꯈꯠꯄꯤꯔꯛꯑꯣ, ꯑꯩꯈꯣꯏꯁꯨ ꯍꯌꯦꯡ ꯍꯥꯡꯆꯤꯠ ꯆꯠꯂꯨꯁꯦꯅ ꯍꯥꯏꯅꯔꯝꯂꯤꯕꯅꯤ. ꯃꯃꯥꯅ 이봉호 ꯍꯣꯏꯗꯤ ꯂꯩꯇꯕ꯭ꯔꯣ? ꯂꯩꯇꯦ ꯏꯃꯥ, ꯍꯣꯔꯦꯟ ꯅꯨꯃꯤꯗꯥꯡ ꯋꯥꯏꯔꯝꯒꯨꯝꯕ ꯍꯜꯂꯛꯀꯅꯤ. ꯏꯃꯥ, ꯆꯥꯛ ꯆꯥꯔꯒ ꯍꯜꯂꯣꯀꯣ, ꯍꯣꯔꯦꯟ ꯏꯪꯅ ꯇꯞꯅ ꯐꯖꯅ. ꯑꯁꯨꯝꯅ ꯃꯈꯣꯏ ꯍꯔꯥꯎ ꯍꯔꯥꯎ ꯋꯥꯔꯤ ꯋꯥꯇꯥꯏ ꯁꯥꯟꯅꯗꯨꯅ ꯆꯥꯛ ꯏꯁꯤꯡ ꯆꯥꯃꯤꯟꯅꯔꯦ. ꯑꯗꯨꯕꯨ ꯐꯅ ꯊꯦꯡꯖꯤꯜꯂꯛꯂꯕ ꯐꯥꯎꯕꯗ ꯃꯆꯥꯅꯨꯄꯥꯁꯤꯡꯗꯤ ꯍꯜꯂꯛꯇ꯭ꯔꯦ. ꯂꯩꯃꯇꯣꯝꯕꯤ ꯃꯕꯨꯡ ꯑꯅꯤꯕꯨ ꯎꯅꯗꯅ ꯑꯗꯨꯃꯛ ꯍꯜꯂꯛꯂꯦ, ꯃꯃꯥ ꯃꯄꯥꯒ ꯂꯣꯏꯅꯅ. ꯃꯇꯝꯗ ꯅꯣꯡꯃ ꯅꯣꯡꯃ ꯍꯧꯈ꯭ꯔꯦ. ꯂꯩꯃꯇꯣꯝꯕꯤꯁꯨ ꯂꯩꯁꯥꯕꯤ ꯄꯨꯔꯥ ꯐꯥꯔꯦ. ꯅꯣꯡꯃ ꯃꯃꯥ ꯃꯄꯥꯒ ꯏꯪꯈꯣꯜ ꯁꯨꯔꯤꯉꯩꯗ ꯂꯩꯃꯇꯣꯝꯕꯤꯅ ꯄꯥꯄꯥ, ꯑꯩꯈꯣꯏ ꯇꯥꯆꯧꯒ ꯇꯌꯥꯏꯒꯁꯦ ꯑꯥꯗ ꯑꯗꯨꯝ ꯂꯩꯈ꯭ꯔꯗꯧꯕ ꯃꯥꯜꯂꯤꯀꯣ? ꯃꯈꯣꯏꯁꯨ ꯃꯐꯝ ꯑꯁꯤꯗ ꯃꯔꯛ ꯃꯔꯛ ꯂꯥꯛꯂꯤꯁꯤꯗꯤ. ꯑꯥꯗ ꯂꯩꯖꯔꯕꯁꯨ ꯁꯤꯗ ꯂꯩꯕꯗꯣ ꯂꯂꯣꯟꯕ ꯆꯠꯄꯗ ꯌꯥꯝꯅ ꯅꯨꯡꯉꯥꯏꯇꯕ ꯖꯥꯠꯅꯤꯗ. ꯂꯝꯁꯦ ꯃꯅꯨꯡ ꯆꯪꯁꯤꯟꯕ ꯃꯐꯝ ꯑꯣꯏꯕꯅꯤꯅ. ꯃꯃꯥꯗꯤ ꯀꯩꯁꯨ ꯈꯨꯝꯗꯦ. ꯂꯩꯃꯇꯣꯝꯕꯤ ꯇꯞꯅ ꯍꯣꯏ, ꯃꯔꯛ ꯃꯔꯛꯄꯨꯗꯤ ꯂꯥꯛꯑꯦ. ꯑꯗꯣ ꯊꯃꯣꯏꯁꯤꯅꯗꯤ ꯄꯨꯡꯄꯦꯟ ꯄꯦꯜꯂꯣ ꯍꯥꯏꯕ ꯌꯥꯗꯦ. ꯍꯔꯥꯎꯐꯝꯁꯨ ꯈꯪꯗꯦ. ꯀꯩꯒꯤꯅꯣ ꯁꯤꯕꯣ? ꯃꯃꯥꯅ ꯅꯣꯛꯂꯒ ꯃꯇꯝꯅ ꯄꯨꯔꯛꯄ ꯑꯑꯣꯟꯕ ꯍꯥꯏꯕꯗꯨꯅꯤ. ꯑꯉꯥꯡ ꯑꯣꯏꯔꯤꯉꯩ ꯃꯇꯝꯒ ꯆꯞ ꯃꯥꯟꯅꯧ ꯍꯥꯏꯕꯗꯨꯗꯤ ꯀꯗꯥꯏꯗꯒꯤ ꯌꯥꯔꯗꯒꯦ? ꯀꯩꯁꯨ ꯈꯜꯂꯨꯅꯨ ꯏꯆꯥꯁꯤꯗꯤ. ꯅꯕꯨꯡ ꯑꯅꯤꯗꯨꯁꯨꯅꯦ ꯃꯈꯣꯏꯒꯤ ꯆꯤꯟꯈ꯭ꯔꯕ ꯊꯕꯛꯇꯨꯗꯒꯤ ꯀꯥꯏꯊꯣꯛꯂꯒ
ꯃꯐꯝ ꯑꯁꯤꯗ ꯑꯗꯨꯝ ꯂꯥꯛꯂꯤꯗꯨꯗꯤ ꯍꯥꯟꯅꯒꯨꯝ ꯍꯔꯥꯎ ꯍꯔꯥꯎ ꯀꯧ ꯉꯥꯡꯗꯅ ꯇꯧꯀꯣ ꯁꯨꯛꯇꯣꯛꯂꯒ ꯂꯩꯒꯅꯨ ꯃꯃꯥꯅ ꯍꯥꯏꯔꯤꯕꯗꯨ ꯈꯨꯝꯗꯦ ꯂꯩꯃꯇꯣꯝꯕꯤ ꯏꯃꯥ ꯑꯩ ꯂꯪꯆꯥꯛ ꯆꯥꯎꯈꯤꯒꯦ ꯏꯆꯦ ꯌꯥꯏꯃꯅ ꯐꯤ ꯁꯥꯍꯧꯔꯤꯗꯣ ꯍꯌꯦꯡ ꯐꯤ ꯐꯪꯅꯅꯕ ꯅꯠꯇ꯭ꯔꯗꯤ ꯍꯌꯦꯡ ꯅꯨꯡꯗꯥꯡ ꯆꯔꯥ ꯍꯦꯜꯂꯅꯤ ꯏꯪꯈꯣꯜꯁꯦ ꯅꯣꯏ ꯑꯅꯤ ꯁꯨꯍꯧꯔꯣ ꯑꯁꯤ ꯍꯥꯏꯔꯝꯂꯒ ꯐꯠ ꯂꯥꯎꯅ ꯆꯠꯈ꯭ꯔꯦ ꯃꯨꯔꯨꯝ ꯃꯨꯔꯨꯝꯁꯨ ꯁꯣꯟꯈꯤ ꯀꯩꯗꯧꯕꯒꯤ ꯍꯔꯥꯎ ꯍꯔꯥꯎ ꯇꯧꯗꯣꯏꯕ ꯃꯣꯏꯅ ꯃꯐꯝ ꯑꯁꯤꯗ ꯂꯥꯛꯄꯗꯤ ꯀꯣꯏꯕ ꯂꯥꯛꯄꯅꯤ ꯃꯃꯥꯒꯤ ꯃꯄꯥꯒꯤ ꯀꯔꯤ ꯑꯋꯥꯠ ꯑꯄꯥ ꯅꯣꯡꯃꯇ ꯍꯪꯉꯨ ꯅꯨꯡꯁꯤꯗꯦ ꯑꯝꯇ ꯃꯤꯑꯣꯏꯕꯒꯤ ꯃꯆꯤꯟꯕꯨ ꯀꯅꯥꯅꯁꯨ ꯃꯦꯟꯁꯤꯟꯕ ꯉꯝꯂꯨꯒꯅꯤ ꯂꯩꯀꯥꯏ ꯑꯗꯨꯗꯁꯨ ꯐꯖꯅ ꯃꯤꯋꯥ ꯉꯥꯡꯅꯔꯛꯏ ꯂꯧ ꯁꯨꯕꯗ ꯅꯨꯄꯤ ꯈꯔꯅ ꯉꯥꯡꯅꯔꯛꯏ ꯃꯣꯏꯒꯤ ꯃꯆꯥꯅꯨꯄꯥ ꯑꯅꯤꯗꯨꯅ ꯃꯌꯨꯝꯁꯤꯗ ꯂꯩꯔꯤꯉꯩꯗꯗꯤ ꯌꯥꯝꯅ ꯅꯨꯡꯉꯥꯏꯖꯔꯝꯕꯅꯤꯗ ꯍꯧꯖꯤꯛꯇꯤꯅꯦ ꯏꯅꯦꯒ ꯃꯥꯝꯇꯣꯟꯒꯁꯦ ꯑꯍꯜꯁꯨ ꯌꯥꯝꯅ ꯑꯣꯏꯁꯤꯜꯂꯛꯂꯦ ꯃꯆꯥꯅꯨꯄꯤꯁꯤꯡ ꯑꯁꯤꯅ ꯄꯥꯡꯅꯕ ꯌꯨꯝ ꯄꯨꯔꯒ ꯂꯩꯔꯦ ꯇꯧꯔꯤꯁꯦ ꯑꯃꯅ ꯑꯃꯨꯛ ꯍꯥꯏꯔꯛꯏ ꯅꯨꯡꯉꯥꯏꯇꯦꯅꯦ ꯇꯧꯔꯤꯁꯦ ꯏꯃꯨꯡꯒꯤ ꯐꯤꯕꯝ ꯁꯣꯛꯄ ꯀꯥꯏꯁꯦ ꯃꯊꯥ ꯁꯥꯈ꯭ꯔꯄꯣꯠꯅꯤ ꯏꯃꯨꯡ ꯄꯨꯅꯅꯕ ꯍꯣꯠꯅꯕꯗ ꯃꯆꯥꯅꯨꯄꯤ ꯑꯍꯜꯒ ꯌꯥꯏꯃꯒꯁꯦ ꯃꯌꯨꯝ ꯄꯥꯟꯕ ꯃꯇꯝꯁꯨ ꯍꯦꯟꯇꯣꯔꯛꯑꯦ ꯇꯧꯔꯤꯁꯦ ꯑꯣ ꯃꯣꯏꯒꯤ ꯃꯆꯥꯅꯨꯄꯥꯁꯤꯡ ꯑꯗꯨꯕꯨ ꯅꯣꯡꯃꯇ ꯐꯥꯎꯕ ꯂꯥꯛꯈꯤꯗ꯭ꯔꯕ꯭ꯔꯣ ꯇꯜꯂꯤꯗ ꯏꯆꯥꯅꯨꯄꯥꯒ ꯄꯣꯛꯀꯗꯕ ꯉꯁꯥꯏ ꯃꯈꯩ ꯋꯥꯔꯤ ꯁꯨꯝ ꯇꯥꯔꯝꯕꯤ ꯑꯃꯅ ꯑꯃꯨꯛ ꯍꯥꯏꯔꯛꯏ ꯈꯪꯗꯦꯗ ꯃꯤꯑꯣꯏꯕ ꯍꯥꯏꯕꯁꯦ ꯃꯇꯦꯡ ꯄꯥꯡꯅꯔꯒ ꯍꯤꯡꯃꯤꯟꯅꯒꯗꯕꯅꯤ ꯑꯗꯨꯕꯨ ꯃꯈꯣꯏꯗꯒꯤꯗꯤ ꯃꯇꯦꯡ ꯂꯧꯅꯤꯡꯉꯥই ꯂꯩꯇꯦ ꯑꯩꯈꯣꯏꯗꯒꯤꯗꯤ ꯑꯗꯨꯝ ꯂꯧꯒꯦꯌꯦ ꯑꯍꯥꯟꯕꯒꯤ ꯑꯍꯜ ꯑꯗꯨꯅ ꯍꯩꯃꯥ ꯀꯅꯥ ꯀꯩꯗꯧꯕ ꯌꯥꯎꯔꯒꯦ ꯍꯥꯏꯔꯤꯁꯤꯕꯣ ꯂꯩꯃꯇꯣꯝꯕꯤ ꯍꯣꯏꯒꯤ ꯏꯃꯨꯡꯒꯤ ꯋꯥꯔꯤꯅꯤꯗ ꯍꯣ ꯅꯍꯥꯟꯗꯣ ꯎ ꯄꯥꯝꯕꯤ ꯑꯃꯠꯇ ꯌꯥꯟꯕꯤꯌꯨ ꯍꯥꯏꯌꯦ ꯑꯩꯈꯣꯏ ꯅꯨꯄꯥꯗ ꯑꯩꯅꯅꯦ ꯆꯠꯍꯟꯗꯕ ꯑꯍꯜ ꯑꯗꯨꯅ ꯏꯉꯛ ꯉꯛꯅ ꯅꯪꯗꯤ ꯀꯔꯤꯒꯤ ꯀꯣꯛ ꯆꯠꯍꯟꯕꯤꯌꯨ ꯌꯥꯗ꯭ꯔꯣ ꯏꯃꯨꯡ ꯑꯗꯨꯗ ꯎ ꯌꯥꯟꯕ ꯉꯝꯕ ꯃꯤꯗꯤ ꯑꯃꯠꯇꯁꯨ ꯂꯩꯕ ꯅꯠꯇꯦ ꯅꯨꯄꯥ ꯑꯃꯈꯛ ꯂꯩꯔꯤꯕꯗꯨꯁꯨ ꯑꯍꯜ ꯑꯣꯏꯔꯦ ꯑꯩꯈꯣꯏꯅ ꯑꯋꯥꯠ ꯑꯄꯥ ꯑꯃ ꯍꯪꯅꯤꯡꯂꯛꯄ ꯃꯇꯝꯗꯗꯤ ꯃꯣꯏꯗꯒꯤ ꯃꯇꯦꯡ ꯁꯤꯀꯤ ꯑꯃ ꯐꯥꯎꯕ ꯂꯧꯅꯤꯡꯉꯥꯏ ꯂꯩꯇꯦ ꯑꯩꯈꯣꯏꯒꯤꯗꯤ ꯃꯇꯦꯡ ꯑꯗꯨꯝ ꯂꯧꯒꯦ ꯃꯣꯏꯒꯤꯗꯤ ꯃꯇꯦꯡ ꯄꯥꯡꯊꯣꯛꯅꯕ ꯂꯩꯇꯦ ꯑꯗꯨꯗꯤ ꯀꯗꯥꯏꯗꯒꯤ ꯌꯥꯔꯗꯒꯦ ꯑꯣꯟꯊꯣꯛꯄꯅꯤꯍꯦ ꯅꯪꯁꯨ ꯃꯆꯥꯁꯤꯡ ꯑꯗꯨꯅ ꯃꯄꯥꯟ ꯐꯔꯤꯉꯩꯗꯗꯤ ꯆꯪꯗꯅ ꯆꯦꯡ ꯄꯨꯕꯋꯣ ꯐꯧ ꯄꯨꯕꯋꯣ ꯏꯟꯁꯥꯡ ꯅꯥꯄꯤꯕꯨ ꯍꯦꯛꯄꯋꯣ ꯇꯧ ꯑꯗꯨꯒ ꯍꯧꯖꯤꯛꯅ ꯑꯗꯨꯒꯨꯝꯕ ꯋꯥꯈꯜ ꯍꯦꯛ ꯈꯟꯕ ꯏꯃꯥ ꯏꯄꯦꯝꯃ ꯂꯧ ꯁꯨꯐꯝ ꯑꯗꯨ ꯂꯩꯃꯇꯣꯝꯕꯤ ꯍꯣꯏꯒꯤ ꯋꯥꯔꯤ ꯉꯥꯛꯇ ꯄꯨꯝꯅꯤꯟ ꯅꯤꯟꯈ꯭ꯔꯦ ꯍꯥꯏꯁꯨ ꯍꯥꯏꯕꯅꯤ ꯅꯨꯡꯉꯥꯏ ꯌꯥꯏꯐꯔꯤꯉꯩ ꯃꯇꯝꯗꯗꯤ ꯃꯤꯄꯨꯝ ꯈꯨꯗꯤꯡꯃꯛꯅ ꯅꯨꯡꯁꯤꯕꯤꯔꯝꯃꯤ ꯃꯇꯦꯡ ꯂꯧꯅꯤꯡꯉꯥꯏ ꯂꯩꯔꯛꯇ꯭ꯔꯒꯅ ꯑꯃꯨꯛ ꯍꯨꯟꯗꯨꯅ ꯉꯥꯡꯕꯤꯕꯁꯤ ꯍꯧꯅꯁꯥ ꯑꯣꯏꯔ ꯃꯥꯜꯂꯦ ꯁꯣꯝꯗ ꯂꯩꯃꯇꯣꯝꯕꯤꯒꯤ ꯃꯃꯥ ꯃꯄꯥꯁꯨ ꯏꯪꯈꯣꯜꯗ ꯅꯥꯄꯤ ꯐꯣꯏꯔꯤ ꯃꯆꯥꯅꯨꯄꯤ ꯑꯍꯜꯅ ꯁꯤꯡ ꯈꯥꯏꯔꯤ ꯃꯗꯨ ꯎꯕꯗ ꯃꯄꯥꯗꯣ ꯅꯤꯡꯉꯝꯗꯕ ꯆꯩꯅꯥ ꯑꯃꯒ ꯂꯣꯏꯅꯅ ꯃꯆꯥꯅꯨꯄꯤꯗ ꯍꯥꯏꯐꯦꯠ ꯌꯦꯡꯂꯝꯂꯒ ꯃꯥꯒꯤ ꯅꯨꯄꯤꯗ ꯑꯣꯟꯁꯤꯟꯗꯨꯅ ꯍꯥꯏꯔꯛꯏ ꯅꯨꯄꯤ ꯑꯩꯁꯦ ꯑꯍꯜ ꯑꯣꯏꯁꯤꯜꯂꯛꯂꯦꯀꯣ ꯃꯇꯝꯁꯦ ꯈꯪꯍꯧꯗꯦ ꯄꯥꯡꯒꯜꯁꯦ ꯀꯜꯂꯤꯕꯣꯏꯗ ꯅꯤꯡꯉꯤ ꯊꯕꯛ ꯑꯃ ꯇꯧꯕꯗꯗꯤ ꯃꯆꯤ ꯁꯨꯡꯂꯦꯡ ꯂꯦꯡꯗ꯭ꯔꯦ ꯄꯨꯟꯁꯤ ꯂꯝꯕꯤ ꯂꯣꯏꯔꯝꯗꯥꯏꯁꯤꯗ ꯈꯨꯌꯥ ꯇꯨꯁꯤꯠꯅ ꯁꯤꯒꯗꯕ ꯃꯥꯟꯗ꯭ꯔꯦ ꯑꯩꯁꯤꯕꯨ ꯃꯃꯥꯡ ꯃꯄꯣꯛꯇ ꯐꯠꯇꯕ ꯊꯕꯛ ꯀꯌꯥꯃꯨꯛ ꯌꯥꯝꯅ ꯇꯧꯈ꯭ꯔꯕꯅꯣ ꯃꯥꯒꯤ ꯅꯨꯄꯤ ꯅꯥꯄꯤ ꯐꯣꯏꯔꯝꯕ ꯑꯗꯨ ꯃꯉꯣꯟꯗ ꯌꯦꯡꯂꯛꯇꯨꯅ ꯍꯥꯏꯔꯛꯏ ꯀꯔꯤ ꯇꯧꯔꯒꯦ ꯃꯄꯥ ꯐꯤꯔꯣꯜ ꯁꯥꯗꯨꯅ ꯊꯣꯠꯅ ꯃꯦꯡꯅ ꯂꯩꯖꯒꯗꯕ ꯏꯆꯥꯅꯨꯄꯤꯁꯤꯡ ꯑꯁꯤ ꯌꯦꯡꯉꯨ ꯁꯤꯡ ꯈꯥꯏꯔꯤꯕꯁꯤ ꯅꯪꯕꯨ ꯌꯦꯡꯕ ꯉꯝꯂꯤꯕ꯭ꯔꯣ ꯏꯃꯤꯠꯁꯤꯅ ꯎꯅ ꯄꯥꯡꯒꯜ ꯐꯨꯗꯣꯛꯄ ꯉꯝꯗ꯭ꯔꯦ ꯑꯣꯟꯊꯣꯛꯅ ꯆꯥꯛꯅ ꯄꯨꯟꯁꯤ ꯑꯁꯦ ꯂꯣꯏꯒꯗꯧꯔꯤꯗꯀꯣ ꯃꯃꯥꯅ ꯊꯋꯥꯏ ꯅꯨꯡꯉꯥꯏꯇꯅ ꯈꯪꯗ꯭ꯔꯦꯗ ꯁꯤꯔꯝꯗꯥꯏ ꯃꯇꯝ ꯑꯁꯤꯗ ꯎꯍꯩꯗꯕ ꯀꯌా ꯑꯁꯤ ꯎꯔꯤꯕꯁꯦ ꯄꯨꯟꯁꯤꯁꯦ ꯀꯌꯥ ꯊꯨꯅ ꯑꯑꯣꯟꯕ ꯂꯥꯛꯂꯤꯕꯅꯣ ꯑꯩ ꯌꯥꯝꯅ ꯄꯦꯟꯗꯦꯗ ꯃꯥꯒꯤ ꯅꯨꯄꯥꯅ ꯑꯃꯨꯛ ꯀꯨꯏꯔꯦꯀꯣ ꯅꯆꯥꯅꯨꯄꯥ ꯑꯅꯤꯗꯨꯅ ꯂꯥꯛꯇꯕ ꯏꯁꯨꯁꯤꯡꯗꯨꯁꯨ ꯆꯥꯎꯔꯝꯂꯅꯤ ꯍꯣꯏꯗ ꯐꯠꯇꯕ ꯈꯟꯕ ꯌꯥꯗꯦ ꯃꯈꯣꯏꯁꯨ ꯃꯁꯥꯒꯤ ꯊꯕꯛ ꯏꯪꯈꯥꯡ ꯂꯣꯏꯅ ꯆꯤꯟꯅꯕꯅꯤ ꯅꯨꯄꯥ ꯑꯩꯈꯣꯏ ꯑꯅꯤꯅ ꯁꯤꯈ꯭ꯔꯒ ꯏꯆꯥꯅꯨꯄꯤ ꯑꯍꯨꯝꯁꯤꯕꯨ ꯀꯔꯝꯅ ꯅꯨꯄꯤ ꯉꯥꯛꯇ ꯌꯨꯝꯁꯤꯗ ꯂꯩꯍꯧꯒꯅꯤ ꯃꯤꯅꯗꯤ ꯎꯁꯤꯠꯄꯤꯔꯔꯣꯏꯀꯣ ꯏꯆꯥꯁꯤꯡꯁꯦ ꯃꯥꯒꯤ ꯅꯨꯄꯥꯅ ꯀꯔꯤꯁꯨ ꯈꯟꯗꯕ ꯁꯥꯗꯨꯅ ꯊꯦꯝꯖꯤꯟꯕꯤꯔꯛꯏ ꯏꯍꯦ ꯅꯆꯥꯁꯤꯡ ꯑꯁꯤ ꯅꯨꯄꯤ ꯉꯥꯛꯇꯅꯤꯅꯦ ꯅꯣꯡꯃꯗꯤ ꯁꯣꯏꯗꯅ ꯃꯥꯒꯤ ꯃꯐꯝ ꯆꯥꯅ ꯂꯩꯈꯤꯒꯗꯕ ꯉꯥꯛꯇꯅꯤ ꯑꯗꯨꯛ ꯂꯨꯅꯁꯨ ꯈꯟꯖꯤꯜꯂꯨꯅꯨꯗ ꯑꯍꯜ ꯑꯅꯤꯗꯨꯁꯨ ꯋꯥꯔꯤ ꯁꯥꯔꯤ ꯑꯋꯥꯕ ꯋꯥꯔꯤ ꯉꯥꯛꯇꯅꯤ ꯁꯣꯝꯗꯁꯨ ꯃꯆꯥꯅꯨꯄꯤ ꯂꯩꯃꯇꯣꯝꯕꯤ ꯃꯆꯦ ꯑꯅꯤꯗ ꯁꯥꯎꯅ ꯋꯥꯔꯤ ꯁꯥꯔꯤ ꯂꯩꯃꯇꯣꯝꯕꯤ ꯈꯣꯟꯖꯦꯜ ꯈꯔ ꯀꯜꯂꯞꯅ ꯑꯩꯈꯣꯏꯒꯤ ꯌꯦꯡꯗꯨꯁꯨ ꯃꯃꯥ ꯃꯄꯥꯁꯤꯒꯤꯗꯤ ꯅꯣꯡꯃꯇꯁꯨ ꯀꯔꯤ ꯆꯥꯔꯤ ꯀꯔꯤ ꯊꯛꯏ ꯍꯥꯏꯗꯅ ꯍꯪꯕ ꯌꯥꯏꯅ ꯆꯍꯤ ꯑꯁꯨꯛ ꯀꯨꯏꯕꯁꯨ ꯈꯨꯡꯒꯨꯜ ꯇꯥꯗꯕ ꯉꯝꯃꯤꯅꯦ ꯏꯃꯥ ꯏꯄꯥꯅ ꯅꯣꯡꯃꯒꯤ ꯁꯣꯟꯖꯜꯂꯛꯂꯤꯕꯁꯦ ꯌꯦꯡꯕ ꯉꯝꯃꯤꯅꯦ ꯃꯣꯏ
Kari wakhalono? Aikoi sidagi lalon bachapa. Migi haudong mamay panba. Ibo choba hai base. Noigi nopa nopa anidugi manakta yam toina changi hai. Chaduna thaktana halak paso amu. Cheng chaka nidana yam tawi hai. Somdana mapa mama sidi lamsang chat paso ngam silakri. Chatkadaba moina chatreba. Laikagi miriam singa duna chatlaga leiri. Ai prok chaida. Hai, aikoi na mitna khongna ubusu nate. Wa nganganu se. Kaidi upai le. Yana naba hingba taredana. Kari di upai le. Kanada wakatoinu. Kari hairuduinu. Mache yai manaso. Yamna budi pendeda. Mina hainaba khakta nate. Kura ibo choba masamaktagi aina takrabani. Nahando moi wari sana hobani. As ngarangdi aikoi swaidagi lalon bachatpa nupa macha pamilga. Mera jawgado thengnari. Aduda aina as ibungo chagyam lami. Chakita thongkatlu haibanidana. Kayadi hawkhre charakpado. Halakpada sune. Phirolagi karidagi yam hapaida. Mache ahalna thawai nungaitana mapi chelap tawraga. Oh, naksinagadabana lapthoknaraba. Mithoptuna naksinaraba. Kari matawnune. Laimatombi handaksu khonjel kalapna. Ho moidine lalonba maselnina wakhalon manei hai. Ina kaira khunba maselnina firol makta setlasu. Luna na setpa masel acha athak makta oirasu. Moidi angamba maselnina punba nungai hai. Choptredana mama mapa oirasu aikhoiga puluraga kaidowni. Mache ahalna amuk tapna. Asumna nungsinadaba kayase waridadi khara takre. Adubu ngasidi aikhoigi imungda thoknare. Ningol yaima aduna amu. Khangdeda. Aikhoi ningol ahum suba sida nupa mayumda leiba kijay haina sutai. Aikhoi na nongmata makhoida kari phattaba tawkhrage. O pharise migi miwa ngaktani. Isa gi ithau tawrubana phare law. Asumna hainaringai chairakta khuladugi lalonba chatpa. Ngasagi ibo chawba haibadu thongalomda changdaklame. Ingkholomda napi phoiriba ahal ani dudi urudra male. Mangolomda chumjing laklaga kaurai. Ho tada itaima kanamta laitabro. Ibema noibu kanamta laitabro. Laimatombi mache ahalna imungdagi. Khura mangodaga khatpiro. Imaga papagadi ingkholda lairetu. Ingkholda lairiba ahal ani dusu mangolomda lakle. Yofatringaidagi laimatombi apokpana. Ibo chawba kadai yaurage nangbo sida sum lakbro. Ibo chawba lalol itik macha tawbani. Phanglakpadi khajiktani. Adubo ngangthorakpadi wajaw ngaktani. Khul laikai asi mana panbaga chap mane. Mana sillaga thabak thauram pangthokpadungai. Ibo chawbana. Tada aise lalon po khara tharubani. Aduga lamsang lakpagi wai haidana ibungo pamel hoidasu ngahak changubani. Wari watai ngahak sarubani. As tadaga itaimagasi laibagyam phaiko. Nacha afaba pokchaba kaise. Nacha namau ina kaira khullabanina tadaga itaimagadi nungaina leitho. Karigi inkol surin. Awat apa ama leirakpa matamda hekta hai. Si watli adu watli haibadu. Aina phawba hairubada adum pire. Ngaga chadaba kuire haidanane. Nga chawba amasung ngasai lehalakpani ibungo pamelda. Kayadi nungsikre. Phakre icha singdo. Somda wari pumnamak imungdagi taribi laimatombi. Makhoida adu prok chakpa makai imung aduda murum sole. Ai khoidok thitpa hore. Somda hek pokchariba mama mapa sina phaw. Nongmata nirudi. Aduga kaisu leitaba manasu niruribanine. Masigi nupase aswaida khudi thiredi phani. Mache anina mina takhini haina kanna themjille. Ibo chawbuso mina marak thatpagi khudong chabaga amata pidaba makai wangangle. Mau singa dusu onthokna phakre da tada. Masak matawnu marol ama phajariba. Aina su hairibani. Laikai asida tada hoigi imawgumna phajaba amatta yaudi haidan. Ihe wa amatamgadabani kawini he. Tada hayingse nacha namawdo pulab ayuk laklaga chak charani hairakpani. Madugi pawdo tamge haidana changlakpani. Awat apa leiba singado hayeng loina haihoroi daima. Wado loi fatringai laimatombi imungdagi paithorei khonjel kalapna. Khura aikhoiso hojik phawbagi oinadi khongkhut tekpa mitangba amata yaudri. Aduna isana isagi hotnaraga chabasina khara mai pai. Mingondagi niraga
ꯑꯩꯒꯤ ꯏꯃꯥ ꯏꯄꯥ ꯊꯥꯛꯄ ꯀꯥꯏꯗꯨꯗꯤꯅꯦ ꯃꯇꯝ ꯈꯔ ꯋꯥꯠꯂꯤ ꯂꯩꯃꯇꯣꯝꯕꯤꯒꯤ ꯃꯃꯥꯅ ꯍꯩꯃ ꯅꯪ ꯈꯨꯔꯥꯅ ꯁꯨꯝ ꯐꯥꯒꯤ ꯇꯧꯕꯁꯤꯕꯨ ꯃꯁꯤꯗꯤ ꯏꯕꯣꯆꯧꯕ ꯇꯞꯅ ꯆꯠꯂꯒꯦ ꯈꯛ ꯍꯥꯏꯔꯝꯂꯒ ꯆꯠꯈ꯭ꯔꯦ ꯃꯃꯥꯏꯗꯣ ꯈꯔ ꯂꯨꯛꯊꯔꯞꯇꯤ ꯇꯧꯈꯤ ꯃꯥꯜꯂꯦ ꯂꯩꯃꯇꯣꯝꯕꯤꯗꯤ ꯆꯠꯈ꯭ꯔꯤꯕ ꯑꯍꯜ ꯑꯗꯨꯗ ꯃꯃꯤꯠ ꯑꯗꯨ ꯈꯥꯅ ꯑꯗꯨꯃꯛ ꯁꯥꯎꯅ ꯌꯦꯡꯗꯨꯅ ꯂꯩꯔꯤ ꯃꯇꯧ ꯑꯗꯨ ꯎꯕꯗ ꯃꯄꯥꯅ ꯏꯆꯥꯇꯣꯝꯕꯤ ꯁꯥꯎꯕꯁꯦ ꯍꯛꯆꯥꯡ ꯐꯠꯇꯦ ꯁꯥꯎꯔꯅꯨ ꯏꯆꯥꯁꯤꯗꯤ ꯍꯥꯏꯖꯁꯅꯨ ꯀꯩꯗꯧꯒꯦ ꯃꯤꯅ ꯋꯥ ꯑꯃ ꯍꯦꯛ ꯍꯥꯏꯔꯛꯄꯗ ꯅꯪꯅ ꯑꯗꯨꯝꯅ ꯐ꯭ꯔꯪ ꯐ꯭ꯔꯪ ꯁꯥꯎꯕꯁꯦ ꯐꯠꯇꯦ ꯍꯌꯦꯡ ꯋꯥꯏ ꯐꯥꯎꯕꯒꯤ ꯈꯪꯖꯤꯜꯂꯨ ꯁꯥꯎꯅꯤꯡꯂꯕꯁꯨ ꯃꯤꯉꯣꯟꯗ ꯑꯁꯥꯎꯕ ꯎꯠꯄ ꯌꯥꯗꯦꯀꯣ ꯃꯤꯅ ꯈꯨꯗꯣꯡꯆꯥꯕ ꯂꯧꯈꯤꯒꯅꯤ ꯂꯩꯃꯇꯣꯝꯕꯤ ꯁꯥꯎꯅ ꯑꯗꯨꯝ ꯈꯨꯝꯂꯛꯏ ꯀꯔꯤ ꯃꯥꯒꯨꯝꯕ ꯃꯤꯇꯣꯞꯅ ꯅꯆꯥꯅꯨꯄꯥꯗꯒꯤ ꯅꯤꯔꯒ ꯑꯗꯨꯝ ꯆꯥꯕ ꯑꯗꯨꯒ ꯌꯨꯝꯁꯤꯗ ꯂꯥꯛꯂꯒ ꯂꯦꯟꯅꯕ ꯆꯥꯅ ꯊꯛꯅꯅꯕ ꯐꯥꯎꯕ ꯃꯤꯇꯣꯞꯁꯤꯗ ꯄꯤꯕ ꯅꯣꯡꯃꯇ ꯐꯥꯎꯕꯁꯨ ꯄꯣꯛꯆꯔꯤꯕ ꯃꯃꯥ ꯃꯄꯥꯅ ꯑꯩꯈꯣꯏꯕꯨ ꯍꯟꯅ ꯌꯦꯡꯗꯦ ꯀꯔꯤ ꯆꯥꯔꯤ ꯀꯔꯤ ꯊꯛꯏ ꯍꯥꯏꯗꯅ ꯅꯣꯡꯃꯇꯁꯨ ꯍꯪꯗꯦ ꯂꯩꯃꯇꯣꯝꯕꯤꯗꯣ ꯑꯗꯨꯛ ꯌꯥꯝꯅ ꯁꯥꯎꯔꯝꯂꯒ ꯀꯗꯣꯝꯗꯒꯤꯅꯣ ꯈꯪꯗꯦ ꯌꯥꯝꯅ ꯊꯃꯣꯏ ꯀꯥꯏꯅ ꯍꯤꯛ ꯍꯤꯛ ꯀꯞꯂꯛꯏ ꯌꯥꯝ ꯄꯦꯟꯗꯦ ꯃꯈꯣꯏꯒꯤ ꯃꯇꯧꯁꯦ ꯑꯩ ꯌꯥꯝ ꯄꯦꯟꯗꯦ ꯀꯔꯤ ꯍꯥꯏꯅ ꯊꯦꯝꯂꯨꯅꯤ ꯑꯉꯥꯡ ꯃꯆꯥ ꯑꯣꯏꯗꯨꯅ ꯉꯥꯃꯨꯛꯄꯤꯒꯦ ꯍꯥꯏꯔꯨꯕ ꯌꯥꯕ ꯅꯠꯇꯦꯗꯣ ꯕꯦꯃꯥ ꯈꯥꯡꯕꯗ ꯀꯜꯂꯨ ꯏꯆꯥꯁꯤꯗꯤ ꯑꯩꯈꯣꯏꯒꯤ ꯃꯇꯝꯗ ꯊꯦꯡꯅꯔꯛꯇ꯭ꯔꯒꯁꯨ ꯅꯣꯏꯒꯤ ꯃꯇꯝꯗꯗꯤ ꯁꯣꯏꯗꯅ ꯎꯔꯛꯈꯤꯒꯅꯤ ꯁꯣꯔ ꯁꯥꯡꯅ ꯍꯣꯟꯊꯔꯒ ꯑꯃꯨꯛꯁꯨ ꯇꯞꯅ ꯍꯌꯦꯡꯅꯦ ꯃꯤ ꯂꯥꯛꯄ ꯃꯇꯝꯗ ꯁꯥꯎꯅꯤꯡꯂꯤꯕꯅꯤꯗꯣ ꯍꯥꯏꯗꯅ ꯁꯨꯛꯇꯣꯛꯂꯒ ꯂꯩꯒꯅꯨ ꯅꯨꯡꯉꯥꯏꯇꯕ ꯎꯠꯄ ꯌꯥꯗꯦ ꯍꯔꯥꯎ ꯍꯔꯥꯎ ꯋꯥꯔꯤ ꯋꯥꯇꯥꯏ ꯁꯥꯟꯅꯧꯀꯣ ꯅꯈꯣꯏ ꯂꯣꯏꯅꯃꯛꯅꯤꯀꯣ ꯑꯩꯅ ꯍꯥꯏꯔꯤꯕꯁꯦ ꯂꯩꯃꯇꯣꯝꯕꯤꯗꯣ ꯑꯄꯣꯛꯄ ꯃꯄꯥꯒꯤ ꯋꯥꯐꯝ ꯑꯗꯨ ꯌꯥꯅꯤꯡꯗꯕꯒꯤ ꯃꯥꯏꯊꯣꯡ ꯎꯠꯂꯦ ꯑꯗꯨꯕꯨ ꯋꯥꯗꯤ ꯉꯥꯡꯗꯦ ꯏꯃꯨꯡꯗ ꯄ꯭ꯔꯞ ꯄ꯭ꯔꯞ ꯆꯪꯈ꯭ꯔꯦ ꯃꯊꯪꯒꯤ ꯅꯨꯃꯤꯠꯅꯤ ꯐꯅ ꯁꯥꯎꯅꯤꯡꯂꯕꯁꯨ ꯃꯃꯥ ꯃꯄꯥ ꯑꯣꯏꯔꯨꯕꯒꯤꯔ ꯈꯪꯗꯦ ꯑꯍꯜ ꯑꯅꯤ ꯑꯗꯨꯅ ꯃꯆꯥ ꯃꯃꯧ ꯂꯥꯛꯄ ꯈꯧꯔꯥꯡꯅ ꯉꯥꯏꯗꯨꯅ ꯂꯩ ꯑꯗꯨꯕꯨ ꯐꯅ ꯊꯦꯡꯖꯤꯜꯂꯛꯂꯕ ꯐꯥꯎꯕ ꯂꯥꯛꯇ꯭ꯔꯦ ꯂꯩꯃꯇꯣꯝꯕꯤꯒꯤ ꯃꯆꯦ ꯑꯍꯜꯅ ꯏꯃꯥ ꯆꯥꯛ ꯊꯣꯡꯕ ꯃꯇꯝꯗꯤ ꯍꯦꯟꯗꯣꯔꯛꯀꯗꯧꯔꯦ ꯇꯥꯆꯧ ꯍꯣꯏꯁꯨ ꯂꯥꯛꯇꯦ ꯉꯁꯥꯏꯅ ꯊꯣꯡꯗꯧꯁꯨ ꯑꯃꯨꯛ ꯆꯥꯛꯇꯣ ꯍꯥꯞꯆꯤꯜꯂꯨꯔꯒ ꯃꯣꯏ ꯑꯃꯨꯛ ꯂꯥꯛꯇ꯭ꯔꯗꯤ ꯆꯦꯡꯅꯒ ꯂꯩꯇꯕꯁꯤꯗ ꯆꯖꯤꯛ ꯆꯥꯕꯗꯣ ꯇꯜꯂꯦ ꯍꯥꯏꯗꯅ ꯊꯣꯡꯗꯕꯅꯤ ꯑꯗꯣ ꯑꯩꯈꯣꯏꯒꯤ ꯁꯔꯨꯛꯈꯛ ꯊꯣꯡꯀꯠꯂꯨꯔꯥ ꯃꯃꯥ ꯃꯄꯥꯅ ꯌꯥꯔꯛꯂꯣꯏ ꯈꯜꯂꯨꯕꯅꯤ ꯑꯗꯨꯕꯨ ꯅꯤꯡꯕ ꯀꯥꯏꯔꯕ ꯃꯄꯥꯅ ꯍꯥꯏꯔꯛꯏ ꯍꯣꯏ ꯍꯣꯏ ꯁꯠ ꯁꯠ ꯊꯣꯡꯀꯠꯂꯨꯔꯣ ꯂꯥꯛꯇ꯭ꯔꯕꯅꯤꯅ ꯐꯔꯦ ꯐꯔꯦ ꯀꯔꯤ ꯌꯦꯟꯁꯥꯡ ꯊꯣꯡꯒꯗꯧꯔꯤ ꯆꯝꯊꯣꯡꯂ ꯀꯩꯅꯣ ꯑꯃ ꯍꯦꯛꯇ ꯑꯁꯝꯕ ꯑꯃ ꯊꯣꯡꯖꯤꯜꯂꯒꯦ ꯄꯥꯕ ꯏꯆꯦ ꯉꯁꯥꯡ ꯈꯔ ꯉꯁꯥꯏ ꯂꯨꯗ ꯆꯪꯉꯝꯕꯗꯣ ꯃꯗꯨ ꯑꯣꯏꯅ ꯃꯣꯔꯣꯛ ꯇꯪꯈꯥꯏꯒ ꯊꯣꯡꯉꯁꯤ ꯑꯩ ꯌꯥꯎꯕꯤꯔꯛꯑꯒꯦ ꯑꯁꯨꯝꯅ ꯍꯥꯏꯅꯗꯨꯅ ꯆꯥꯛꯈꯨꯝ ꯆꯪꯈ꯭ꯔꯦ ꯆꯥꯛ ꯊꯣꯡꯕ ꯂꯣꯏꯁꯤꯜꯂꯛꯂꯦ ꯇꯟꯖꯥ ꯑꯗꯨꯗ ꯊꯣꯡꯒꯥꯜꯂꯣꯝꯗ ꯎꯔꯦ ꯃꯇꯝ ꯀꯨꯏꯔꯕꯒꯤ ꯃꯇꯨꯡꯗ ꯀꯅꯥꯁꯨ ꯂꯥꯛꯄꯤꯔꯨꯗ꯭ꯔꯕ ꯌꯨꯝ ꯑꯗꯨꯗ ꯃꯤ ꯈꯔ ꯃꯔꯤ ꯃꯔꯤ ꯆꯪꯂꯛꯂꯤꯕꯗꯣ ꯂꯩꯃꯇꯣꯝꯕꯤꯒꯤ ꯃꯃꯥꯒ ꯃꯄꯥꯒꯅ ꯃꯆꯥ ꯃꯃꯧꯕꯨ ꯎꯖꯕꯗ ꯀꯌꯥꯗ ꯍꯔꯥꯎꯖꯔꯤꯕ ꯃꯃꯥꯅ ꯍꯔꯥꯎꯅ ꯈꯔ ꯉꯟꯅ ꯂꯥꯛꯄ ꯌꯥꯗꯕ꯭ꯔꯅꯤ ꯅꯣꯏꯕꯣ ꯂꯥꯛꯑꯣ ꯂꯥꯛꯑꯣ ꯏꯁꯨꯗꯣ ꯑꯩ ꯄꯝꯕꯤꯔꯒꯦ ꯅꯣꯏ ꯂꯥꯛꯑꯔꯣꯏꯗ꯭ꯔꯥ ꯍꯥꯏꯗꯅ ꯑꯩꯈꯣꯏꯗꯤ ꯆꯥꯛ ꯏꯟꯁꯥꯡꯕꯨ ꯊꯣꯡꯕ ꯂꯣꯏꯅ ꯂꯣꯏꯔꯨꯔꯦ ꯃꯆꯥꯅꯨꯄꯥ ꯌꯥꯏꯃꯅ ꯀꯩ ꯏꯟꯖꯥꯡꯅꯣ ꯏꯃꯥ ꯃꯃꯥꯅ ꯅꯣꯛꯂꯒ ꯅꯪꯅ ꯌꯥꯝꯅ ꯄꯥꯝꯖꯕ ꯃꯣꯔꯣꯛ ꯇꯪꯈꯥꯏꯒ ꯉꯥꯁꯥꯡꯒ ꯊꯣꯡꯕꯅꯤ ꯈꯔ ꯂꯥꯞꯅ ꯂꯩꯔꯤꯕ ꯃꯧ ꯑꯅꯤꯗꯨ ꯃꯨꯔꯨꯝ ꯃꯨꯔꯨꯝ ꯁꯣꯜꯂꯤ ꯃꯧ ꯑꯍꯜꯅ ꯃꯧ ꯑꯇꯣꯝꯕꯤ ꯑꯗꯨꯗ ꯍꯩꯃꯥ ꯀꯩꯅꯣ ꯉꯥꯁꯥꯡꯕꯨ ꯊꯣꯡꯉꯒ ꯆꯥꯕ ꯌꯥꯕ꯭ꯔꯣ ꯑꯩꯗꯤ ꯏꯃꯥꯅ ꯄꯣꯛꯄꯗꯒꯤ ꯆꯥꯔꯛꯇ꯭ꯔꯤ ꯉꯥ ꯃꯆꯥ ꯃꯁꯨꯁꯦ ꯃꯧ ꯑꯇꯣꯝꯕꯤ ꯑꯗꯨꯅ ꯃꯣꯏ ꯀꯣꯅꯨꯡꯗꯒꯤ ꯌꯥꯝ ꯂꯥꯞꯅ ꯂꯩꯕ ꯍꯥꯏꯒꯗ꯭ꯔꯥ ꯂꯩꯈꯤꯕꯁꯤꯡꯁꯦ ꯉꯥ ꯃꯆꯥ ꯃꯁꯨ ꯌꯥꯝ ꯆꯥꯕꯅꯤ ꯑꯩꯈꯣꯏꯗꯤ ꯍꯧꯗꯣꯡꯗ ꯐꯥꯎꯕ ꯊꯥꯛꯇ꯭ꯔꯦ ꯑꯗꯨꯒꯨꯝꯕꯗꯣ ꯃꯆꯥꯅꯨꯄꯥ ꯑꯍꯜꯅ ꯏꯃꯥ ꯉꯥ ꯑꯆꯧꯕ ꯌꯥꯎꯔꯛꯏꯌꯦ ꯁꯤ ꯑꯣꯏꯅ ꯊꯣꯡꯉꯁꯦ ꯑꯩ ꯁꯦꯝꯃꯛꯑꯒꯦ ꯑꯩꯈꯣꯏꯁꯨ ꯐꯅ ꯉꯟꯅꯅꯕ ꯍꯥꯏꯗꯅ ꯍꯣꯠꯇꯤ ꯍꯣꯠꯅꯕꯅꯤ ꯍꯦꯛꯇ ꯊꯦꯡꯗꯣꯛꯈ꯭ꯔꯦ ꯁꯣꯝꯗ ꯃꯆꯥꯅꯨꯄꯥ ꯑꯅꯤꯗꯨꯅ ꯉꯥ ꯁꯦꯝꯂꯤ ꯃꯧ ꯑꯅꯤꯗꯨꯁꯨ ꯅꯤꯡꯉꯣꯜꯁꯤꯡ ꯑꯗꯨꯒ ꯍꯔꯥꯎ ꯍꯔꯥꯎ ꯃꯔꯣꯏ ꯃꯄꯥꯡ ꯁꯦꯝꯃꯤꯟꯅꯔꯤ ꯃꯧ ꯑꯇꯣꯝꯕꯤꯗꯨ ꯃꯆꯤꯟ ꯈꯔ ꯌꯥꯡꯉꯤ ꯍꯩꯃꯥ ꯄꯥꯕꯥ ꯍꯩꯉꯥꯟ ꯑꯍꯥꯎꯕ ꯌꯥꯎꯔꯛꯄꯅꯤ ꯀꯥꯎꯕꯨ ꯀꯥꯎꯏ ꯉꯁꯥꯏꯈꯩ ꯃꯔꯣꯏ ꯃꯄꯥꯡ ꯁꯦꯝꯂꯤꯉꯩꯗ ꯆꯥꯛ ꯉꯥꯏꯕ ꯑꯣꯏꯅ ꯆꯥꯅꯅꯕ ꯂꯩꯃꯇꯣꯝꯕꯤ ꯇꯨ ꯑꯁꯤꯒꯤ ꯃꯌꯣꯝꯁꯦ ꯅꯪꯅ ꯈꯔ ꯅꯛꯏ ꯂꯧꯔꯛꯑꯣ ꯑꯗꯨꯒ ꯄꯥꯕꯗ ꯈꯔ ꯄꯤꯔꯝꯃꯨ ꯑꯩꯈꯣꯏꯁꯨ ꯆꯥꯁꯦ ꯃꯣꯏ ꯉꯥ ꯁꯦꯝꯕ ꯂꯣꯏꯗ꯭ꯔꯤꯕꯅꯤꯅ ꯑꯁꯨꯝꯅ ꯂꯩꯃꯇꯣꯝꯕꯤꯅ ꯂꯧꯔꯒ ꯃꯈꯣꯏ ꯃꯌꯥꯝ ꯍꯔꯥꯎ ꯍꯔꯥꯎ ꯆꯥꯃꯤꯟꯅꯔꯤ ꯃꯧ ꯑꯍꯜ ꯑꯗꯨꯗꯤ ꯂꯦꯝꯃꯤꯕꯔꯥ ꯍꯩꯅꯗ꯭ꯔꯤꯕꯔꯥ ꯋꯥ ꯀꯌా ꯉꯥꯡꯗꯦ ꯃꯧ ꯑꯇꯣꯝꯕꯤꯗꯨꯅ ꯑꯃꯨꯛꯀꯁꯨ ꯏꯃꯥ ꯑꯉꯥꯡꯁꯤꯡꯁꯨ ꯈꯔ ꯈꯔ ꯊꯥꯗꯣꯛꯄ ꯌꯥꯔꯛꯑꯕꯅꯤನ ꯁꯤꯗꯩꯗꯤ ꯇꯣꯏꯅ ꯇꯣꯏꯅ ꯂꯥꯛꯑꯗꯕꯅꯤ ꯑꯩꯗꯤ ꯌꯥꯝ ꯍꯩꯖꯕꯅꯤ ꯅꯆꯥꯅꯨꯄꯥꯗꯁꯨ ꯑꯗꯨꯗ ꯂꯂꯣꯟ ꯏꯇꯤꯛ ꯆꯠꯄꯁꯤꯗꯅꯦ ꯌꯨꯝꯗ ꯐꯥꯎꯕ ꯃꯇꯝ ꯀꯨꯏꯅ ꯀꯨꯏꯅ ꯊꯥꯗꯣꯛꯏ ꯃꯁꯤꯗ ꯍꯦꯛꯇ ꯐꯔꯛ ꯇꯥꯔꯕ ꯍꯣꯏꯗ ꯃꯔꯛꯇ ꯁꯨꯃꯥꯏꯅ ꯎꯅꯔꯒ ꯂꯣꯏꯔꯦ ꯀꯩꯅꯣ
ꯀꯩꯗꯧꯋꯦꯒꯦ ꯁꯤꯕꯣ? ꯃꯧ ꯑꯍꯜꯅ ꯑꯃꯨꯛ ꯌꯥꯝꯅ ꯂꯦꯝꯅ ꯍꯥꯏꯔꯛꯏ. ꯂꯥꯞꯅ ꯂꯩꯅꯕꯁꯤꯅ ꯅꯨꯡꯁꯤꯅꯕ ꯍꯦꯜꯂꯤ ꯍꯥꯏꯕ ꯑꯃꯁꯨ ꯂꯩꯕꯅꯤ. ꯃꯧ ꯑꯇꯣꯝꯕꯤꯗꯨ ꯈꯔ ꯅꯣꯛꯀꯟꯕꯖꯥꯠꯅꯤ. ꯋꯥꯟꯊꯕ ꯃꯈꯩ ꯍꯦꯛꯇ ꯅꯣꯛꯊꯣꯔꯛꯏ. ꯅꯤꯡꯉꯣꯜ ꯑꯍꯨꯝ ꯑꯗꯨꯁꯨ ꯃꯃꯥ ꯃꯄꯥꯁꯨ ꯃꯧ ꯑꯍꯜꯒꯤ ꯋꯥꯍꯩ ꯋꯥꯍꯟꯊꯣꯛ ꯑꯗꯨ ꯈꯪꯗꯕꯗꯤ ꯅꯠꯇꯦ. ꯆꯥꯛ ꯏꯁꯤꯡ ꯊꯣꯡꯕ ꯂꯣꯏꯁꯤꯜꯂꯛꯇꯨꯅ ꯆꯥꯅꯅꯕ ꯂꯥꯡꯕ ꯍꯧꯔꯦ. ꯃꯧ ꯑꯇꯣꯝꯕꯤꯅ ꯃꯧ ꯑꯍꯜꯗ, "ꯏꯆꯦ, ꯃꯥꯡꯒꯣꯟꯗ ꯑꯣꯏꯅ ꯆꯥꯁꯤꯔꯣ?" ꯃꯧ ꯑꯍꯜ ꯃꯅꯥꯛꯇ ꯀꯅꯥ ꯀꯅꯥ ꯂꯩꯒꯦ ꯍꯥꯏꯐꯦꯠ ꯌꯦꯡꯂꯒ ꯇꯞꯅ, "ꯑꯁ, ꯁꯤꯗ ꯆꯥꯛꯁꯪꯁꯤꯗ ꯁꯨꯝ ꯆꯥꯔꯁꯦ. ꯁꯨꯃꯥꯡꯗꯨꯅ ꯃꯔꯣꯜ ꯑꯃ ꯆꯣꯠ ꯆꯣꯠ ಲಾꯎꯔꯤꯕ, ꯏꯪꯈꯣꯜꯅ ꯃꯔꯣꯜ ꯑꯃ ꯁꯣꯡꯉꯤꯕ, ꯃꯗꯨ ꯃꯌꯥꯝꯗꯣ ꯎꯔꯒ ꯑꯩ ꯆꯥꯛ ꯆꯥꯕ ꯉꯝꯃꯣꯏ. ꯇꯔꯦꯠꯅꯤꯅꯦ, ꯆꯥꯐꯝ ꯍꯥꯡꯒꯗꯕ ꯃꯥꯜꯂꯦ. ꯑꯩ ꯌꯥꯝ ꯍꯩꯅꯗꯦ, ꯌꯥꯝ ꯃꯣꯠꯂꯦꯕ." "ꯀꯩꯅꯣ, ꯈꯤꯇꯁꯨ ꯇꯔꯨ ꯇꯅꯥꯟꯅ ꯂꯩꯒꯦ ꯍꯥꯏꯗꯦ?" ꯉꯥꯏꯍꯥꯛꯀꯤ ꯃꯇꯨꯡ ꯑꯗꯨ ꯃꯌꯥꯝꯁꯨ ꯆꯥꯛ ꯏꯁꯤꯡ ꯆꯥꯅꯕ ꯐꯝꯊꯔꯛꯂꯦ. ꯉꯁꯥꯡ ꯊꯣꯡꯕ ꯑꯗꯨꯁꯨ ꯄꯨꯊꯣꯔꯛꯏ. ꯂꯩꯃꯇꯣꯝꯕꯤꯒꯤ ꯃꯃꯥꯅ ꯃꯆꯥꯅꯨꯄꯥꯁꯤꯡ ꯑꯗꯨꯗ ꯍꯥꯞꯀꯦ ꯇꯧꯏ. "ꯁꯦ, ꯅꯆꯜꯁꯤꯡꯅ ꯊꯣꯡꯕꯅꯤ. ꯅꯣꯏꯅꯁꯨ ꯌꯥꯝꯅ ꯄꯥꯝꯅ ꯆꯥꯖꯕꯗꯣ." ꯃꯆꯥꯅꯨꯄꯥ ꯌꯥꯏꯃꯅ, "ꯑꯉꯥꯡ ꯑꯣꯏꯔꯤꯉꯩꯗ ꯉꯥ ꯃꯆꯥꯗꯣ ꯆꯥꯃꯟꯗꯅ ꯈꯤꯔꯦꯗ. ꯑꯩꯗꯤ ꯉꯥ ꯑꯆꯧꯕ ꯊꯣꯡꯕꯁꯦ ꯁꯤ ꯑꯗꯨꯝ ꯆꯥꯖꯔꯒꯦ." ꯃꯆꯥꯅꯨꯄꯥ ꯑꯍꯜꯗꯨꯁꯨ ꯆꯞ ꯃꯥꯟꯅꯅ ꯈꯨꯝꯂꯛꯏ. ꯃꯃꯥꯒ ꯃꯆꯜꯁꯤꯡꯒꯗꯨ ꯊꯃꯣꯏꯗ ꯀꯔꯤ ꯐꯥꯎꯔꯝꯒꯗꯕꯅꯣ ꯍꯥꯏꯕ ꯑꯗꯨ ꯃꯈꯣꯏꯅ ꯈꯟꯖꯤꯜꯂꯨꯗꯦ. ꯃꯧ ꯑꯇꯣꯝꯕꯤꯅ, "ꯏꯃꯥ, ꯑꯩ ꯃꯍꯥꯎ ꯌꯦꯡꯒꯦ, ꯁꯣꯝꯗ ꯄꯤꯕꯤꯔꯛꯑꯣ." ꯑꯁꯨꯝꯅ ꯂꯧꯔꯦ. ꯏꯟꯁꯥꯡ ꯑꯗꯨ ꯈꯔ ꯀꯣꯠꯊꯔꯒ ꯆꯥꯗꯨꯅ ꯌꯦꯡꯉꯤ. ꯃꯈꯣꯏ ꯅꯨꯄꯤ ꯃꯁꯦꯜ ꯇꯞꯅ ꯍꯥꯏꯅꯩ. ꯃꯧ ꯑꯇꯣꯝꯕꯤꯗꯨꯅ, "ꯌꯥꯝ ꯍꯥꯎꯏ ꯀꯩꯅꯣ ꯁꯤꯗꯤ. ꯏꯆꯦ, ꯈꯔ ꯃꯍꯥꯎ ꯌꯦꯡꯉꯨ, ꯌꯥꯝ ꯍꯥꯎꯏ." "ꯌꯥꯔꯦꯗ, ꯃꯣꯔꯣꯛ ꯌꯥꯝꯕꯅꯤꯅ ꯑꯩꯗꯤ ꯆꯥꯔꯔꯣꯏꯒꯦ." ꯃꯍꯥꯎ ꯈꯪꯅ ꯆꯥꯔꯤꯕ꯭ꯔꯥ ꯆꯥꯗꯦꯕ꯭ꯔꯥ ꯈꯪꯗꯦ. ꯆꯥꯛ ꯆꯥꯕꯗꯤ ꯂꯣꯏꯁꯤꯟꯈ꯭ꯔꯦ. ꯆꯥꯛ ꯇꯣꯛꯂꯕ ꯃꯇꯨꯡꯗ ꯂꯩꯃꯇꯣꯝꯕꯤꯒꯤ ꯃꯄꯥꯅ ꯃꯆꯥꯅꯨꯄꯥ ꯑꯅꯤ ꯑꯗꯨꯗ, "ꯏꯕꯨꯡꯉꯣ, ꯏꯄꯥꯒ ꯋꯥꯔꯤ ꯑꯃꯇ ꯁꯥꯁꯤ ꯉꯥꯏꯍꯥꯛꯇ." ꯃꯆꯥꯅꯨꯄꯥ ꯑꯍꯜꯅ, "ꯕꯥꯕꯥ, ꯈꯨꯔꯥ ꯏꯕꯣꯆꯧꯕ ꯍꯣꯏꯗ ꯉꯥꯏꯍꯥꯛꯇ ꯆꯠꯂꯨꯈꯤꯒꯦ. ꯂꯂꯣꯟꯕ ꯆꯠꯄꯒꯤ ꯑꯔꯨꯕ ꯋꯥꯔꯤ ꯈꯔ ꯂꯩꯔꯤ. ꯍꯜꯂꯛꯑꯒ ꯑꯣꯏꯅ ꯁꯥꯔꯁꯤ." ꯃꯧ ꯑꯅꯤꯗꯨꯁꯨ ꯑꯉꯥꯡꯁꯤꯡꯁꯨ ꯈꯨꯔꯥ ꯏꯕꯣꯆꯧꯒꯤ ꯌꯨꯝ ꯈꯪꯅꯤꯡꯉꯤ ꯍꯥꯏꯗꯨꯅ ꯆꯠꯄ ꯌꯥꯎꯅꯅꯕ ꯍꯣꯠꯅꯔꯤ. ꯃꯧ ꯑꯇꯣꯝꯕꯤꯅ ꯃꯆꯜ ꯅꯨꯄꯤ ꯑꯍꯨꯝ ꯑꯗꯨꯗ ꯅꯣꯛꯐꯦꯠ ꯇꯧꯅ, "ꯂꯥꯛꯑꯣ, ꯆꯠꯂꯨꯁꯦ ꯅꯣꯏꯁꯨ." ꯂꯩꯃꯇꯣꯝꯕꯤ ꯅꯣꯛꯂꯒ, "ꯏꯅꯝꯃꯅ ꯏꯟꯁꯥꯡ ꯑꯍꯥꯎꯕ ꯊꯣꯡꯉꯒ ꯄꯨꯛ ꯄꯣꯛꯈꯥꯏꯈꯩ ꯆꯥꯔꯤ. ꯑꯗꯨꯒ ꯀꯃꯥꯏꯅ ꯆꯠꯇꯣꯏꯅꯣ? ꯉꯝꯖꯔꯔꯣꯏ, ꯋꯥꯔꯦ." ꯅꯤꯡꯉꯣꯜ ꯑꯍꯜ ꯑꯗꯨꯁꯨ ꯅꯣꯛꯐꯦꯠ ꯇꯧꯅ, "ꯏꯅꯝꯃ, ꯑꯩꯈꯣꯏꯗꯤ ꯌꯨꯝ ꯈꯪꯉꯕꯅꯤꯅ ꯆꯠꯂꯔꯣꯏꯒꯦ. ꯏꯅꯝꯃ ꯍꯣꯏ ꯑꯗꯨꯝ ꯆꯠꯄꯤꯔꯨꯔꯣ." "ꯑꯗ ꯇꯥꯏꯍꯦ, ꯆꯠꯂꯨꯈꯤꯒꯦꯀꯣ ꯑꯗꯨꯗꯤ." ꯆꯠꯈ꯭ꯔꯦ ꯃꯈꯣꯏ ꯄꯨꯂꯞ. ꯃꯃꯥꯅ ꯃꯆꯥꯅꯨꯄꯤꯁꯤꯡ ꯑꯗꯨꯗ, "ꯕꯦꯝꯃ, ꯍꯧꯖꯤꯛꯄꯨꯗꯤ ꯅꯨꯡꯁꯥ ꯁꯥꯔꯤ. ꯉꯥꯏꯍꯥꯛ ꯂꯩꯔꯒ ꯅꯅꯝꯃ ꯍꯣꯏꯒꯤꯅꯦ ꯃꯅꯥ ꯃꯁꯤꯡ ꯈꯔ ꯍꯥꯞꯅꯅꯕ ꯍꯦꯛꯎꯀꯣ. ꯍꯧꯔꯤꯕꯁꯤꯡ ꯑꯁꯤꯗꯒꯤ ꯈꯔ ꯌꯥꯝꯅ ꯍꯦꯛꯄꯤꯈꯣ." ꯃꯇꯝ ꯐꯅ ꯀꯨꯏꯅ ꯉꯥꯏꯔꯕ ꯃꯇꯨꯡꯗ ꯍꯜꯂꯛꯂꯦ ꯏꯕꯣꯆꯧ ꯍꯣꯏꯒꯤ ꯌꯨꯝꯗꯒꯤ. ꯉꯁꯥꯏꯗꯒꯤ ꯋꯥ ꯉꯥꯡꯗꯕ ꯃꯧ ꯑꯍꯜꯗꯨ ꯋꯥ ꯉꯥꯡꯂꯛꯏ. "ꯑꯁ, ꯈꯨꯔꯥ ꯏꯕꯣꯆꯧ ꯍꯣꯏꯒꯤ ꯌꯨꯝꯗꯨꯗꯤ ꯌꯥꯝ ꯅꯥꯜꯂꯦ. ꯈꯨꯅꯥꯟ ꯑꯃꯅꯤ ꯀꯩꯅꯣ." ꯅꯤꯡꯉꯣꯜ ꯑꯍꯜꯅ ꯐꯠ ꯍꯥꯏꯔꯛꯏ. "ꯌꯥꯝ ꯅꯥꯟꯕꯅꯤ. ꯃꯣꯏꯗꯤ ꯊꯕꯛ ꯂꯩꯇꯕꯅꯤ. ꯅꯨꯄꯥꯁꯤꯡ ꯑꯗꯨꯅ ꯂꯣꯏꯅ ꯁꯨ ꯅꯣꯝꯗꯨꯅ ꯍꯣꯠꯅꯔꯤ. ꯑꯗꯨꯅ ꯅꯨꯄꯤꯁꯤꯡ ꯑꯗꯨꯒꯤ ꯃꯊꯧ ꯍꯥꯏꯔꯒꯗꯤ ꯆꯥꯛ ꯊꯣꯡꯕ, ꯂꯝ ꯇꯨ ꯁꯤꯠ ꯁꯦꯡꯕ. ꯑꯩꯈꯣꯏꯒꯤꯗꯤ ꯑꯗꯨꯁꯨ ꯉꯝꯗ꯭ꯔꯤ. ꯀꯅꯥꯒꯤ ꯏꯪꯈꯣꯜꯒꯤ ꯂꯩꯕꯥꯛ ꯇꯧꯕ, ꯁꯝꯕꯜ ꯈꯥꯕ, ꯅꯨꯄꯥꯒꯤ ꯊꯕꯛꯁꯨ, ꯑꯩꯈꯣই ꯅꯨꯄꯤꯒꯤ ꯊꯕꯛꯁꯨ. ꯂꯝ ꯅꯥꯟꯕꯒ ꯃꯇꯝ ꯑꯃꯠꯇ ꯂꯩꯇ꯭ꯔꯦꯗ." ꯃꯧ ꯑꯇꯣꯝꯕꯤ ꯑꯗꯨꯅ ꯈꯨꯝꯂꯛꯏ. "ꯆꯨꯝꯃꯤ. ꯊꯕꯛ ꯆꯤꯟꯕ ꯅꯨꯃꯤꯠꯇꯤꯅꯦ ꯑꯗꯨꯃꯛꯅꯤ ꯇꯧꯔꯤꯁꯦ ꯑꯩꯁꯨ. ꯅꯥꯟꯕꯒ ꯃꯇꯝ ꯂꯩꯇꯕꯅꯤ." ꯃꯆꯥꯅꯨꯄꯥ ꯑꯍꯜꯅ ꯃꯃꯥ ꯃꯄꯥꯗ, "ꯕꯥꯕꯥ, ꯏꯃꯥ, ꯑꯩꯈꯣꯏꯁꯨ ꯊꯦꯡꯈ꯭ꯔꯅꯤ, ꯍꯟꯅꯅꯕ ꯇꯧꯔꯒꯦ." ꯋꯥꯐꯝꯗꯣ ꯇꯥꯕꯗ ꯈꯥꯝꯂꯨꯕꯁꯨ ꯉꯝꯗꯦ. ꯁꯣꯝꯗꯁꯨ ꯄꯣꯠꯆꯩ ꯍꯥꯞꯅꯅꯕ ꯀꯣꯏꯂꯥꯡ ꯂꯥꯡꯂꯤ ꯅꯤꯡꯉꯣꯜ ꯑꯍꯨꯝ ꯑꯃꯗꯤ ꯃꯃꯥꯗꯣ. ꯃꯆꯥꯅꯨꯄꯥ ꯌꯥꯏꯃꯅ ꯃꯄꯥꯗ, "ꯕꯥꯕꯥ, ꯏꯪꯈꯣꯜꯁꯦ ꯁꯣꯡꯃꯟꯈ꯭ꯔꯦ. ꯈꯔ ꯈꯔ ꯂꯨꯅ ꯅꯥꯟꯅ ꯂꯩꯁꯦ. ꯃꯤ ꯈꯔ ꯅꯦꯛꯑꯒ ꯁꯦꯡꯍꯟꯁꯦ. ꯁꯤꯗꯤ ꯍꯪꯒꯣꯏꯕ ꯑꯃ ꯌꯥꯎꯔꯦ, ꯌꯥꯝ ꯁꯣꯡꯃꯜꯂꯦ." "ꯁꯣꯡꯃꯟꯈ꯭ꯔꯦ. ꯑꯗꯨꯕꯨ ꯃꯤ ꯅꯦꯛꯄ ꯍꯥꯏꯕꯁꯦ ꯑꯋꯥꯃꯟ ꯄꯤꯗꯕ ꯌꯥꯗꯦꯗꯣ. ꯃꯗꯨꯒꯤꯅꯤꯅꯦ ꯅꯆꯜꯁꯤꯡꯅ ꯐꯤꯁꯥ ꯂꯣꯟꯁꯥ ꯈꯔ ꯇꯧꯔꯤꯕ ꯑꯁꯤꯅ ꯏꯃꯨꯡ ꯄꯨꯕꯗꯤ ꯍꯦꯛꯇ ꯀꯣꯟꯅꯗꯦ." ꯃꯆꯥ ꯑꯍꯜ ꯑꯗꯨꯅ ꯑꯃꯨꯛꯁꯨ ꯍꯥꯏꯔꯛꯏ. "ꯕꯥꯕꯥ, ꯁꯦ, ꯃꯤ ꯅꯦꯛꯄꯗ ꯁꯤꯖꯤꯟꯅꯧ. ꯌꯥꯝ ꯃꯣꯠꯃꯟꯈ꯭ꯔꯦ, ꯁꯣꯡꯃꯟꯈ꯭ꯔꯦ ꯅꯥꯄꯤ ꯃꯌꯥꯝꯁꯤꯅ." ꯑꯁꯨꯝꯅ ꯃꯄꯥꯗ ꯁꯦꯜ ꯈꯔ ꯄꯤꯔꯝꯃꯤ. ꯃꯄꯥꯗꯣ ꯃꯊ꯭ꯋꯥꯏ ꯌꯥꯝ ꯅꯨꯡꯉꯥꯏꯇꯅ, "ꯏꯕꯨꯡꯉꯣ, ꯍꯧꯖꯤꯛꯇꯤ ꯅꯣꯡꯖꯨ ꯊꯥꯅꯤ. ꯁꯣꯡꯕ ꯍꯥꯏꯕꯁꯤꯗꯤ ꯃꯁꯥꯅ ꯇꯥꯕꯅꯤꯅꯦꯍꯦ." ꯈꯪꯗꯦ ꯃꯄꯥꯅ ꯍꯥꯏꯔꯤꯕꯗꯨ ꯇꯥꯔꯤꯕ꯭ꯔꯥ ꯇꯥꯗꯦꯕ꯭ꯔꯥ. ꯋꯥꯔꯤ ꯑꯃꯠꯇ ꯁꯥꯟꯅꯁꯦ ꯍꯥꯏꯈꯤꯕꯗꯨꯁꯨ ꯑꯗꯨꯝ ꯁꯥꯟꯅꯈꯤꯗ꯭ꯔꯦ. ꯆꯠꯈ꯭ꯔꯦ ꯃꯈꯣꯏꯁꯨ. ꯑꯁꯨꯝꯅ ꯌꯥꯝꯅ ꯇꯣꯏꯅꯁꯨ ꯅꯠꯇꯦ, ꯃꯔꯛ ꯃꯔꯛꯇ ꯍꯦꯛ ꯍꯦꯛ ꯂꯥꯛꯏ.
Tabak amata nongmata mateng pangbasu nate adum charaga hankiba ngaktani. Laimatombi nongmadi magi nungsinaba nupa Tolenga sum wari saduna chatlame. Tolen saurapna. Nang imungge dum khalage hairo. Aigidi kem khalaroi hairaba. Laimatombi tapna. As laita laira mayamsiga ai khanpham khangdreda. Noi ije ani dusu imungi laita laira gi khalingai yumpan matam hendokre. Pandana laire. Aina mateng pangninge su kemta ngamde. Aisu laira ba machan. Adu oirasu tho ba ama dum lakcharani. Adunane haujingmak aikhoi gi yumda chatlase. As ngai khodamta. Aisu sel thum khita tansen khige. Ta Tolensu khare yamna tansen khoba. Tho ba madum lakcharani adum la osasat. Tolena haiman badagi yakhre Laimatombi. Laita laira maselga oire adum piktakna ingna chikna punsi laipulgi thauram pangthoknakre. Tolen Laimatombi hoigi thangnaba khuldagini subanumba kalle. Matam-matamgi thabak haibaduni. Lausing loiraga langphai chattuna sel yamna tungsinjabani. Asomdana amuk Laimatombi gi manama anidu luhongba halaklaga wari sari mau ahalna. As aidi isase thuk lawimi. Nupa mayumduna marol ama motliba. Isase lainaga loina pakadaba mali. Hainadeda oiba. Ije amotpa moi masel adum panaba tabani. Khangde Laikhomo lainango chabet. Yenakha adusu yenthiwo kariyo. As tallida oiba. Oibema noina taisinane aada toina chasin hekta haiba. Ainane aada chaluraga anaba hekta hawe. As tallida yamna. Mau atombi aduna. Chatluredana. Wari wataise. Khara nakoinana sajinnarani. Piyu haibadi hek haide. Aduga nibagi mawongda. Nachal singsina tek honazabani. Luba nanba ngamde ha konade adu taude ada taude hekta haini talle sengba. Luhongini kaina tauridunane marol ama hai matat amaga lai matat amaga haiduni kemta su yaude nate yumdu bukhita su semjilaga hongba yadra haibanida. Talle tuguche aidi motma lakmale. Mau atombi aduna masak sing aduga loi thidro simadi phaje haidana laukhatpa yaba amta hek yaude. Karinu khangde hekta Kathekai mui haiba. Hera. Konungdagi atuk lapna leiba mafam aduda leiba minabu kayam phajana leini haibage. Mibu kayam phajaniege. Migi laita laira yamna noknari. Adubu makhoi gi nupa adusu adugumba yum adudagi haurakpani haibase nongmata phawba munna khanjiludra male. Asomdana Laimatombidi mama mapasu nongmugi khara sonjilagre. Laimatombiga magi nupagasu toina chattuna harau thaba ingkhang mateng pangduna hotnari. Nongma Laimatombina magi nupada. As hore numidangi chingdi laite kamai tawni. Aigi filaukiba singdusu sel sumta pirakte. Moinadi ngasai ayok soidana pirake na hairini. Tolena aigi sunini thabak subagi khusumal singado amta pirakte. Numita ajingai kharangalingai sida itai mohoidagi kita hanglu chodana. Laimatombi tapna. Hoi, pirakadabadi mandi. Moishu laibadi nate. Laitidi soitana hairakadaba mali. Hoi. Karangalingai sida haifet hangto uro. Piraktraganane. Ai kana danoma hanglukhige. Asomna haibadagi. Laimatombi yum thangnariba maumasya Tolengi mayambagi nupi magina mache chawbi hoida lae. Iche. Hoi iche. Iche laitabro. Chawbi imungdagi thoraklaga. Haima, inao, kaidawre. Iche, aigi su phi khara yonbado loina sotli. Nanau nupagi su khusumal sotli. Adu phanglaga adum pirake. Hori numidangi cheng chara amata lairadi pibiyuba. Yam thuna singlake. Haima, inao, kamai tawsige adudi. Akhoigi su laiteni he. Mina laitre hairaklabanina karibudi makha hairuni. Laimatombi prap thorakle. Magi nupada amuk pau tamlare. Tolen nokfet tawraga. Hoi, pare. Laite loi khangida aisu. Upai lemandabasida haibagi wan. Ai khusumaldo khida oirubasu piyu hairukhige. Angangane ningthina leminaramu. Aikhoi ani budi horen chara henba kaisu kaide. Icha ani sigi khalaga sum lemandabagi nirubani. Hoi se. Ai phangnanaba thiruraki. Soidana phangnida. Nungaina leiramuse. Tho ba tum lakani se. Aine amta hangnarukhige. Asomna Tolen thokre. Laimatombi ningaitana tumliba pikliba machanupi anibu yengdaga
ꯋꯥꯈꯜ ꯈꯜꯂꯤ꯫ ꯑꯩꯒꯤ ꯄꯨꯟꯁꯤꯁꯦ ꯅꯨꯡꯁꯤ ꯆꯥꯟꯅꯅ ꯍꯤꯡꯕ ꯍꯥꯏꯕꯗꯣ ꯂꯥꯛꯂꯔꯣꯏꯀꯣ꯫ ꯏꯄꯥꯝꯗ ꯂꯩꯔꯤꯉꯩ ꯃꯇꯝꯗꯁꯨ ꯏꯕꯨꯡꯁꯤꯡ ꯏꯅꯝꯃꯒ ꯍꯔꯥꯎ ꯍꯔꯥꯎ ꯂꯩꯇ ꯂꯥꯏꯔ ꯇꯥꯊꯣꯛ ꯇꯥꯁꯤꯟ ꯍꯤꯡꯃꯤꯟꯅꯕ ꯆꯥꯃꯤꯟꯅꯕ ꯍꯥꯏꯕꯗꯨ ꯈꯪꯖꯔꯛꯇꯦ꯫ ꯃꯈꯣꯏꯅ ꯂꯥꯞꯅ ꯂꯩꯈ꯭ꯔꯦ꯫ ꯑꯩ ꯍꯥꯏꯕ ꯑꯩꯁꯤꯅꯤ ꯀꯅꯥꯒꯤ ꯃꯐꯝꯗ ꯀꯌꯥꯃꯨꯛ ꯌꯥꯝꯅ ꯂꯥꯟꯈꯤꯕ ꯂꯩꯕꯒꯤꯅꯣ ꯈꯪꯗ꯭ꯔꯦ꯫ ꯃꯐꯝꯁꯤꯗꯁꯨ ꯂꯩꯃꯤꯟꯅꯔꯤꯕ ꯃꯧ ꯃꯁꯦꯜꯁꯦ ꯑꯩꯕꯨ ꯀꯌꯥꯝ ꯑꯀꯥꯏꯕ ꯊꯕꯛ ꯇꯧꯈ꯭ꯔꯕꯅꯣ꯫ ꯅꯣꯡꯃꯇ ꯃꯇꯦꯡ ꯄꯥꯡꯅꯕ ꯍꯥꯏꯕꯁꯦ ꯍꯦꯛ ꯐꯪꯗꯦꯗꯀꯣ꯫ ꯍꯣꯏꯗ ꯑꯩꯗ ꯂꯥꯟꯗ꯭ꯔꯒ ꯂꯣꯏꯔꯦ꯫ ꯑꯩꯒꯤ ꯏꯃꯥ ꯏꯄꯥ ꯂꯩꯔꯤ, ꯏꯄꯨꯔꯣꯏꯕ ꯑꯃꯗꯤ ꯅꯨꯡꯁꯤꯔꯕ ꯏꯆꯥ 2 ꯂꯩꯔꯤ꯫ ꯃꯈꯣꯏꯒꯤ ꯑꯁꯥꯗ ꯑꯋꯥꯕ ꯈꯥꯡꯂꯒ ꯍꯤꯡꯕ ꯍꯥꯏꯕꯗꯨꯅꯤ꯫ ꯂꯩꯃꯇꯣꯝꯕꯤ ꯋꯥꯈꯜ ꯃꯔꯤ ꯃꯔꯤ ꯁꯝꯊꯗꯨꯅ ꯈꯜꯂꯤ꯫ ꯃꯥꯒꯤ ꯅꯨꯄꯥꯅ ꯃꯄꯥꯟꯗꯒꯤ ꯍꯔꯥꯎꯅ ꯀꯧꯔꯛꯄꯗꯨ ꯇꯥꯔꯨꯗ꯭ꯔꯦ꯫ ꯏꯃꯨꯡ ꯆꯪꯂꯛꯏ ꯇꯣꯂꯦꯟꯗꯣ꯫ ꯇꯣꯂꯦꯟꯅ ꯏꯃꯨꯡꯗꯗꯤ ꯂꯩꯕꯣꯏꯔꯦ, ꯃꯄꯥꯟꯗꯁꯨ ꯎꯗꯦ, ꯀꯧꯕꯁꯨ ꯇꯥꯗꯦ, ꯀꯗꯣꯝꯗ ꯆꯠꯈ꯭ꯔꯕꯅꯣ ꯈꯜꯂꯨꯔꯦ, ꯄꯥꯎ ꯅꯨꯡꯉꯥꯏꯕ ꯃꯇꯝꯒꯤ ꯈꯜꯂꯒ ꯂꯥꯛꯄꯅꯤ, ꯅꯪꯅ ꯑꯃꯨꯛ꯫ ꯋꯥꯗꯣ ꯍꯥꯏꯕ ꯂꯣꯏꯗ꯭ꯔꯤ ꯂꯩꯃꯇꯣꯝꯕꯤꯅ ꯇꯞꯅ, ꯑꯁ ꯀꯌꯥꯝ ꯅꯨꯡꯉꯥꯏꯕ ꯄꯥꯎꯅꯣꯗ, ꯁꯣꯝꯗꯅ ꯆꯦꯡ ꯂꯩꯇ꯭ꯔꯤꯉꯩꯁꯤꯗ ꯑꯩꯒꯤ ꯈꯨꯠꯇ ꯄꯨꯔꯛꯏꯁꯦ ꯀꯩꯝꯇ ꯎꯕꯤꯗ꯭ꯔꯕ꯭ꯔꯣ? ꯌꯦꯡꯁꯤꯜꯂꯨꯕ ꯃꯇꯝꯗꯗꯤ ꯎꯔꯦ ꯃꯄꯨꯔꯣꯏꯕ ꯇꯣꯂꯦꯟꯅ ꯆꯦꯡ ꯆꯔꯥ 3-4 ꯄꯨꯔꯛꯂꯝꯃꯤ꯫ ꯇꯣꯂꯦꯟ ꯃꯈꯥ ꯇꯥꯅ ꯍꯥꯏꯔꯛꯏ, ꯑꯩꯒꯤ ꯈꯨꯠꯁꯨꯃꯜꯗꯣ ꯄꯤꯔꯛꯏ, ꯃꯣꯏꯁꯨ ꯊꯤꯜꯂꯛꯀꯦ ꯇꯧꯔꯝꯕꯅꯤ, ꯑꯩꯅ ꯂꯥꯛꯄꯅ ꯍꯥꯜꯂꯦ ꯍꯥꯏꯔꯛꯏ꯫ ꯇꯥꯃꯨꯅꯥꯟꯒꯤ ꯃꯕꯥꯏꯗꯨꯁꯨ ꯁꯦꯜ ꯊꯨꯝ ꯈꯔ ꯄꯨꯔꯒ ꯑꯩꯈꯣꯏꯒꯤ ꯑꯋꯥꯠꯄ ꯄꯩꯁꯥꯁꯦ ꯄꯤꯕꯅꯦ ꯍꯥꯏ꯫ ꯃꯣꯏꯒꯤ ꯏꯕꯥꯏꯗꯣ ꯌꯥꯝ ꯐꯩ, ꯑꯩꯒꯁꯨ ꯋꯥꯔꯤ ꯁꯥꯟꯅꯔꯤ꯫ ꯇꯥꯃꯨꯅꯥꯟꯅ ꯃꯥ ꯆꯥꯕ ꯆꯥꯗꯕ ꯃꯤꯒꯤ ꯈꯨꯠꯁꯨꯃꯜ ꯀꯨꯏꯅ ꯁꯣꯠꯄꯁꯦ ꯅꯨꯡꯉꯥꯏꯇꯕꯖꯥꯠꯅꯤ, ꯑꯗꯨꯗ ꯃꯕꯥꯏꯗꯒꯤ ꯑꯣꯏꯅ ꯍꯦꯛꯇ ꯄꯨꯕꯖꯥꯠꯅꯤ꯫ ꯃꯕꯥꯏꯅꯗꯤ ꯁꯤꯡꯉꯛꯑꯅꯣꯅ ꯍꯥꯏꯌꯦ ꯀꯥꯏꯅ ꯍꯥꯏ꯫ ꯂꯩꯃꯇꯣꯝꯕꯤ ꯀꯔꯤ ꯈꯜꯂꯨꯔꯕꯅꯣ ꯈꯪꯗꯦ, ꯃꯤꯠꯇ ꯄꯤ ꯏꯔꯥ ꯆꯦꯟꯕ ꯃꯈꯩ ꯋꯥꯔꯤ ꯇꯥꯔꯤ꯫ ꯑꯗꯨꯒ ꯍꯥꯏꯔꯛꯏ ꯇꯞꯅ, ꯅꯨꯄꯥ, ꯅꯪꯒꯤꯗꯤ ꯅꯕꯥꯏ ꯂꯩꯇꯦꯀꯣ? ꯅꯣꯡꯃꯇ ꯐꯥꯎꯕ ꯂꯥꯛꯇꯦꯀꯣ? ꯂꯩꯇ ꯂꯥꯏꯔ ꯑꯋꯥ ꯑꯅꯥ ꯃꯤꯀꯨꯞ ꯑꯃ ꯐꯥꯎꯕ ꯍꯪꯕꯤꯗꯦꯀꯣ? ꯍꯣꯏꯗ, ꯑꯋꯥꯕꯒꯤ ꯋꯥꯔꯤꯕꯨ ꯀꯅꯥꯅ ꯇꯥꯅꯤꯡꯒꯅꯤ? ꯏꯕꯥꯏ ꯍꯣꯏꯗꯣ ꯅꯣꯡꯃꯇ ꯐꯥꯎꯕ ꯂꯥꯛꯇꯦ꯫ ꯃꯈꯣꯏꯗꯤ ꯂꯂꯣꯟꯕ ꯆꯠꯄꯅꯤꯅ ꯊꯕꯛꯄꯨꯗꯤ ꯌꯥꯝꯅ ꯆꯤꯜꯂꯤꯗꯅ, ꯑꯗꯨꯒꯤ ꯑꯣꯏꯔꯝꯒꯅꯤꯗ꯫ ꯁꯤꯁꯦ ꯏꯟꯁꯥꯡ ꯅꯥꯄꯤꯁꯨ ꯌꯥꯎꯕꯅꯤ, ꯑꯗꯒꯤ ꯉꯥꯁꯨ ꯌꯥꯎꯈꯤꯕꯅꯤ, ꯀꯨꯏꯔꯦ ꯏꯆꯥꯁꯤꯡꯒ ꯉꯥ ꯄꯤꯖꯗꯕ꯫ ꯍꯣꯔꯦꯟꯗꯤꯅꯦ ꯇꯞ ꯇꯥꯕ ꯃꯈꯩ ꯄꯤꯖꯔꯒꯦꯅ ꯇꯧꯕꯅꯤ꯫ ꯑꯗꯣ ꯍꯌꯦꯡꯗꯤ ꯄꯥꯕ ꯍꯣꯏ ꯏꯃꯥ ꯍꯣꯏꯒꯤ ꯃꯅꯥꯛꯇ ꯆꯠꯂꯨꯁꯤ, ꯑꯌꯨꯛ ꯉꯟꯅ, ꯅꯪꯁꯨ ꯆꯠꯇꯕ ꯀꯨꯏꯔꯝꯃꯅꯤ꯫ ꯁꯣꯝꯗ ꯇꯣꯂꯦꯟꯒꯤ ꯃꯌꯥꯝꯕꯒ ꯃꯇꯩꯃꯒꯁꯨ ꯈꯠꯅꯔꯤ꯫ ꯇꯣꯂꯦꯟꯒꯤ ꯃꯌꯥꯝꯕꯅ, ꯅꯅꯥꯎ ꯅꯨꯄꯤꯅ ꯆꯦꯡ ꯆꯔꯥ ꯑꯃꯈꯛ ꯍꯪꯕ ꯂꯥꯛꯄꯗꯨꯗ ꯈꯖꯤꯛꯇꯪ ꯑꯣꯏꯔꯕꯁꯨ ꯀꯣꯛꯄꯤꯈꯤꯕ ꯀꯩꯗꯧꯒꯦ ꯍꯥ? ꯅꯨꯄꯤ, ꯅꯪ ꯆꯩ ꯆꯥꯅꯤꯍꯦ, ꯑꯇꯣꯞꯄꯁꯨ ꯅꯠꯇꯦ, ꯂꯩꯃꯤꯟꯅꯔꯤꯕꯅꯤ, ꯂꯩꯃꯤꯟꯅꯔꯕꯗꯤ ꯂꯩꯇ ꯂꯥꯏꯔ ꯈꯔꯁꯨ ꯍꯪꯗꯣꯛ ꯍꯪꯖꯤꯟ ꯇꯧꯕ ꯇꯥꯕꯅꯤ꯫ ꯌꯥꯝ ꯊꯨꯅ ꯍꯧꯖꯤꯛꯃꯛ ꯆꯦꯡ ꯄꯤꯔꯨꯆꯣ ꯆꯠꯂꯣ, ꯅꯠꯇ꯭ꯔꯒꯅꯅꯦ ꯅꯄꯥꯝꯗ ꯆꯠꯈ꯭ꯔꯣ, ꯑꯅꯤꯁꯤꯗꯒꯤ ꯅꯪ ꯑꯄꯥꯝꯕ ꯑꯃ ꯈꯜꯂꯨ꯫ ꯃꯥꯒꯤ ꯅꯨꯄꯤꯗꯨ ꯋꯥ ꯑꯝꯇ ꯈꯨꯝꯗꯦ꯫ ꯆꯦꯡ ꯈꯔ ꯄꯨꯔꯗꯨꯅ ꯂꯩꯃꯊꯣꯟ ꯈꯣꯏꯗ ꯄꯤꯕ ꯂꯥꯛꯑꯦ꯫ ꯂꯩꯃꯇꯣꯟ ꯅꯣꯛꯐꯦꯠ ꯇꯧꯅ ꯇꯞꯅ, ꯍꯩꯃꯥ ꯏꯆꯦ ꯐꯝꯃꯣ, ꯅꯅꯥꯎ ꯅꯨꯄꯥꯅ ꯍꯧꯖꯤꯛꯇꯤ ꯆꯦꯡ ꯋꯥꯜꯂꯨꯔꯦ, ꯆꯦꯡꯒꯤꯗꯤ ꯌꯥꯔꯅꯤꯌꯦ꯫ ꯆꯧꯕꯤ ꯏꯀꯥꯏꯔꯞ ꯇꯧꯅ ꯋꯥ ꯉꯥꯡꯗꯅ ꯇꯨꯃꯤꯟ ꯂꯩ꯫ ꯇꯣꯂꯦꯟꯅ, ꯏꯇꯩꯃ, ꯑꯩꯅ ꯏꯟꯖꯥꯡ ꯅꯥꯄꯤ ꯈꯔꯁꯨ ꯂꯩꯔꯛꯄꯅꯤ꯫ ꯂꯩꯃ, ꯏꯇꯩꯃꯒ ꯀꯔꯤ ꯀꯔꯤꯅꯣ ꯌꯦꯟꯅꯔꯣ, ꯑꯩ ꯑꯁ꯭ꯋꯥꯏ ꯐꯥꯎ ꯑꯝꯇ ꯊꯣꯛꯈꯤꯒꯦ꯫ ꯃꯊꯪꯒꯤ ꯅꯨꯃꯤꯠꯅꯤ꯫ ꯂꯩꯃꯇꯣꯝꯕꯤ, ꯇꯣꯂꯦꯟ ꯑꯃꯗꯤ ꯃꯆꯥ 2ꯒ ꯂꯣꯏꯅꯅ ꯃꯄꯥꯝꯗ ꯂꯥꯛꯂꯝꯃꯤ꯫ ꯃꯈꯣꯏ ꯂꯥꯛꯄꯗꯨ ꯎꯕꯗ ꯌꯨꯝꯗꯨꯒꯤ ꯃꯤꯄꯨꯝ ꯈꯨꯗꯤꯡꯃꯛ ꯌꯥꯝꯅ ꯍꯔꯥꯎꯖꯔꯝꯃꯤ꯫ ꯅꯨꯄꯥ ꯂꯩꯇ꯭ꯔꯕ ꯌꯨꯝ ꯑꯗꯨꯒꯤ ꯅꯨꯄꯥꯒꯤ ꯃꯊꯧ ꯂꯥꯛꯄ ꯃꯇꯝꯗ ꯊꯕꯛ ꯈꯨꯗꯤꯡꯃꯛꯇ ꯇꯣꯂꯦꯟꯅ ꯑꯗꯨꯝ ꯍꯣꯠꯅꯔꯤꯕꯅꯤ꯫ ꯂꯩꯃꯇꯣꯝꯕꯤꯒꯤ ꯃꯃꯥꯒ ꯃꯄꯥꯒꯅ ꯍꯔꯥꯎꯅ, ꯏꯁꯨꯁꯤꯡ ꯂꯥꯛꯏꯗꯅ, ꯂꯥꯛꯑꯣ ꯂꯥꯛꯑꯣ꯫ ꯂꯩꯃꯇꯣꯝꯕꯤꯒꯤ ꯃꯆꯥꯅꯨꯄꯤ ꯑꯍꯜꯅ, ꯄꯨꯄꯨ, ꯑꯩꯈꯣꯏ ꯏꯃꯥꯁꯦ ꯄꯨꯄꯨꯒꯤ ꯏꯆꯥꯅꯨꯄꯤ ꯅꯠꯇ꯭ꯔꯣ? ꯄꯨꯟꯅ ꯂꯥꯛꯃꯤꯟꯅꯔꯒ ꯏꯁꯨ ꯂꯥꯛꯑꯦ ꯈꯛꯇꯪ ꯍꯥꯏꯗꯣ ꯀꯩꯒꯤꯅꯣ? ꯃꯄꯨꯅ ꯃꯀꯣꯛꯇ ꯈꯨꯠ ꯅꯥꯜꯂꯒ ꯃꯊꯥ ꯁꯥꯅ, ꯍꯩ, ꯑꯣꯟꯊꯣꯛꯅ ꯂꯨꯈ꯭ꯔꯦꯗ ꯋꯥꯍꯪ ꯑꯁꯤꯗꯤ꯫ ꯉꯥꯏꯈꯣꯀꯣ, ꯍꯣꯔꯦꯟ ꯆꯥꯛ ꯇꯣꯛꯂꯒ ꯍꯥꯏꯔꯛꯀꯦ꯫ ꯃꯁꯨ ꯅꯨꯄꯤꯅ, ꯕꯨꯕꯥ, ꯑꯩ ꯍꯣꯔꯦꯟꯅꯦ ꯑꯍꯤꯡ ꯂꯦꯛꯇꯣꯏꯅꯦ꯫ ꯍꯣꯏ ꯍꯣꯏ, ꯍꯩꯃꯥ, ꯏꯁꯨꯒꯤ ꯐꯅꯦꯛꯁꯤꯗꯤ ꯑꯣꯟꯊꯣꯛꯅ ꯐꯖꯈ꯭ꯔꯦꯗ꯫ ꯃꯕꯣꯛꯀꯤ ꯋꯥꯒ ꯂꯣꯏꯕ ꯅꯠꯇꯦ ꯃꯁꯨ ꯅꯨꯄꯤ ꯑꯗꯨꯅ, ꯏꯃꯥꯟꯅꯕꯤꯒꯤ ꯃꯥꯝꯇꯣꯟꯅ ꯄꯤꯔꯛꯏꯅꯦ ꯁꯤꯁꯦ, ꯃꯕꯨꯛꯁꯨ ꯌꯥꯝ ꯐꯖꯥꯅꯤ꯫ ꯑꯗꯣ ꯑꯩꯈꯣꯏ ꯃꯥꯝꯇꯣꯟꯗꯣ ꯑꯩꯗꯤ ꯃꯁꯛꯁꯨ ꯈꯪꯗꯦ, ꯑꯗꯣ ꯃꯕꯨꯛ ꯐꯕ꯭ꯔꯣ? ꯂꯩꯃꯇꯣꯝꯕꯤꯅ ꯃꯔꯛ ꯊꯠꯅ, ꯍꯩꯄꯥꯁꯤꯡꯕꯤ, ꯌꯥꯔꯦ, ꯋꯥꯔꯤꯗꯣ ꯀꯣꯟꯅ ꯁꯥꯔꯣ, ꯐꯤꯔꯣꯜ ꯍꯣꯡꯇꯣꯛꯑꯁꯤ ꯂꯥꯛꯑꯣ꯫
Laimatombigi mapana. Haima, kaino ni he? Isuda adumaina hainune. Angang sida karino ni masibo. Tasengbadi Laimatombido mabunggi wadu palakpaduda yamna saunginglubagini. Tolena laklingayda haiduna singkhara khainanaba sambal khananaba kanna hotnari. Asumna toina Laimatombi amadi tolena matam kuina machanupagi amadi mabunggi awatpa leiraklaba Laimatombi imungi mateng pangli. Asomdasu Laimatombi manama anidusu wari sanari mau ahalna. Inaw, hayeng aisu chatpadi yauningbani. Adubu hakchangse yam ngamdri nangoina chaluro ko. Nataisu arapa mafam amada chatkadaba leiba. Aduna inaw oina ibungoga chapminaruro. Haima, iche, kadai chatpagi wano haisibo. Aidi kemda khangdi. Nanaw nupanasu karimata haidena. Haima, ngarang ningol mawala amdaine. Hanubido masangamde aikoi somukta lao hairame hai adugini. O, chatpagi wadi kemta hairakdeni nanaw nupana. Ado, ahal do ngamde hairadi maibira kaino ama kok kauraga yenghange haidi. Aikoi bula o hairisibu aikoi na kari haidoinu. Adunini, nanaw nupasu ne. Mayum moirasu chatningde hai nupi ahum mari leibado. Lamkado yam motmanbaduda yam hainade hai. Asamna wari sanari mau ahal do masa kangkhalaga kona chase hainare. Tasengbadi mau ahal ado nashinabane. Khalli. As, aina di chatanaba haidana oidaba ngangiba. Adubu chatludre yam fajaroidawribani. Macha singsina chatningdababu aikhoina raba. Layingmaldo aikhoibu puthoknaba tawriba oiramni. Asumna khanaduna leire. Haujik hauren chatpagi wafamdi oidre mau anido. Somdana amuk Laimatombi mama adu ahalga oisilakpaga wakhalga nungaytabaga sum sonjilakpajane. Laimatombi amadi mache aniga punna mamagi seba tawri. Tolena maiba amaga loinana lakminarami. Laimatombi mapanda thoraklaga magi nupada hairei. Ngarang aikhoita jahoita chatlubado lake hairakpa natro. Mabungsing aduna kari khalamgani haibadi khangdaba adubu yamna lakhaningbana wafamado hairakpani. Tolena tapna. Mawong yenge haihawi. Ainadi khara kana ngamde kita thuna lakbiyo hairambani. Hayenga lakpa yaida. Laimatombi hik kapthokre. Imagi phibamse yam sokchil. Ngarang numidangdi gyan khara tarambani. Adubu haujikti sangsarambada laikre. Kaubu ngambusu tari. Mana thokpa ama pangangdang ami. Haujik aina maiba kaubu chakringayduda kari kari haino. Imase, yamnadi wajarakpani. Kuina aikhoigi irakta leigadaba manjri. Adubu kari haigeba imana. Mamito, mathakta dum yengkhale. Aduga haira singse yam phase. Tutu nabongne hekliba haira singse khunjaluni noibo. Aidi khunba yararoi war noi khulhaur. Aidi dabok ka chalasi hai nabok no patharasi nungai na hai mafam se othok na phasakri sumaina hanjin hai aduga iche hai maga igana ima chatpa yaje hai dana haiben madu ta da mali aduga di magi matam loire ma chatlagi ibok na ko pulai hai maputsigi nungaiba phangjaraktrabi imani ai leifam chakpham khangde imagi mawongse ai yam pakhate tolena magi nupibu themjinbirami sum hakchang ngamtabaduda panghai haiba oirangani kaisu henjina khalunuda asumna Laimatombi mama ado amuk anaba henjin amuk pha adum tawduna leire machanupaga mamausinga do nongma khaktagi ngahakla ami ahinga le amde lekro haibubu yakhidre matamdo ingthamtha changlakpagi yamnasu ingdaba yamnasu sadaba matamni Laimatombi mamado ngasi numit kharani sidi masa khara phagale haiduna tolen hoisu mayumda jalasi haiduna mayumda jatkre numidang do thabal yamna phai numidangi chak toklaba matung tolen pikliba machanupi ani aduga ingna menglaba thabal yengli macha atombi do pamlaga sagli isai tha thabung ton nacha morambi Pubige
Haibong charong amata thadabirau. Minabudi machanupa yaude haiduna kharabudi ngangnei. Adubu tolendi machanupi ani dubu yamna nungsijarame. Tha ani ahum leiraga leimatombi adu makhum matha suduna machanupa ama poklame. Leimatombi gi mama su yamna kankhalle. Masunupa ama phangjaba aduda harau harau soli soli lakchari poni. Tolen su yamna harau jarame. Awat patana thallaba punsi adu awat pa amata leitraboi khalle. Nongma tolen ga leimatombi ga wari sane. Itawi bomchado yam nungaikre. Moigi mabaina lalon bachatpada masu khara khara adum yawe hai yam bai. Ado aikhoigi ibai hoise nongmata phawa lakte ko. Aina lairaba oirubanina makhoisu laktre. Leimatombina luktharaga leiba adu ubada tolena. Awaba pumba loshinduna nokfe tawna hairei. Imasu masayam kankhale. Sidagidi langfai chatlaga sel thum yamna phangba matam yaurabanina aina kuina halaktrasu aigi ihudeng sinbinaba ngamba ichanupa amadi leiredana. Imase khara pharabanina langphaidum numit kharani chaludoiro. Ngaiko tha ama ani di warasu wana khangkise amu ahoba naigani haibani maibina amu wakhal amada tawraga leiba amu wakhal tarak sumai tawgani haibani. Tanja aduda machanupi yai maduna. Baba pambiyo akoina naw abungo lakpadagi aise sumpam pambidre. Waraurup tawba machagi wahai aduda mapana machabu nungsina pamkhatlame. Thabal ngaihak yengminare. Ngaihak leiraga chak ising chaba changminare. Machanupi ani duga mapaga chak chari. Leimatombina awad apa yengle. Leimatombina nga hapake aigidi yareda angangi hapiro. Yamna leyi adum khara hapake. Yarnida haying charage hayingi thamu. Asumna chaba thakpa loiraga pothanakre. Mathangi numitki ayukni leimatombi machanupi ani ado mamai mami tathokpiri. Machanupi ahalna. Ima ngasisu bubo hoida chatoira. Ngasidi chatlarui hangchi chatlasi. Noi ani leiramuko pabado tumba haudu ukigi thengi. Asumna tolenbu tumba haudu ko changlei. Mapa hogolo thengi numise waton yaukidore. Inkolgi thabakita suseba hogolo. Hoi mai kari mata hairaktaba aduda leimatombina masa nomduna hodore. Adubu tolendi aduma khumlakhidre. Pumna mokpu thadokduna chatlamle. Matamdo nongju thasu natte tolendu chatningdana chatpagira. Numittu nong yam kanna chui. Ngasai ayupti kaisu tawkidabani. Lekagi ahal laman sagaina te pumnamak lakle. Itha thazadana naha oiriba tolenga aroiba kainabagi thauram yawba lai. Asomdana leimatombigi mamasu anabado amuk henjille. Mapaga leimatombigi mache amagati lagli. Itha thazadana leimatombigi mabung aniga manama aniga su lakpa ubada leimatombi miyama mangda haungna tengthabadi natte thamoi nungdadi yamna kapchaki. Nupa nangna ikhoita chawbu nongmata lakte haibado ngasidi lai. Lao harau harau wari amta saw lao. Nangi nabayani lae nang haraudrabo tumina sum hiptuna leirise karigino. Mayam hau hau tawduna tolengi thauram pumba loikre. Leimatombigi machanupi ani duso mapamda thamkre angang apikpa aduga maga khakta yumda leire. Tha anigi matung leimatombigi mamaso amuk laikhidre. Khangde awabase mathang hekta lae. Nungaibadi khud samnaduna lakte. Matam phanayamna haukre. Somda leimatombigi manama ahalgi machanupa sanamatum pakhang pungkak pharagle. Sanamatumna Ima ai imanaba singa koirugi sel thumdo khara piyo. Ngasidi aina loina puthokani hairambani. Mamana yamna nungshina. Imabu ichana haibada pidaba numit yawbrani. Sese sina konaradre ying. Imana sune khara hena pirabani. Noi pabase lalonba aphawbani. Magi mamai chophanba yaba nate. Walabasu hai ima leirisidi. Thabak subade haite mamasu machasu. Magi nupagi mapa khaktani. Amuka hena sathiribade. Masana awaba khangdrabanina tungsinbagi hainabisu laite. Aw atombi adusu madu mangai. Chap mane magina thabak suksu suningdabi machanupi ama khaktani. Mau anidu wakhalon manabagira khangde hauju phawgidi yam nungsinari.
ꯃꯧꯋꯥꯍꯜꯂꯗꯨꯅ ꯏꯅꯥꯎ ꯉꯔꯥꯡꯗꯤ ꯅꯣꯏꯅ ꯇꯩꯅ ꯑꯁꯣꯝꯗ ꯂꯩꯃꯇꯣꯝꯕꯤꯗꯨꯁꯨ ꯅꯨꯄꯥ ꯂꯩꯇ꯭ꯔꯕꯅꯤꯅ ꯑꯩꯈꯣꯏꯅ ꯈꯔ ꯇꯣꯏꯅ ꯁꯦꯜ ꯈꯔ ꯃꯇꯦꯡ ꯄꯥꯡꯁꯤ ꯍꯥꯏ ꯇꯥꯎꯀꯣ ꯋꯥꯔꯤꯁꯦ ꯑꯩꯅꯗꯤ ꯍꯥꯏꯕꯅꯤ ꯃꯥꯁꯨ ꯉꯝꯅꯅꯕ ꯑꯗꯨꯝ ꯍꯣꯠꯅꯔꯝꯒꯅꯤ ꯂꯩꯇ꯭ꯔꯒꯅ ꯂꯥꯛꯑꯒ ꯑꯗꯨꯝ ꯍꯥꯏꯖꯅꯤ ꯅꯤꯖꯅꯤ ꯍꯥꯏꯔꯛꯇ꯭ꯔꯒꯗꯤ ꯄꯤꯔꯣꯏꯁꯦ ꯍꯥꯏꯕꯅꯤ ꯆꯨꯝꯗ꯭ꯔꯣ ꯑꯩꯅ ꯍꯥꯏꯁꯤꯕꯣ ꯆꯨꯝꯃꯤ ꯀꯩꯅꯣ ꯑꯩꯗꯤ ꯇꯣꯏꯅꯒ ꯆꯠꯄ ꯇꯜꯂꯤ ꯁꯤꯈ꯭ꯔꯦ ꯂꯣꯏꯔꯦ ꯑꯗꯨꯝ ꯀꯥꯎꯊꯣꯛꯈꯤꯕ ꯌꯥꯕꯗꯨꯕꯨ ꯃꯁꯤꯗ ꯃꯃꯥꯏ ꯃꯃꯤꯠ ꯏꯄꯣꯝ ꯄꯣꯝꯈꯩ ꯅꯞꯇꯤꯟ ꯑꯣꯔꯣ ꯇꯥꯈꯩ ꯀꯞꯄꯒ ꯍꯜꯂꯛꯀꯗ꯭ꯔꯣ ꯌꯥꯝ ꯍꯩꯅꯗꯦꯗ ꯁꯣꯝꯗ ꯂꯩꯃꯇꯣꯝꯕꯤ ꯃꯆꯦꯁꯤꯡ ꯑꯃꯗꯤ ꯃꯄꯥꯁꯨ ꯃꯥꯅ ꯉꯝꯅꯅꯕ ꯀꯟꯅ ꯍꯣꯠꯅꯔꯤ ꯅꯣꯡꯃ ꯃꯄꯥꯅ ꯂꯩꯃꯇꯣꯝꯕꯤꯗ ꯏꯕꯦꯝꯃ ꯏꯆꯥꯕꯣ ꯑꯥꯗ ꯑꯩꯈꯣꯏ ꯄꯨꯂꯞ ꯂꯩꯔꯁꯤ ꯀꯩꯗꯧꯒꯦ ꯁꯥꯒꯩ ꯅꯥꯇꯩꯅꯁꯨ ꯍꯟꯅ ꯌꯦꯡꯕꯁꯨ ꯅꯠꯇꯦ ꯃꯐꯝ ꯑꯁꯤꯗ ꯅꯊꯟꯇ ꯂꯩꯕꯁꯦ ꯏꯄꯥ ꯌꯦꯡꯕ ꯉꯝꯗꯦꯅꯦꯍꯦ ꯂꯩꯃꯇꯣꯝꯕꯤꯅ ꯕꯥꯕꯥ ꯌꯥꯅꯤꯗ ꯑꯩ ꯁꯤꯗ ꯁꯨꯝ ꯂꯩꯒꯦ ꯃꯄꯥꯅ ꯀꯟꯅ ꯍꯥꯏꯕꯁꯨ ꯉꯝꯗꯦ ꯃꯔꯝꯗꯤ ꯌꯨꯝꯅꯥꯛ ꯁꯥꯒꯩ ꯑꯣꯟꯈ꯭ꯔꯕ ꯃꯆꯥ ꯅꯤꯉꯣꯜꯅꯤ ꯃꯄꯥꯅ ꯆꯠꯈ꯭ꯔꯕ ꯃꯇꯨꯡꯗ ꯂꯩꯃꯇꯣꯝꯕꯤ ꯋꯥꯈꯜ ꯈꯜꯂꯤ ꯄꯨꯟꯁꯤꯁꯦ ꯍꯦꯛ ꯍꯧꯕꯗꯒꯤ ꯋꯥꯕ ꯌꯥꯕ ꯋꯥꯔꯦ ꯍꯧꯖꯤꯛꯁꯨ ꯋꯥꯔꯤ ꯍꯤꯡꯕꯨ ꯍꯤꯡꯅꯤꯡꯂꯛꯇ꯭ꯔꯦ ꯀꯩꯅꯣ ꯄꯨꯟꯁꯤꯁꯤꯕꯣ ꯑꯩꯕꯨ ꯏꯄꯥꯝꯗ ꯆꯠꯂꯁꯤꯔꯅꯦ ꯑꯗꯨꯒ ꯌꯨꯝꯁꯤꯅ ꯀꯝꯗꯧꯕ ꯆꯠꯂꯣꯏꯗ ꯌꯥꯝꯅꯁꯨ ꯅꯨꯡꯁꯤ ꯃꯐꯝꯁꯦ ꯌꯨꯝꯁꯦ ꯅꯨꯡꯁꯤꯕ ꯃꯥꯅ ꯆꯠꯈ꯭ꯔꯕꯁꯨ ꯏꯅꯥꯛꯇꯒꯤ ꯇꯥꯝꯈ꯭ꯔꯕꯁꯨ ꯃꯥꯅ ꯂꯩꯔꯝꯕ ꯃꯐꯝꯁꯦ ꯑꯁꯨꯛ ꯌꯥꯝꯅ ꯅꯨꯡꯁꯤꯒꯅꯤ ꯍꯥꯏꯕꯗꯤ ꯅꯣꯡꯃꯇ ꯐꯥꯎꯕ ꯈꯜꯂꯨꯗꯦ ꯏꯅꯥꯛꯇ ꯂꯩꯔꯤꯉꯩ ꯃꯇꯝꯗ ꯅꯨꯡꯁꯤꯈꯤꯕ ꯆꯥꯡ ꯑꯗꯨꯗꯒꯤ ꯃꯆꯦꯠ ꯑꯃ ꯐꯥꯎꯕ ꯇꯥꯗꯅ ꯉꯁꯤꯁꯨ ꯅꯨꯡꯁꯤꯔꯤ ꯅꯨꯃꯤꯗꯥꯡꯗꯣ ꯃꯄꯥꯅ ꯉꯥ ꯃꯆꯥ ꯈꯔ ꯄꯨꯔꯛꯂꯝꯕ ꯑꯗꯨ ꯉꯧꯗꯨꯅ ꯆꯥꯅꯅꯕ ꯍꯣꯠꯅꯔꯤ ꯄꯤꯛꯂꯤꯕ ꯃꯆꯥꯅꯨꯄꯥꯒꯤ ꯋꯥꯈꯜ ꯑꯃꯗꯤ ꯃꯄꯥꯝꯗ ꯂꯩꯔꯤꯕ ꯃꯆꯥꯅꯨꯄꯤ ꯑꯅꯤꯒꯤ ꯋꯥꯈꯜꯗ ꯁꯣꯟꯊꯕ ꯌꯥꯗꯦ ꯈꯟꯗꯨꯅ ꯅꯤꯡꯁꯤꯡꯂꯛꯏ ꯑꯃꯨꯛ ꯌꯥꯔꯦꯗ ꯍꯌꯦꯡ ꯆꯥꯔꯒꯦ ꯍꯥꯄꯛꯑꯅꯨ ꯂꯩꯃꯇꯣꯝꯕꯤ ꯉꯥꯁꯤꯡ ꯑꯗꯨ ꯎꯔꯒ ꯃꯥꯏꯊꯣꯡ ꯑꯗꯨ ꯃꯤꯠꯂꯨ ꯄꯤꯔꯥꯡꯅ ꯄꯨꯡꯆꯣꯠ ꯆꯣꯠꯂꯦ ꯍꯌꯦꯡ ꯆꯥꯔꯒꯦ ꯍꯥꯏꯔꯛꯄꯒ ꯆꯥꯗꯅ ꯑꯗꯨꯃꯛ ꯆꯠꯈ꯭ꯔꯦꯀꯣ ꯅꯨꯄꯥ ꯁꯣꯝꯗ ꯁꯅꯥꯃꯇꯨꯝꯁꯨ ꯍꯥꯏꯐꯦꯠꯇꯤ ꯉꯥꯎꯁꯤꯟꯅꯩ ꯀꯂꯦꯖꯥ ꯁꯨꯝ ꯇꯧꯗꯨꯅ ꯂꯩꯔꯤ ꯍꯤꯔꯝ ꯑꯃꯠꯇꯗꯁꯨ ꯑꯣꯏꯗ꯭ꯔꯦ ꯃꯄꯥꯒꯨꯝꯅ ꯂꯂꯣꯟꯕ ꯆꯠꯀꯦ ꯍꯥꯏꯕꯗꯒꯤ ꯃꯈꯨꯠꯇ ꯁꯦꯜ ꯊꯨꯝ ꯈꯔ ꯁꯤꯟꯅꯗꯨꯅ ꯀꯣꯏꯊꯥ ꯊꯥꯕ ꯍꯧꯔꯦ ꯃꯃꯥꯅ ꯏꯆꯥꯁꯦ ꯒ꯭ꯌꯥꯟꯕꯨ ꯈꯔ ꯇꯥꯔꯝꯂꯦꯗ ꯉꯔꯥꯡꯗꯤ ꯏꯟꯖꯥꯡꯒ ꯂꯩꯔꯛꯏ ꯑꯩꯅ ꯍꯥꯏꯗ꯭ꯔꯥ ꯒ꯭ꯌꯥꯟ ꯇꯥꯔꯛꯈꯤꯅꯤ ꯍꯥꯏꯗꯅ ꯃꯣꯏ ꯃꯄꯥꯅ ꯄꯉꯥꯡꯗ ꯉꯥꯡꯕꯤ ꯒ꯭ꯌꯥꯟꯕꯨ ꯇꯥꯔꯕꯗꯤ ꯐꯩꯅꯦ ꯑꯗꯨꯕꯨꯅꯦ ꯆꯥꯕ ꯊꯛꯄꯗꯤ ꯈꯔ ꯍꯦꯟꯃꯜꯂꯦ ꯌꯨꯝꯁꯤꯗ ꯃꯃꯥꯟꯅꯕ ꯄꯨꯔꯛꯇꯅ ꯆꯥꯊꯣꯛꯄꯅ ꯍꯦꯜꯂꯦ ꯃꯥꯅ ꯇꯥꯜꯂꯛꯂꯤꯕꯗꯨꯒ ꯍꯥꯏꯔꯨꯔꯗꯤ ꯆꯥꯈꯤꯕꯗꯨꯅ ꯍꯦꯜꯂꯝꯒꯅꯤ ꯃꯗꯣ ꯃꯨꯟꯅ ꯑꯃꯨꯛꯇ ꯌꯦꯡꯁꯤꯜꯂꯨꯀꯣ ꯑꯁ ꯍꯣꯏꯕ ꯅꯨꯄꯥ ꯃꯆꯥꯅꯤ ꯈꯔꯁꯨ ꯂꯥꯡꯗ꯭ꯔꯕꯗꯤ ꯀꯔꯤꯅꯣ ꯁꯣꯝꯗ ꯃꯧ ꯑꯇꯣꯝꯕꯤ ꯍꯣꯏꯗꯤ ꯊꯕꯛ ꯁꯨꯅꯅꯕ ꯅꯨꯄꯤ ꯑꯅꯤꯒ ꯊꯝꯃꯤ ꯅꯨꯄꯤ ꯑꯅꯤꯗꯨꯁꯨ ꯄꯨꯔꯥ ꯌꯥꯏ ꯃꯧ ꯑꯇꯣꯝꯕꯤ ꯑꯗꯨꯕꯨ ꯊꯥꯒꯠꯂꯒ ꯂꯧꯊꯣꯛꯏ ꯊꯕꯛ ꯁꯨꯕꯤ ꯅꯨꯄꯤ ꯑꯃꯅ ꯏꯅꯝꯃ ꯅꯣꯏꯒꯤ ꯁꯅꯥꯃꯇꯨꯝꯗꯣ ꯌꯥꯝ ꯉꯥꯎꯁꯤꯟꯅꯩ ꯍꯥꯏꯅ ꯇꯥꯏꯀꯣ ꯈꯔ ꯋꯥꯔꯛ ꯋꯥꯇꯦꯝꯕꯤꯌꯨ ꯃꯤꯅ ꯍꯥꯏꯅꯕꯗ ꯉꯔꯥꯡ ꯅꯍꯥꯟꯗ ꯃꯃꯥ ꯃꯄꯥ ꯈꯪꯍꯟꯗꯅ ꯂꯧꯐꯝ ꯑꯐꯕ ꯑꯃ ꯑꯅꯤ ꯌꯣꯜꯂꯦ ꯍꯥꯏꯅꯁꯨ ꯇꯥꯏ ꯑꯁ ꯇꯜꯂꯤꯗ ꯅꯨꯄꯥ ꯅꯨꯄꯤ ꯃꯊꯟꯇꯅꯤ ꯌꯥꯎꯖꯔꯤꯁꯦ ꯁꯅꯥꯃꯇꯨꯝ ꯍꯥꯏꯗꯅ ꯅꯨꯡꯁꯤꯖꯔꯤꯕꯁꯤꯒ ꯏꯅꯝꯃꯒꯤꯗꯤ ꯐꯔꯤ ꯅꯨꯄꯤꯅꯤꯅ ꯑꯁꯨꯝꯅꯒ ꯍꯥꯏꯕꯗꯨꯗ ꯃꯧ ꯑꯇꯣꯝꯕꯤ ꯑꯗꯨꯗꯤ ꯌꯥꯝꯅ ꯍꯔꯥꯎꯖꯔꯤ ꯄꯣꯠꯅꯤ ꯃꯥꯒꯤ ꯃꯆꯥꯅꯨꯄꯤꯗꯤ ꯒ꯭ꯌꯥꯟ ꯇꯥꯏ ꯑꯁꯨꯝꯅ ꯇꯧꯔꯛꯂꯣꯏꯁꯤꯅꯤ ꯅꯣꯡꯃ ꯁꯅꯥꯃꯇꯨꯝ ꯃꯃꯥꯅ ꯋꯥꯍꯪ ꯄꯥꯍꯪ ꯇꯧꯔꯤ ꯍꯩ ꯉꯥꯏꯈꯣ ꯀꯗꯥꯏꯗꯅꯣ ꯅꯪꯅ ꯂꯧꯐꯝ ꯈꯔ ꯅꯄꯥꯒꯩꯒ ꯈꯪꯍꯟꯗꯅ ꯌꯣꯟꯊꯣꯛꯑꯦ ꯍꯥꯏꯁꯤ ꯀꯔꯤꯒꯤꯅꯣ ꯃꯤꯒꯤ ꯐꯧꯊꯣꯛ ꯂꯩꯈ꯭ꯔꯕ ꯂꯧꯐꯝ ꯑꯗꯨꯕꯨ ꯅꯄꯥ ꯇꯥꯔꯗꯤ ꯅꯪꯕꯨ ꯋꯥ ꯊꯣꯛꯂꯅꯤꯅꯦ ꯁꯅꯥꯃꯇꯨꯝ ꯁꯧꯔꯞꯅ ꯀꯅꯥ ꯍꯥꯏꯕ ꯏꯃꯥ ꯃꯤꯅ ꯄꯪꯍꯥꯏꯗ ꯍꯥꯏꯖꯤꯜꯂꯒ ꯂꯧꯕꯁꯦ ꯇꯧꯅꯒꯨꯝꯁꯤꯗ ꯃꯃꯥꯅ ꯈꯣꯟꯖꯦꯜ ꯀꯜꯂꯞꯅ ꯃꯈꯥ ꯂꯩꯀꯥꯏꯒꯤ ꯈꯨꯔꯥ ꯆꯥꯎꯕ ꯂꯥꯛꯂꯒ ꯅꯪꯅ ꯂꯧꯈꯤꯕ ꯁꯦꯜ ꯊꯨꯝꯅ ꯍꯦꯜꯂꯤ ꯂꯧꯐꯝ ꯃꯆꯦꯠ ꯑꯃꯒ ꯍꯥꯄꯛꯈꯤꯅꯤ ꯍꯥꯏꯔꯝꯃꯦ ꯍꯥꯏꯅꯦ ꯃꯗꯣ ꯍꯥꯞꯄꯣ ꯃꯤꯒꯤ ꯅꯥꯈꯩ ꯁꯦꯡꯅ ꯂꯣꯏꯁꯤꯟꯖꯔꯒꯦ ꯍꯥꯏꯗꯅ ꯃꯁꯥ ꯂꯥꯛꯑꯒ ꯍꯥꯏꯔꯝꯂꯤꯁꯤꯕꯨ ꯅꯪ ꯀꯗꯥꯏꯗ ꯆꯦꯟꯒꯗꯧꯔꯤꯒꯦ ꯅꯄꯥ ꯇꯥꯔꯗꯤꯅꯦ ꯅꯪ ꯈꯣꯟꯊꯤ ꯆꯥꯕ ꯇꯥꯔꯦꯅꯦꯍꯦ ꯇꯟꯖꯥ ꯑꯗꯨꯗ ꯃꯄꯥ ꯑꯗꯨꯗꯤ ꯉꯁꯥꯏꯈꯩ ꯇꯥꯔꯤꯕꯣꯏꯔꯦ ꯈꯪꯂꯥꯎ ꯂꯥꯎꯔꯛꯏ ꯀꯔꯤ ꯈꯣꯟꯊꯤ ꯆꯥꯕ ꯍꯥꯏꯗꯤ ꯅꯪꯗ ꯍꯥꯠꯇꯣꯛꯑꯒ ꯐꯒꯗꯕꯅꯦ ꯑꯁ ꯉꯥꯏꯈꯣꯗ ꯇꯞꯅ ꯑꯗꯨꯝ ꯍꯥꯏꯕꯤꯌꯨ ꯀꯩꯗꯧꯒꯦ ꯃꯥꯒꯤ ꯅꯨꯄꯥ ꯁꯥꯎꯅ ꯀꯔꯤ ꯇꯞꯅ ꯍꯥꯏꯕ ꯇꯞꯅ ꯍꯥꯏꯕ ꯍꯥꯏꯗꯤ ꯀꯩꯅꯣ ꯅꯪꯅ ꯈꯪꯂꯤꯕ ꯂꯧꯐꯝꯁꯤꯡ ꯑꯗꯨ ꯈꯛꯇ ꯅꯠꯇꯦ ꯃꯥꯅ ꯌꯣꯜꯂꯝꯂꯤꯕꯁꯦ ꯑꯇꯣꯞꯄ ꯂꯧꯐꯝ 6-7 ꯑꯃꯁꯨꯅꯤ ꯍꯩ ꯃꯥꯡ ꯇꯥꯛꯅꯅꯕ ꯄꯣꯛꯄ ꯃꯆꯥ ꯅꯪꯒꯤ ꯀꯔꯤ ꯋꯥꯠꯍꯜꯂꯤ ꯄꯤꯌꯨ ꯍꯥꯏꯔꯤꯕ ꯃꯈꯩ ꯄꯤꯕ ꯅꯠꯇ꯭ꯔꯣ ꯃꯄꯥꯅ ꯉꯥꯡꯂꯤꯕ ꯃꯌꯥꯝꯗꯣ ꯀꯩꯝꯇ ꯊꯋꯥ ꯁꯥꯗꯦ ꯑꯗꯨꯃꯛ ꯈꯨꯝꯂꯛꯏ ꯕꯥꯕꯥ
ꯂꯂꯣꯟꯕ ꯍꯥꯏꯕꯁꯤꯗꯤ ꯑꯃꯨꯛ ꯃꯥꯡꯕ ꯑꯃꯨꯛ ꯇꯣꯡꯕ ꯍꯧꯅ ꯁꯥꯅꯤ ꯄꯥꯕꯕꯨꯗꯤ ꯂꯥꯏꯕꯛ ꯐꯕꯗꯒꯤ ꯌꯥꯝꯅ ꯀꯥꯟꯅꯕ ꯐꯪꯈ꯭ꯔꯦ ꯅꯆꯥ ꯑꯩꯗꯤ ꯌꯥꯗ꯭ꯔꯦ ꯂꯥꯏꯕꯛ ꯌꯥꯝꯅ ꯊꯤꯔꯤ ꯁꯤꯕꯨ ꯑꯩꯅꯔꯣ ꯃꯤꯒꯤ ꯂꯥꯏꯕꯛ ꯍꯥꯏꯕꯗꯨꯅꯤ ꯃꯆꯥꯒꯤ ꯋꯥꯍꯩꯗꯣ ꯇꯥꯕꯗ ꯃꯄꯥꯗꯣ ꯁꯥꯎꯕꯒꯤ ꯉꯝꯈꯩ ꯂꯩꯔꯝꯗꯦ ꯃꯄꯥꯅ ꯃꯆꯥꯅꯨꯄꯥꯗ ꯈꯨꯄꯥꯛꯅ ꯑꯅꯤꯔꯛ ꯊꯥꯔꯝꯃꯤ ꯃꯄꯨꯟꯁꯤꯒꯤ ꯃꯆꯥꯗ ꯑꯃꯨꯛꯇ ꯐꯨꯔꯛꯇ꯭ꯔꯤꯕꯅꯤ ꯏꯃꯨꯡ ꯑꯗꯨ ꯄꯨꯝꯂꯥꯡ ꯂꯥꯡꯏ ꯒ꯭ꯌꯥꯟꯃꯦꯟ ꯑꯃ ꯏꯇꯥ ꯇꯥꯗꯦ ꯈꯣꯏꯔꯥꯡ ꯈꯣꯏꯁꯥꯎꯅꯩ ꯅꯣꯡꯖꯨ ꯊꯥꯒꯤ ꯃꯇꯝꯅꯤ ꯂꯩꯃꯇꯣꯝꯕꯤ ꯃꯥꯒꯤ ꯃꯄꯨꯔꯣꯏꯕ ꯇꯣꯂꯦꯟꯅ ꯊꯝꯕꯤꯔꯝꯕ ꯁꯦꯝꯖꯤꯟꯕꯁꯨ ꯉꯝꯗ꯭ꯔꯕ ꯑꯃꯟꯕ ꯏꯅ ꯀꯨꯞꯂꯤꯕ ꯌꯨꯝ ꯑꯗꯨꯗ ꯅꯨꯃꯤꯗꯥꯡ ꯑꯗꯨ ꯂꯦꯜꯂꯤ ꯂꯩꯃꯇꯣꯝꯕꯤ ꯃꯆꯥꯕꯨ ꯌꯦꯡꯂꯒ ꯃꯨꯔꯨꯝ ꯃꯨꯔꯨꯝ ꯁꯣꯜꯂꯤ ꯌꯨꯝ ꯑꯁꯤꯁꯨ ꯁꯦꯝꯖꯤꯟꯒꯅꯤ ꯍꯥꯏꯔꯝꯕꯅꯤ ꯅꯣꯡꯃꯒꯤ ꯆꯥꯛ ꯄꯨꯛ ꯊꯟꯅꯕ ꯍꯣꯠꯅꯕꯗ ꯑꯩꯅꯗꯤ ꯌꯨꯝ ꯑꯁꯤꯁꯨ ꯁꯦꯝꯖꯤꯟꯕ ꯉꯝꯗ꯭ꯔꯦ ꯀꯅꯥꯗ ꯍꯥꯏꯖꯔꯨꯅꯤ ꯁꯥꯒꯩ ꯅꯥꯇꯩꯗ ꯍꯥꯏꯖꯔꯕꯁꯨ ꯀꯅꯥꯁꯨ ꯇꯥꯕꯤꯗ꯭ꯔꯦꯗ ꯏꯃꯥꯒꯤ ꯏꯕꯨꯡꯉꯣ ꯅꯪꯁꯨ ꯅꯄꯥ ꯃꯁꯛ ꯈꯪꯗꯕ ꯃꯆꯥ ꯍꯥꯏꯕꯗꯨ ꯑꯣꯏ ꯑꯁ ꯅꯣꯡꯁꯤꯁꯨ ꯑꯣꯟꯊꯣꯛꯅ ꯀꯜꯂꯤꯗ ꯌꯨꯝꯊꯛꯁꯤꯁꯨ ꯑꯍꯣꯕ ꯉꯥꯛꯇ ꯉꯥꯏ ꯏꯃꯨꯡ ꯑꯁꯦ ꯄꯨꯝꯇꯣꯏ ꯇꯣꯏꯔꯤ ꯅꯨꯄꯥ ꯅꯪꯕꯨ ꯌꯦꯡꯕ ꯉꯝꯂꯤꯕ꯭ꯔꯣ ꯑꯣꯟꯊꯣꯛꯅꯁꯨ ꯉꯟꯅ ꯆꯠꯂꯤꯗꯀꯣ ꯑꯩꯕꯨ ꯊꯥꯗꯣꯛꯇꯨꯅ ꯅꯪ ꯐꯠꯃꯟꯗꯦ ꯑꯩꯁꯨ ꯐꯅ ꯀꯟꯅꯗꯤ ꯍꯣꯠꯅꯖꯩ ꯆꯔꯥ ꯍꯦꯟꯗꯅꯕ ꯍꯣꯠꯅꯕꯗ ꯌꯨꯝꯁꯨ ꯁꯦꯝꯖꯤꯟꯕ ꯉꯝꯗ꯭ꯔꯦ ꯅꯣꯡꯃ ꯅꯣꯡꯃꯒꯤ ꯐꯤꯕꯝ ꯐꯒꯠꯂꯛꯀꯗ꯭ꯔꯥ ꯍꯥꯏꯔꯒ ꯅꯣꯡꯃ ꯅꯣꯡꯃꯒꯤ ꯁꯣꯛꯆꯤꯜꯂꯛꯏ ꯑꯩꯁꯤꯕꯨ ꯀꯌꯥꯃꯨꯛ ꯌꯥꯝꯅ ꯐꯠꯇꯕ ꯃꯤꯅꯣ ꯑꯩ ꯈꯪꯗ꯭ꯔꯦ ꯑꯍꯤꯡ ꯑꯗꯨꯃ ꯁꯨꯡꯇꯨꯝ ꯇꯨꯝꯗ꯭ꯔꯦ ꯅꯣꯡꯁꯨ ꯁꯨꯡꯂꯦꯞ ꯂꯦꯞꯇꯦ ꯀꯔꯤꯕꯨ ꯍꯥꯏꯔꯤꯕꯅꯣ ꯈꯪꯗꯦ ꯅꯣꯡꯉꯥꯜꯂꯝꯗꯥꯏꯒꯤ ꯃꯇꯝꯅꯤ ꯉꯥꯏꯍꯥꯛ ꯎꯏꯔꯣꯟ ꯇꯧꯔꯛꯏ ꯃꯪ ꯃꯇꯦꯛ ꯑꯃꯁꯨ ꯃꯪꯉꯤ ꯇꯣꯂꯦꯟꯒ ꯋꯥꯔꯤ ꯁꯥꯗꯨꯅ ꯂꯩꯔꯝꯃꯤ ꯅꯨꯡꯁꯥ ꯌꯥꯝꯅ ꯁꯥꯕ ꯅꯨꯃꯤꯠ ꯑꯃ ꯑꯣꯏꯅ ꯇꯧꯏ ꯇꯣꯂꯦꯟꯅ ꯌꯨꯝꯊꯛꯁꯦ ꯁꯤꯟꯗꯣꯛꯇ꯭ꯔꯕꯗꯤ ꯌꯥꯔꯔꯣꯏ ꯑꯍꯣꯕ ꯉꯥꯛꯇ ꯉꯥꯏꯔꯦ ꯀꯨꯏꯔꯔꯣꯏ ꯅꯣꯡꯖꯨ ꯊꯥ ꯂꯥꯛꯑꯅꯤ ꯑꯗꯨꯅ ꯍꯧꯖꯤꯛꯃꯛ ꯍꯦꯛꯇ ꯁꯤꯔꯒꯦ ꯌꯨꯝꯊꯛꯁꯦ ꯑꯅꯧꯕ ꯀꯨꯞꯄ ꯂꯣꯏꯗ꯭ꯔꯤꯕ ꯐꯥꯎꯕꯗꯤ ꯏꯃꯥ ꯍꯣꯏꯗ ꯃꯇꯝ ꯈꯔ ꯂꯩꯔꯨꯆꯣ ꯑꯩꯈꯣꯏ ꯏꯇꯩꯃ ꯍꯣꯏ ꯇꯥꯆꯧ ꯍꯣꯏꯗ ꯂꯩꯕꯗꯨꯁꯨ ꯅꯨꯡꯉꯥꯏꯔꯣꯏ ꯂꯩꯃꯇꯣꯝꯕꯤ ꯑꯍꯧꯕ ꯃꯈꯣꯜ ꯑꯃ ꯇꯥꯕꯒꯨꯝ ꯇꯧꯏ ꯍꯥꯏꯗꯨꯅ ꯃꯤꯠ ꯄꯥꯡꯂꯛꯏ ꯍꯩꯃꯥ ꯀꯩꯅꯣ ꯇꯧꯔꯤꯁꯤꯗꯤ ꯑꯁ ꯌꯨꯝꯁꯤꯗꯤ ꯇꯦꯛꯊꯔꯛꯑꯦꯗꯅ ꯍꯧꯖꯤꯛꯀꯤꯗꯣ ꯃꯪꯂꯥ ꯂꯣꯏꯔꯦꯀꯣ ꯅꯈꯨꯠꯃꯛꯅ ꯁꯤꯗꯣꯛꯂꯕ꯭ꯔꯥ ꯌꯨꯝ ꯑꯁꯤ ꯀꯔꯤꯕꯨ ꯍꯥꯏꯅꯤꯡꯂꯤꯕꯅꯣ ꯑꯩꯕꯨ ꯇꯁꯦꯡꯅ ꯆꯠꯂꯨ ꯍꯥꯏꯔꯤꯕ꯭ꯔꯥ ꯂꯩꯃꯇꯣꯝꯕꯤ ꯅꯣꯡꯉꯥꯟꯗ꯭ꯔꯤꯕ ꯐꯥꯎꯕ ꯀꯞꯇꯨꯅ ꯂꯦꯟꯈꯤ ꯀꯔꯤꯗꯤ ꯎꯄꯥꯏ ꯂꯩ ꯀꯅꯥꯗ ꯁꯦꯝꯍꯟꯒꯅꯤ ꯄꯨꯝꯇꯣꯏ ꯇꯣꯏꯔꯦ ꯌꯨꯝ ꯑꯗꯨꯁꯨ ꯎꯄꯥꯏ ꯂꯩꯇꯦ ꯃꯄꯥꯝꯗ ꯍꯟꯕ ꯅꯠꯇꯅ ꯁꯣꯝꯗꯅ ꯑꯃꯨꯛꯁꯨ ꯁꯅꯥꯃꯇꯨꯝ ꯅꯨꯃꯤꯠ ꯅꯤꯅꯤ ꯍꯨꯝꯅꯤꯗꯤ ꯌꯨꯝꯗꯒꯤ ꯆꯠꯊꯣꯛꯇꯅ ꯑꯗꯨꯃꯛ ꯂꯩꯔꯝꯃꯤ ꯃꯃꯥ ꯃꯄꯥꯅꯁꯨ ꯌꯥꯝꯅ ꯉꯥꯡꯂꯝꯃꯤ ꯃꯥꯅ ꯁꯨꯡꯆꯠ ꯆꯠꯇꯕ ꯑꯗꯨꯗ ꯃꯃꯥ ꯃꯄꯥꯅꯗꯤ ꯒ꯭ꯌꯥꯟ ꯇꯥꯔꯅꯤ ꯈꯟꯖꯔꯝꯃꯤ ꯑꯗꯨꯕꯨ ꯍꯨꯝꯅꯤ ꯁꯨꯕ ꯅꯨꯃꯤꯠꯀꯤ ꯑꯌꯨꯛ ꯑꯉꯟꯕ ꯑꯗꯨꯗ ꯃꯆꯥꯅꯨꯄꯥꯗꯨ ꯂꯩꯔꯝꯗ꯭ꯔꯦ ꯃꯃꯥꯅ ꯄꯥꯈꯠꯅ ꯃꯄꯥ ꯏꯕꯨꯡꯉꯣꯗꯨ ꯂꯩꯔꯝꯗ꯭ꯔꯦꯃꯤ ꯆꯠꯈ꯭ꯔꯦꯗꯅ ꯀꯝꯗꯧꯅꯤ ꯑꯁ ꯁꯅꯥ ꯂꯨꯄꯥ ꯈ꯭ꯋꯥꯏꯗꯒꯤ ꯌꯥꯝꯅ ꯍꯥꯞꯄ ꯄꯥꯛꯁꯤ ꯑꯆꯧꯕꯗꯨꯁꯨ ꯂꯩꯔꯝꯗ꯭ꯔꯦ ꯍꯥꯏꯕ ꯅꯨꯄꯥꯗꯣ ꯃꯃꯤꯠ ꯃꯅꯥ ꯂꯥꯎꯊꯣꯛꯇꯨꯅ ꯀꯔꯤ ꯍꯥꯏꯕ ꯐꯔꯦꯅꯦ ꯏꯆꯥ ꯄꯣꯛꯆꯕꯒꯤ ꯃꯍꯩ ꯌꯥꯜꯂꯦ ꯌꯥꯝ ꯐꯔꯦ ꯀꯔꯤ ꯍꯥꯏꯔꯨꯅꯤ ꯄꯨꯈ꯭ꯔꯦꯗꯅ ꯃꯇꯝ ꯈꯔ ꯂꯩꯔꯒ ꯂꯩꯃꯇꯣꯝꯕꯤꯒꯤ ꯃꯄꯥꯁꯨ ꯑꯍꯜ ꯑꯣꯏꯁꯤꯜꯂꯛꯇꯨꯅ ꯂꯩꯈꯤꯗ꯭ꯔꯦ ꯆꯍꯤ ꯀꯌా ꯄꯨꯟꯅ ꯋꯥꯃꯤꯟꯅꯔꯛꯂꯕꯅꯤ ꯅꯨꯡꯉꯥꯏꯕ ꯐꯪꯗꯅ ꯑꯗꯨꯃꯛ ꯆꯠꯈ꯭ꯔꯦ ꯂꯩꯃꯇꯣꯝꯕꯤ ꯃꯆꯥꯅꯨꯄꯤ ꯑꯅꯤꯗꯨ ꯂꯩꯁꯥꯕꯤ ꯐꯥꯔꯦ ꯐꯤꯁꯥ ꯂꯣꯟꯁꯥ ꯇꯧꯗꯨꯅ ꯍꯣꯠꯅꯩ ꯃꯃꯥꯕꯣꯛ ꯑꯃꯗꯤ ꯃꯃꯥꯁꯨ ꯆꯥꯛ ꯏꯁꯤꯡ ꯂꯣꯏꯔꯒ ꯏꯪꯈꯣꯜꯒꯤ ꯊꯕꯛ ꯁꯨꯔꯅꯤ ꯅꯍꯥ ꯃꯈꯣꯏꯅ ꯁꯦꯜ ꯊꯨꯝ ꯇꯥꯟꯁꯤꯟꯗꯨꯅ ꯇꯨꯡꯁꯤꯟꯕ ꯍꯧꯔꯝꯃꯤ ꯃꯧꯄꯥꯅꯨꯄꯥ ꯑꯗꯨꯁꯨ ꯊꯨꯝꯃꯣꯛ ꯄꯣꯂꯥꯡ ꯁꯥꯕꯗ ꯃꯌꯥꯝꯅ ꯌꯥꯝꯅ ꯄꯥꯝꯅꯔꯝꯃꯤ ꯑꯉꯥꯡꯒꯤ ꯈꯨꯠ ꯑꯣꯏꯔꯕꯁꯨ ꯁꯣꯝꯗ ꯁꯅꯥꯃꯇꯨꯝꯁꯨ ꯐꯅ ꯀꯨꯏꯅ ꯍꯜꯂꯛꯇꯦ ꯄꯥꯛꯁꯤꯗ ꯌꯥꯎꯈꯤꯕ ꯁꯅꯥ ꯂꯨꯄꯥꯁꯤꯡ ꯑꯗꯨ ꯂꯣꯏꯗ꯭ꯔꯤꯕ ꯐꯥꯎꯕ ꯍꯜꯂꯛꯇꯕ ꯑꯣꯏꯔꯝꯃꯤ ꯍꯜꯂꯛꯄꯗ ꯂꯩꯀꯥꯏꯗꯒꯤ ꯅꯨꯄꯤ ꯑꯃ ꯆꯦꯟꯁꯤꯜꯂꯛꯏ ꯁꯣꯝꯗ ꯃꯧ ꯑꯊꯣꯝꯕꯤ ꯑꯗꯨꯒꯤ ꯃꯆꯥꯅꯨꯄꯤ ꯑꯗꯨꯁꯨ ꯃꯇꯣꯝꯇꯅꯤ ꯌꯥꯎꯑꯣꯡ ꯏꯟꯅꯅꯕ ꯅꯨꯄꯥ ꯑꯃ ꯀꯟꯅ ꯊꯤꯔꯤ ꯃꯤꯋꯥꯁꯨ ꯉꯥꯡꯅꯕ ꯂꯦꯞꯇꯦ ꯃꯥꯒꯤ ꯌꯨꯝꯗ ꯂꯩꯕꯤ ꯊꯕꯛ ꯁꯨꯕꯤ ꯑꯅꯤꯗꯨꯒ ꯃꯧ ꯑꯇꯣꯝꯕꯤ ꯑꯗꯨꯅ ꯑꯩꯈꯣꯏ ꯁꯅꯥꯃꯇꯨꯝꯁꯦ ꯏꯇꯩ ꯍꯣꯏꯅ ꯁꯣꯏꯍꯟꯕꯅꯤ ꯑꯉꯥꯡ ꯑꯣꯏꯔꯤꯉꯩꯗ ꯅꯤꯡꯊꯤꯅ ꯋꯥꯔꯦꯞ ꯋꯥꯇꯦꯝ ꯇꯧꯍꯧꯗꯕꯒꯤꯅꯤ ꯂꯟ ꯊꯨꯝ ꯀꯥꯏꯗꯅ ꯆꯥꯔꯤꯁꯤ ꯌꯦꯡꯉꯨꯁꯤ ꯃꯤ ꯃꯃꯥꯡꯗ ꯏꯀꯥꯏꯕꯅ ꯐꯔꯦꯁꯦ ꯅꯣꯏꯕꯨ ꯑꯩꯅ ꯅꯨꯄꯥ ꯑꯐꯕ ꯑꯃ ꯊꯤꯔꯛꯑꯣ ꯍꯥꯏꯕꯗꯨꯕꯨ ꯀꯝꯗꯧꯔꯒꯦ ꯃꯆꯤꯟ ꯃꯅꯥꯎꯁꯨ ꯈꯔ ꯌꯥꯝꯅ ꯑꯐꯕ ꯑꯃ ꯂꯩꯔꯤ ꯃꯁꯦ ꯅꯥꯊꯣꯛꯍꯟꯕ ꯌꯥꯗꯦ ꯏꯅꯝꯃ ꯁꯅꯥꯍꯜꯒꯤ ꯃꯄꯥꯗꯨ ꯌꯨꯝꯗꯨꯗ ꯂꯩꯕꯗ ꯄꯣꯊꯥꯐꯝ ꯈꯪꯂꯛꯇ꯭ꯔꯦ ꯑꯍꯜ ꯑꯣꯏꯁꯜꯂꯛꯂꯕ ꯃꯇꯝ ꯑꯁꯤꯗ ꯆꯠꯄ ꯋꯥꯁꯜꯂꯛꯂꯕ ꯃꯇꯝ ꯑꯁꯤꯗ ꯃꯆꯜꯅꯨꯄꯤꯁꯤꯡꯒꯤ ꯃꯅꯥꯛꯇ ꯆꯠꯇꯨꯅ ꯍꯦꯛ ꯑꯋꯥꯕ ꯋꯥꯔꯤ ꯁꯥꯖꯔꯝꯃꯤ ꯈꯪꯗꯦ ꯁꯅꯥꯃꯇꯨꯝꯗꯨꯁꯨ ꯃꯆꯥ 2 ꯁꯨꯔꯦ ꯊꯕꯛ ꯈꯔ ꯁꯨ ꯅꯣꯝꯗꯅ ꯍꯣꯠꯅꯒꯗ꯭ꯔꯥ ꯈꯟꯕꯅꯤ ꯍꯥꯟꯅꯒꯤ ꯍꯩꯅꯕꯤꯗꯣ ꯑꯗꯨꯝ ꯂꯩ
ꯂꯧꯐꯝꯁꯨ ꯐꯅ ꯌꯥꯝꯅ ꯆꯠꯈ꯭ꯔꯦ ꯍꯧꯖꯤꯛꯁꯨ ꯃꯗꯨꯒꯤ ꯃꯊꯛꯇ ꯃꯤꯒꯤ ꯁꯦꯜ ꯇꯣꯜꯂꯤ ꯅꯣꯡ ꯉꯥꯟꯕꯒ ꯁꯦꯜ ꯊꯧꯕ ꯂꯥꯛꯏ ꯅꯅꯝꯕꯗꯁꯨ ꯍꯥꯏꯕꯅꯤ ꯁꯨꯃꯥꯏꯅ ꯁꯨꯝ ꯇꯧꯔꯗꯤ ꯑꯩꯗꯤ ꯌꯨꯝ ꯑꯁꯤꯗ ꯂꯩꯔꯔꯣꯏ ꯀꯗꯥꯏꯗꯅꯣꯃ ꯆꯠꯂꯒ ꯁꯤꯈꯤꯅꯤ ꯍꯥꯏꯕꯅꯤ ꯇꯣꯏꯅ ꯇꯣꯏꯅ ꯃꯆꯜꯁꯤꯡꯒꯤ ꯃꯅꯥꯛꯇ ꯂꯥꯛꯇꯨꯅ ꯆꯥꯛ ꯐꯥꯎꯕ ꯆꯥꯔꯔꯦ ꯂꯩꯃꯇꯨꯝꯕꯤ ꯍꯣꯏꯒꯤ ꯏꯃꯨꯡꯁꯨ ꯍꯥꯟꯅꯒ ꯃꯥꯟꯅꯗ꯭ꯔꯦ ꯃꯆꯥꯁꯤꯡ ꯂꯣꯏꯅ ꯁꯨꯕ ꯅꯣꯝꯕ ꯀꯜꯂꯤ ꯇꯨꯡꯁꯤꯟꯕ ꯍꯩ ꯃꯆꯦ ꯑꯅꯤꯗꯨꯁꯨ ꯃꯥꯒꯤ ꯑꯉꯝꯕ ꯍꯣꯠꯅꯗꯨꯅ ꯅꯨꯡꯉꯥꯏꯅ ꯄꯥꯜꯂꯤ ꯂꯩꯃꯇꯨꯝꯕꯤꯒꯤ ꯃꯕꯨꯡ ꯑꯇꯣꯝꯕꯒꯤ ꯃꯆꯥꯅꯨꯄꯤ ꯑꯗꯨꯁꯨ ꯅꯨꯄꯥ ꯑꯐꯕ ꯑꯃꯗ ꯃꯌꯨꯝ ꯄꯥꯟꯗꯨꯅ ꯌꯥꯎung ꯏꯜꯍꯜꯂꯦ ꯅꯣꯡꯃꯗꯤ ꯅꯤꯡꯉꯣꯜ ꯃꯋꯥ ꯑꯗꯨꯗ ꯃꯅꯦꯝꯄꯣꯛꯅ ꯌꯥꯝꯅ ꯅꯨꯡꯁꯤꯅ ꯏꯕꯨꯡꯉꯣ ꯁꯝꯕꯜꯁꯦ ꯂꯣꯏꯅ ꯍꯤꯛꯊꯔꯦ ꯑꯃꯨꯛꯇ ꯁꯦꯝꯖꯤꯟꯒꯦꯔꯥ ꯏꯃꯥ ꯑꯩꯗꯤ ꯁꯝꯕꯜ ꯈꯥꯕꯁꯦ ꯀꯌꯥ ꯍꯩꯇꯦ ꯃꯤ ꯑꯃ ꯑꯅꯤ ꯑꯣꯏꯅ ꯊꯤꯔꯨꯒꯦ ꯑꯁꯤ ꯍꯥꯏꯔꯝꯂꯒ ꯏꯃꯨꯡꯗ ꯐꯠ ꯂꯥꯎꯅ ꯆꯪꯈ꯭ꯔꯦ ꯃꯥꯒꯤ ꯅꯨꯄꯤꯒ ꯉꯥꯡꯅꯔꯤꯕꯗꯨ ꯃꯄꯥꯟꯗ ꯂꯩꯔꯤꯕ ꯃꯅꯦꯝꯄꯣꯛꯅ ꯇꯥꯏ ꯅꯤꯡꯉꯣꯜ ꯃꯋꯥ ꯑꯗꯨꯅ ꯊꯕꯛꯁꯦ ꯌꯥꯝꯅ ꯁꯨꯝ ꯄꯥꯈꯣꯜ ꯍꯥꯏꯖꯜꯂꯛꯑꯗꯤ ꯑꯩꯗꯤ ꯌꯨꯝꯁꯦ ꯊꯥꯗꯣꯛꯑꯝꯃꯒ ꯆꯠꯈꯤꯗꯣꯏꯅꯤ ꯅꯣꯏꯅ ꯑꯩꯕꯨ ꯅꯨꯡꯉꯥꯏꯅ ꯊꯝꯕꯤꯒꯦ ꯍꯥꯏꯗꯅ ꯌꯥꯎung ꯏꯜꯍꯟꯕ ꯅꯠꯇ꯭ꯔꯣ ꯑꯗꯨ ꯅꯠꯇꯗꯅ ꯑꯩꯕꯨ ꯈꯔ ꯂꯥꯏꯔꯔꯤ ꯃꯇꯤꯛ ꯊꯕꯛꯁꯨ ꯁꯨꯍꯟꯕ ꯌꯥꯎungꯁꯨ ꯏꯜꯍꯟꯕ ꯑꯗꯨꯒꯗꯤ ꯌꯥꯔꯣꯏꯍꯦ ꯑꯩꯗꯤ ꯍꯦꯛꯇ ꯆꯠꯈꯤꯅꯤꯀꯣ ꯋꯥꯍꯩꯁꯤꯡ ꯑꯁꯤ ꯇꯥꯔꯨꯕꯗꯒꯤ ꯅꯣꯡꯃꯇ ꯄꯥꯈꯣꯟꯒ ꯍꯥꯏꯔꯨꯗ꯭ꯔꯦ ꯊꯃꯣꯏꯗ ꯏꯄꯦꯟ ꯄꯦꯟꯗꯅ ꯑꯗꯨꯃꯛ ꯂꯩꯔꯤ ꯃꯇꯝꯗꯤ ꯅꯣꯡꯃꯒꯤ ꯍꯧꯈꯤ ꯅꯣꯡ ꯑꯃꯨꯛ ꯉꯥꯟ ꯅꯨꯃꯤꯠ ꯑꯃꯨꯛ ꯇꯥ ꯍꯞꯇꯥ ꯑꯃ ꯊꯥ ꯑꯃ ꯆꯍꯤ ꯑꯃ ꯁꯅꯥꯃꯇꯨꯝꯒꯤ ꯃꯄꯥꯗꯨ ꯆꯍꯤ ꯐꯅ ꯀꯨꯏꯔꯕꯅꯤ ꯂꯂꯣꯟ ꯏꯇꯤꯛ ꯆꯠꯄꯁꯨ ꯉꯝꯗ꯭ꯔꯦ ꯃꯆꯥꯅꯨꯄꯥꯁꯨ ꯃꯤꯒꯤ ꯇꯣꯟꯁꯤꯜꯂꯤꯕ ꯂꯟ ꯊꯨꯝ ꯃꯌꯥꯝ ꯑꯗꯨꯅ ꯈ꯭ꯋꯥꯡ ꯀꯣꯏꯔꯦ ꯑꯗꯨꯕꯨ ꯃꯁꯥꯒꯤ ꯑꯔꯩꯕ ꯀꯥꯏꯊꯣꯛꯂꯒ ꯆꯥꯕ ꯂꯦꯞꯇꯦ ꯁꯅꯥꯃꯇꯨꯝꯒꯤ ꯃꯄꯥꯅ ꯃꯥꯒꯤ ꯅꯨꯄꯤꯗ ꯌꯥꯝꯅ ꯃꯁꯥ ꯉꯝꯗꯅ ꯍꯥꯏꯔꯛꯏ ꯅꯨꯄꯤ ꯑꯥꯗ ꯏꯕꯦꯝꯃꯍꯣꯏ ꯂꯩꯕꯗꯣ ꯈꯔ ꯇꯣꯏꯅ ꯆꯠꯇꯨꯅ ꯌꯦꯡꯁꯤꯟꯕꯤꯌꯨꯀꯣ ꯑꯉꯥꯡꯁꯤꯡꯗꯣ ꯑꯩꯅ ꯂꯩꯇ꯭ꯔꯕꯁꯨ ꯅꯈꯣꯏꯗꯤ ꯑꯗꯨꯝ ꯆꯠꯂꯨ ꯑꯩꯁꯦ ꯀꯨꯏꯅ ꯂꯩꯒꯗꯕ ꯃꯥꯟꯗ꯭ꯔꯦ ꯍꯩꯃ ꯀꯔꯤꯅꯣ ꯍꯩꯗꯤ ꯑꯗꯨꯃꯥꯏꯅ ꯍꯥꯏꯕꯤꯅꯨ ꯀꯩꯁꯨ ꯇꯧꯔꯣꯏꯁꯤ ꯉꯔꯥꯡꯗꯤ ꯑꯩꯒꯤ ꯃꯪꯗ ꯏꯃꯥꯒ ꯄꯥꯕꯒ ꯂꯥꯛꯑꯝꯃꯤ ꯑꯩꯕꯨ ꯂꯧꯕ ꯂꯥꯛꯏꯕꯅꯤ ꯍꯥꯏ ꯊꯦꯡꯈ꯭ꯔꯦ ꯆꯠꯂꯁꯤꯁꯨ ꯍꯥꯏꯔꯝꯃꯤ ꯑꯩꯁꯨ ꯍꯣꯏ ꯍꯥꯏꯗꯨꯅ ꯈꯨꯝꯂꯝꯃꯤ ꯅꯆꯥꯅꯨꯄꯥ ꯁꯤꯃꯇꯪꯅ ꯒ꯭ꯌꯥꯟ ꯇꯥꯔꯕꯗꯤ ꯃꯈꯥꯗꯤ ꯇꯥꯔꯛꯈꯤꯗ꯭ꯔꯦ ꯑꯗꯨꯃꯛ ꯇꯨꯃꯤꯟ ꯂꯩꯈ꯭ꯔꯦ ꯃꯇꯝ ꯈꯔ ꯂꯩꯔꯒ ꯁꯅꯥꯃꯇꯨꯝꯒꯤ ꯃꯄꯥꯗꯨ ꯇꯥꯏꯕꯪꯄꯥꯜ ꯊꯥꯗꯣꯛꯈ꯭ꯔꯦ ꯃꯇꯝ ꯑꯗꯨꯗ ꯈꯪꯂꯦ ꯃꯧ ꯑꯍꯟꯁꯨ ꯅꯨꯄꯤ ꯑꯃꯅ ꯃꯥꯒꯤ ꯃꯄꯨꯔꯣꯏꯕ ꯂꯩꯇ꯭ꯔꯕ ꯃꯇꯝꯗ ꯍꯥꯟꯅꯒꯤ ꯁꯅꯥ ꯂꯤꯛꯀꯣꯜ ꯐꯖꯕ ꯐꯤꯔꯣꯜ ꯑꯃꯠꯇ ꯍꯟꯅ ꯌꯦꯡꯈꯤꯗ꯭ꯔꯦ ꯃꯧ ꯑꯇꯣꯝꯕꯤꯁꯨ ꯅꯤꯡꯉꯣꯜ ꯃꯋꯥ ꯑꯗꯨꯒ ꯊꯃꯣꯏ ꯏꯄꯦꯟ ꯄꯦꯟꯗꯅ ꯂꯦꯜꯂꯤ ꯑꯗꯨꯒ ꯂꯩꯃꯇꯣꯝꯕꯤ ꯑꯃꯗꯤ ꯃꯆꯥ ꯑꯅꯤꯗꯤ ꯈꯨꯌꯥ ꯇꯨꯁꯤꯠꯅ ꯂꯦꯟꯈꯤ